ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯑꯩꯒꯤ ꯕꯕꯥ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ꯫ ꯍꯧꯖꯤꯛ ꯑꯃꯨꯛ ꯇꯥꯃꯤꯟꯅꯔꯁꯤ ꯑꯩꯒꯤ ꯕꯕꯥ꯫ ꯅꯨꯃꯤꯠꯇꯨ ꯅꯣꯡ ꯍꯦꯛ ꯉꯥꯟꯕꯗꯒꯤ ꯍꯥꯟꯅꯒꯤ ꯃꯇꯧꯒꯨꯝꯅ ꯄ꯭ꯔꯀꯥꯁ ꯃꯆꯥꯅꯤꯄꯥ ꯑꯗꯨꯕꯨ ꯀꯔꯤ ꯀꯔꯤꯅꯣ ꯁꯦꯝ ꯁꯥꯗꯨꯅ ꯄꯤꯖꯔꯕ ꯃꯇꯨꯡꯗ ꯁ꯭ꯀꯨꯜ ꯆꯠꯅꯅꯕ ꯃꯐꯤ ꯃꯔꯣꯜ ꯂꯣꯏꯁꯤꯟꯕꯤꯔꯒ ꯃꯆꯥꯕꯨ ꯄꯨꯗꯨꯅ ꯌꯨꯝꯗꯒꯤ ꯍꯥꯊꯨ ꯍꯥꯊꯨ ꯊꯣꯔꯛꯂꯤ꯫ ꯌꯨꯝꯗꯨ ꯊꯣꯡ ꯂꯣꯟꯁꯤꯜꯂꯝꯂꯕ ꯃꯇꯨꯡꯗ ꯃꯄꯥ ꯃꯆꯥ ꯑꯅꯤꯗꯨ ꯒꯥꯔꯤ ꯊꯧꯗꯣꯔꯛꯇꯨꯅ ꯆꯠꯈ꯭ꯔꯦ꯫ ꯂꯝꯕꯤꯗ ꯒꯥꯔꯤꯗꯨ ꯊꯧꯅ ꯊꯧꯅ ꯄ꯭ꯔꯀꯥꯁꯅ ꯃꯆꯥꯅꯤꯄꯥ ꯑꯗꯨꯗ ꯑꯣꯟꯁꯤꯟꯗꯨꯅ ꯍꯥꯏꯔꯤ, "ꯏꯕꯨꯡꯉꯣ, ꯅꯪ ꯍꯣꯔꯦꯟ ꯁ꯭ꯀꯨꯜ ꯁꯨꯇꯤ ꯊꯥꯔꯒꯅꯦ, ꯕꯕꯥꯅ ꯂꯧꯕ ꯂꯥꯛꯇ꯭ꯔꯕꯗꯤ ꯃꯄꯥꯜꯗ ꯂꯩꯔꯝꯒꯅꯨꯀꯣ꯫ ꯁ꯭ꯀꯨꯜꯒꯤ ꯃꯅꯨꯡꯗ ꯑꯗꯨꯝ ꯂꯩꯔꯝꯃꯨ꯫ ꯕꯕꯥꯅ ꯑꯣꯏꯅ ꯆꯪꯉꯛꯀꯦꯕ꯫" ꯃꯆꯥꯅꯤꯄꯥ ꯑꯗꯨꯅ, "ꯍꯣꯏ ꯕꯕꯥ꯫ ꯑꯗꯨ ꯕꯕꯥ, ꯕꯕꯥ ꯑꯣꯏꯅ ꯑꯩ ꯂꯧꯕ ꯂꯥꯛꯎꯀꯣ꯫ ꯑꯇꯣꯞꯄ ꯅꯤꯄꯥ ꯊꯥꯔꯛꯑꯗꯤ ꯑꯩꯗꯤ ꯌꯨꯝꯗ ꯂꯥꯛꯑꯣꯏ ꯍꯥꯏꯁꯤꯅꯤ꯫" ꯄ꯭ꯔꯀꯥꯁꯅ, "ꯍꯣꯏꯗ, ꯍꯣꯏꯗ, ꯕꯕꯥꯁꯨ ꯈꯪꯏ꯫ ꯅꯍꯥꯟꯁꯨ ꯅꯠꯇ꯭ꯔꯣ ꯕꯕꯥꯒꯤ ꯏꯃꯥꯟꯅꯕ ꯑꯃ ꯊꯥꯈꯤꯕꯗꯣ? ꯅꯪꯅ ꯑꯩ ꯅꯠꯇꯦꯅ ꯒꯥꯔꯤꯗ ꯐꯥꯎ ꯀꯥꯎ ꯌꯥꯗꯗꯅ ꯕꯕꯥꯅ ꯑꯃꯨꯛ ꯂꯥꯛꯅꯔꯤꯗꯣ꯫ ꯅꯪꯁꯤ ꯅꯤꯡꯉꯥꯏ ꯌꯥꯝꯅ ꯀꯜꯂꯤꯀꯣ꯫" ꯅꯨꯄꯥ ꯃꯆꯥ ꯑꯗꯨ ꯍꯟꯗꯛꯇꯤ ꯇꯨꯃꯤꯟ ꯂꯩꯈ꯭ꯔꯦ꯫ ꯃꯆꯥꯅ ꯇꯨꯃꯤꯟꯅ ꯂꯩꯈ꯭ꯔꯕꯗ ꯄ꯭ꯔꯀꯥꯁ ꯅꯣꯛꯐꯦꯠ ꯇꯧꯗꯨꯅ ꯍꯥꯏꯔꯛꯏ, "ꯏꯁ, ꯁꯥꯎꯔꯤꯕ ꯀꯥꯏꯗꯨꯔꯅꯦ ꯏꯆꯥ ꯅꯪꯒꯤꯗꯨꯕꯣ? ꯁꯦ, ꯁꯦ, ꯌꯦꯡꯒꯦꯁꯦ, ꯅꯃꯥꯏꯗꯨ ꯑꯣꯟꯁꯤꯜꯂꯛꯎ, ꯁꯥꯎꯕ꯭ꯔꯥ ꯌꯦꯡꯒꯦꯁꯦ꯫" ꯅꯨꯄꯥ ꯃꯆꯥ ꯑꯗꯨꯁꯨ ꯃꯄꯥꯅ ꯍꯥꯏꯔꯕꯅꯤ ꯀꯥꯏꯅ ꯂꯩꯊꯣꯛꯇꯨꯅ ꯂꯩꯔꯝꯕ ꯃꯃꯥꯏꯗꯨ ꯃꯄꯥꯗ ꯐꯠ ꯑꯣꯟꯁꯤꯜꯂꯛꯏ꯫ ꯃꯆꯥꯒꯤ ꯁꯨꯛꯇꯨꯅ ꯂꯩꯔꯤꯕ ꯃꯁꯛꯁꯨ ꯎꯕꯗ ꯄ꯭ꯔꯀꯥꯁ ꯅꯣꯛꯂꯒ, "ꯍꯩꯃꯥ, ꯍꯩꯃꯥ, ꯁꯥꯎꯔꯦꯅꯦ ꯁꯤꯗꯤ, ꯀꯃꯥꯏꯅ ꯇꯧꯅꯤ?" ꯅꯨꯄꯥ ꯃꯆꯥ ꯑꯗꯨꯅ, "ꯕꯕꯥ, ꯑꯩꯈꯣꯏꯁꯨ ꯃꯃꯥꯗꯨ ꯂꯩꯔꯝꯃꯗꯤ ꯕꯕꯥꯅ ꯊꯕꯛ ꯆꯤꯜꯂꯁꯨ ꯃꯃꯥꯅ ꯑꯩ ꯑꯗꯨꯝ ꯂꯧꯕ ꯂꯥꯛꯂꯝꯒꯗꯕꯅꯤ꯫" ꯄ꯭ꯔꯀꯥꯁ ꯃꯆꯥꯒꯤ ꯋꯥꯗꯨ ꯇꯥꯕꯗ ꯁꯣꯔ ꯁꯥꯡꯅ ꯍꯣꯟꯗꯣꯛꯏ꯫ ꯑꯗꯨꯒ ꯇꯞꯅ ꯍꯥꯏꯔꯛꯏ, "ꯅꯪꯕꯨ ꯕꯕꯥꯅ ꯂꯧꯕ ꯂꯥꯛꯄꯁꯦ ꯄꯥꯝꯗꯕ꯭ꯔꯅꯤ? ꯃꯃꯥ ꯑꯣꯏꯅ ꯂꯧꯕ ꯂꯥꯛꯍꯟꯅꯤꯡꯕ꯭ꯔꯣ?" ꯅꯨꯄꯥ ꯃꯆꯥ ꯑꯗꯨꯅ, "ꯑꯩꯗꯤ ꯃꯃꯥꯒ ꯕꯕꯥꯒ ꯅꯈꯣꯏ ꯑꯅꯤꯒꯤ ꯃꯔꯛꯇ ꯑꯃꯅ ꯂꯥꯛꯑꯗꯤ ꯌꯥꯏ, ꯑꯗꯨ ꯑꯇꯣꯞꯄꯗꯤ ꯇꯜꯂꯦ꯫ ꯑꯗꯨ ꯕꯕꯥ, ꯃꯃꯥꯗꯨ ꯀꯃꯥꯏꯅ ꯁꯤꯈ꯭ꯔꯤꯅꯣ?" ꯑꯉꯥꯡ ꯑꯣꯏꯕꯅꯤꯅ ꯀꯔꯤꯁꯨ ꯈꯪꯗꯅ ꯍꯪꯖꯔꯛꯂꯤꯕ ꯃꯆꯥꯒꯤ ꯋꯥꯍꯪꯗꯨ ꯄ꯭ꯔꯀꯥꯁ ꯈꯨꯝꯅꯤꯡꯗꯦ꯫ ꯑꯗꯨꯕꯨ ꯍꯥꯏꯔꯛꯏ, "ꯃꯃꯥꯗꯣ ꯌꯥꯝ ꯋꯥꯔꯦ ꯍꯥꯏ, ꯑꯗꯨꯒꯤꯅꯦ ꯄꯣꯊꯥꯕ ꯆꯠꯂꯤꯅꯤ꯫" ꯅꯨꯄꯥ ꯃꯆꯥ ꯑꯗꯨꯅ, "ꯑꯩꯗꯤ ꯋꯥꯕꯤꯗꯦ꯫ ꯃꯃꯥꯗꯣ ꯌꯥꯝ ꯋꯥꯒꯜꯂꯤꯀꯣ ꯕꯕꯥ꯫ ꯑꯩꯁꯨ ꯋꯥꯔꯀꯥꯟꯗ ꯃꯃꯥꯒꯤ ꯅꯥꯛꯇ ꯄꯣꯊꯥꯕ ꯆꯠꯇꯣꯏꯔꯣ?" ꯍꯟꯗꯛꯇꯤ ꯄ꯭ꯔꯀꯥꯁ ꯒꯥꯔꯤꯗꯨ ꯕ꯭ꯔꯦꯛ ꯈꯪꯐꯥ ꯐꯥꯏ꯫ ꯃꯆꯥꯒꯤ ꯁ꯭ꯀꯨꯜ ꯌꯧꯒꯗꯕ ꯈꯖꯤꯛꯇ ꯉꯥꯏꯔꯛꯂꯕ ꯃꯇꯝꯅꯤ꯫ ꯃꯄꯥꯅ ꯒꯥꯔꯤ ꯈꯥꯝꯈꯤꯕꯗꯨꯗ ꯑꯉꯥꯡꯗꯨꯗꯤ ꯃꯥꯒꯤ ꯁ꯭ꯀꯨꯜꯗꯨ ꯎꯔꯗꯨꯅ ꯕꯦꯒ ꯃꯆꯥꯗꯨ ꯌꯥꯟꯈꯠꯂꯤ꯫ ꯑꯗꯨꯒ ꯀꯥꯔꯗꯨꯒꯤ ꯊꯣꯡꯗꯣ ꯍꯥꯡꯗꯣꯛꯇꯨꯅ ꯊꯣꯛꯈꯤꯒꯦ ꯇꯧꯏ꯫ ꯑꯗꯨꯕꯨ ꯄ꯭ꯔꯀꯥꯁꯅ ꯃꯆꯥꯕꯨ ꯇꯥ ꯐꯥꯔꯒ ꯃꯊꯥꯗ ꯆꯦꯠꯅ ꯀꯣꯟꯁꯤꯜꯂꯤ꯫ ꯑꯉꯥꯡ ꯑꯗꯨꯁꯨ ꯅꯣꯛꯐꯦꯠꯀ ꯇꯧꯔꯒ ꯃꯄꯥꯗ ꯀꯣꯜꯂꯛꯂꯤ꯫ ꯃꯆꯥꯒꯤ ꯃꯇꯧꯗꯨꯗ ꯄ꯭ꯔꯀꯥꯁ ꯃꯃꯤꯠꯇ ꯏꯔꯥ ꯆꯦꯅ ꯃꯊꯃꯣꯏꯗ ꯁꯣꯜꯂꯤ꯫ "ꯌꯥꯗꯦ꯫ ꯏꯆꯥꯗꯤ ꯋꯥꯕ ꯌꯥꯗꯦ꯫ ꯃꯃꯥꯒꯤ ꯃꯅꯥꯛꯇ ꯆꯠꯄꯁꯨ ꯌꯥꯗꯦ꯫ ꯏꯆꯥꯗꯤ ꯑꯩꯒꯤ ꯅꯥꯛꯇ ꯂꯦꯡꯗꯅ ꯂꯩꯒꯗꯕꯅꯤ꯫" ꯉꯥꯏꯍꯥꯛ ꯃꯆꯥꯗꯨ ꯀꯣꯜꯂꯕ ꯃꯇꯨꯡ ꯄ꯭ꯔꯀꯥꯁ ꯇꯞꯅ ꯊꯥꯗꯣꯔꯛꯇꯨꯅ ꯒꯥꯔꯤꯗꯨ ꯊꯧꯗꯨꯅ ꯁ꯭ꯀꯨꯜꯗꯨꯒꯤ ꯃꯃꯥꯡ ꯆꯞ ꯆꯥꯅ ꯈꯥꯝꯃꯤ꯫ ꯑꯗꯨꯒ ꯃꯥꯁꯨ ꯀꯨꯝꯊꯗꯨꯅ ꯃꯆꯥꯕꯨ ꯁ꯭ꯀꯨꯜ ꯃꯅꯨꯡ ꯇꯝꯅ ꯊꯤꯟꯖꯤꯜꯂꯝꯂꯒ ꯍꯥꯏꯐꯦꯠ ꯌꯦꯡꯉꯝꯗꯨꯅ ꯆꯦꯟꯕꯣꯏ ꯀꯩꯕꯣꯏ ꯒꯥꯔꯤꯗꯨ ꯇꯝꯅ ꯆꯠꯈꯤ꯫ ꯍꯥꯊꯨ ꯍꯥꯊꯨ ꯒꯥꯔꯤꯗꯨ ꯐꯠ ꯀꯥꯗꯨꯅ ꯐꯨꯜ ꯁ꯭ꯄꯤꯗꯇ ꯒꯥꯔꯤꯗꯨ ꯌꯥꯡꯅ ꯊꯧꯈ꯭ꯔꯤ꯫ ꯉꯁꯥꯏ ꯃꯈꯩꯗꯤ ꯃꯆꯥ ꯌꯥꯎꯕꯅ ꯒꯥꯔꯤꯗꯨ ꯇꯞꯅ ꯊꯧꯕꯅꯤ꯫ ꯑꯁꯨꯝ ꯊꯧꯔꯛꯄꯅ ꯄ꯭ꯔꯀꯥꯁ ꯃꯥꯅ ꯆꯠꯀꯗꯕ ꯃꯐꯝ ꯑꯗꯨ ꯌꯧꯔꯗꯨꯅ ꯒꯥꯔꯤꯗꯨ ꯈꯥꯝꯃꯤ꯫ ꯑꯗꯨꯒ ꯐꯣꯟ ꯂꯧꯊꯣꯛꯇꯨꯅ ꯀꯣꯜ ꯇꯧꯔꯒ ꯍꯥꯏꯔꯤ, "ꯑꯩ ꯌꯧꯔꯛꯏ꯫" ꯁꯤꯈꯛ ꯍꯥꯏꯗꯨꯅ ꯀꯣꯜꯗꯨ ꯀꯛꯏ꯫ ꯉꯥꯏꯍꯥꯛꯀꯤ ꯃꯇꯨꯡ ꯋꯥꯡ ꯆꯥꯎꯔꯕ ꯅꯤꯡꯊꯤꯅ ꯁꯥꯔꯤꯕ ꯕꯤꯜꯗꯤꯡ ꯑꯗꯨꯗꯒꯤ ꯅꯤꯄꯥ ꯑꯃ ꯀꯨꯝꯊꯔꯛꯇꯨꯅ ꯄ꯭ꯔꯀꯥꯁꯀꯤ ꯒꯥꯔꯤꯗꯨ ꯇꯝꯅ ꯂꯥꯛꯏ꯫ ꯑꯗꯨꯒ ꯄ꯭ꯔꯀꯥꯁꯇ ꯌꯦꯡꯗꯨꯅ ꯍꯥꯏꯔꯛꯏ, "ꯁꯥꯔ, ꯃꯊꯛꯇ ꯀꯥꯔꯁꯤ꯫ ꯑꯩꯈꯣꯏ ꯁꯥꯔ ꯍꯣꯏꯗꯣ ꯃꯊꯛꯇ ꯂꯣꯏꯅ ꯂꯩꯍꯧꯔꯦ꯫ ꯉꯁꯥꯏꯗꯒꯤ ꯁꯥꯔ ꯉꯥꯏꯔꯝꯂꯤꯕꯅꯤ꯫" ꯄ꯭ꯔꯀꯥꯁꯁꯨ ꯀꯔꯤꯁꯨ ꯈꯨꯝꯗ ꯒꯥꯔꯤꯒꯤ ꯊꯣꯡꯗꯣ ꯍꯥꯡꯗꯨꯅ ꯀꯨꯝꯊꯔꯛꯂꯒ ꯅꯤꯄꯥꯗꯨꯅ ꯂꯝꯖꯤꯡꯗꯨꯅ ꯃꯊꯛ ꯇꯝꯅ ꯂꯥꯛꯏ꯫ ꯊꯥꯔꯠ ꯐ꯭ꯂꯣꯔ ꯑꯗꯨꯗ ꯂꯤꯐꯇꯨ ꯈꯥꯝꯈ꯭ꯔꯦ꯫ ꯑꯗꯨꯒ ꯅꯤꯄꯥꯗꯨꯅ ꯂꯥꯛꯇꯨꯅ ꯀꯥ ꯑꯃꯒꯤ ꯃꯃꯥꯡꯗ ꯂꯦꯞꯇꯨꯅ ꯊꯣꯡ ꯊꯤꯜꯂꯤ꯫ ꯉꯥꯏꯍꯥꯛꯀꯤ ꯃꯇꯨꯡ ꯊꯣꯡꯗꯣ ꯍꯥꯡꯗꯣꯔꯛꯇꯨꯅ ꯈꯥꯕꯅ ꯄ꯭ꯔꯀꯥꯁꯇ ꯃꯈꯨꯠ ꯇꯤꯡꯊꯣꯔꯛꯇꯨꯅ ꯍꯥꯏꯔꯛꯏ, "ꯍꯥꯏ ꯄ꯭ꯔꯀꯥꯁ, ꯂꯥꯛꯑꯣ, ꯂꯥꯛꯑꯣ꯫ ꯅꯪ ꯈꯛꯇ ꯉꯥꯏꯔꯕꯅꯤꯅꯦ꯫ ꯆꯪꯉꯣ, ꯆꯪꯉꯣ, ꯃꯌꯥꯝ ꯂꯣꯏ ꯁꯨꯔꯕꯅꯤ꯫" ꯄ꯭ꯔꯀꯥꯁꯁꯨ ꯈꯥꯕꯒ ꯃꯈꯨꯠ ꯁꯣꯛꯅꯗꯨꯅ ꯃꯅꯨꯡꯗ ꯆꯪꯉꯛꯂꯤ꯫ ꯑꯗꯨꯒ ꯂꯩꯔꯝꯂꯤꯕ ꯃꯌꯥꯝ ꯑꯗꯨꯗ ꯌꯦꯡꯗꯨꯅ ꯍꯥꯏꯔꯛꯏ, "ꯃꯌꯥꯝ, ꯋꯥꯔꯧꯕ ꯌꯥꯗꯦ꯫ ꯑꯩꯁꯤ ꯏꯆꯥ ꯅꯤꯄꯥꯗꯨ ꯁ꯭ꯀꯨꯜꯗ ꯊꯤꯜꯂꯝꯕꯅꯤ꯫ ꯑꯗꯨꯗ ꯈꯔ ꯊꯦꯡꯗꯣꯛꯈ꯭ꯔꯦ꯫" ꯌꯣꯍꯦꯟꯅ, "ꯀꯩꯁꯨ ꯀꯥꯏꯗꯦꯗ, ꯑꯗꯨꯁꯨ ꯇꯧꯗ ꯌꯥꯗꯕꯅꯤ꯫ ꯁꯦ, ꯁꯦ, ꯁꯤꯗ ꯐꯝꯃꯨ꯫ ꯋꯥꯔꯤꯁꯦ ꯅꯪ ꯌꯥꯎꯗ꯭ꯔꯕꯗꯤ ꯍꯧꯕ ꯌꯥꯗꯗꯅ ꯂꯩꯔꯝꯂꯤꯕꯅꯤ꯫" ꯄ꯭ꯔꯀꯥꯁꯅ, "ꯕꯤꯜꯗꯨꯒꯤ ꯑꯣꯏꯅꯗꯤ ꯍꯌꯦꯡ ꯍꯪꯆꯤꯠꯁꯤꯗ ꯁꯨꯝ ꯀꯥꯏꯕ ꯌꯥꯔꯅꯤꯗ꯫" ꯈꯥꯕꯅ, "ꯍꯣꯏꯅꯦ, ꯕꯤꯜꯗꯨꯁꯨ ꯐꯪꯉꯅꯤ꯫ ꯑꯗꯨꯒꯤꯕꯨꯗꯤ ꯋꯥꯔꯤ ꯂꯣꯏꯔꯒꯨꯝꯕꯅꯤꯗ꯫" ꯄ꯭ꯔꯀꯥꯁꯅ, "ꯑꯗꯨ ꯅꯠꯇꯕ ꯋꯥꯔꯤ ꯑꯇꯣꯞꯄꯅ ꯂꯩꯕ꯭ꯔꯣ?" ꯁꯪꯀꯔꯅ, "ꯂꯩꯅꯦ ꯄ꯭ꯔꯀꯥꯁ, ꯍꯟꯗꯛ ꯑꯩꯈꯣꯏ ꯃꯔꯤꯅ ꯐꯪꯒꯗꯧꯔꯤꯕ ꯕꯤꯜꯁꯦ ꯑꯉꯥꯡ ꯅꯠꯇꯦ, ꯑꯆꯧꯕ ꯁꯦꯟꯐꯝꯅꯤ꯫ ꯑꯩꯈꯣꯏ ꯃꯔꯤꯒꯤ ꯁꯤꯌꯥꯔ ꯐꯪꯕꯗꯇ ꯄꯩꯁꯥꯁꯦ ꯑꯥ ꯌꯧꯔꯕꯅꯤ꯫ ꯑꯗꯨꯅ ꯑꯩꯈꯣꯏ ꯃꯔꯤꯒꯤ ꯐꯪꯒꯗꯧꯔꯤꯕ ꯄꯩꯁꯥꯁꯤꯅ ꯕꯤꯖꯤꯅꯦꯁ ꯑꯃ ꯇꯧꯍꯧꯔꯁꯤꯔꯥ ꯍꯥꯏꯗꯅ ꯅꯪꯒ ꯈꯟꯅꯅꯤꯡꯕꯅꯤꯅꯦ꯫" ꯄ꯭ꯔꯀꯥꯁꯅ, "ꯀꯔꯤ ꯕꯤꯖꯤꯅꯦꯁꯅꯣ?" ꯈꯥꯕ ꯅꯣꯛꯐꯦꯠ ꯇꯧꯔꯒ ꯍꯥꯏꯔꯛꯏ, "ꯀꯔꯤꯕꯨ ꯑꯣꯏꯅꯤꯒꯦ ꯍꯧꯖꯤꯛ ꯃꯇꯝꯗꯕꯨ?" ꯌꯣꯍꯦꯟꯅ, "ꯍꯥꯏꯁꯨ ꯍꯥꯏꯕꯅꯤ, ꯑꯩꯈꯣꯏ ꯁꯨꯃꯥꯏꯅ ꯊꯤꯀꯥꯅꯤꯅ ꯄꯦꯠꯄ ꯄꯦꯠꯄ ꯃꯟꯇ꯭ꯔꯤ ꯃꯟꯗ꯭ꯔꯣꯟꯁꯤꯡꯗꯒꯤ ꯅꯤꯔꯨꯔꯒ ꯐꯪꯖꯕꯗꯨꯅ ꯑꯩꯈꯣꯏꯅ ꯋꯥꯅ ꯆꯦꯟ ꯆꯣꯡꯖꯔꯅꯤ꯫ ꯑꯗꯨꯒ ꯕꯤꯜ ꯐꯪꯂꯀꯥꯟꯗ ꯃꯈꯣꯏꯒꯤ ꯁꯤꯌꯥꯔ ꯍꯥꯏꯕꯗꯗ ꯑꯩꯈꯣꯏꯒꯤꯗꯤ ꯄꯥꯛꯅꯕꯨ ꯂꯦꯝꯍꯧꯗ꯭ꯔꯕꯅꯤ꯫ ꯑꯁ, ꯁꯨꯃꯥꯏꯅ ꯁꯨꯝ ꯂꯩꯔꯗꯤ ꯑꯣꯏꯔꯔꯣꯏꯗ꯫ ꯑꯩꯈꯣꯏ ꯃꯈꯣꯏꯒꯤ ꯃꯤꯅꯥꯏꯗꯧꯅ ꯁꯨꯝ ꯂꯩꯔꯗꯕꯅꯤ ꯑꯩꯈꯣꯏꯁꯤ꯫" ꯄ꯭ꯔꯀꯥꯁꯅ, "ꯀꯩꯅꯣ ꯅꯣꯏꯅ ꯍꯥꯏꯅꯤꯡꯉꯤꯕꯁꯤꯕꯣ? ꯑꯩꯈꯣꯏ ꯁꯦꯜꯒꯤ ꯑꯋꯥꯠꯄꯗꯤ ꯀꯩꯁꯨ ꯂꯩꯇꯦꯅ꯫ ꯑꯩꯈꯣꯏꯅ ꯇꯧꯔꯤꯕ ꯊꯤꯀꯥꯁꯤꯡꯁꯦ ꯃꯆꯥ ꯃꯁꯨꯁꯨ ꯅꯠꯇꯦ꯫ ꯍꯣꯏ, ꯃꯈꯣꯏꯒꯤꯕꯨꯗꯤ ꯁꯤꯌꯥꯔ ꯑꯗꯨꯝ ꯄꯤꯔꯤ꯫ ꯑꯗꯨꯕꯨ ꯑꯩꯈꯣꯏꯒꯤ ꯂꯦꯝꯍꯧꯔꯤꯕ ꯁꯦꯟꯐꯝꯁꯤꯅ ꯑꯩꯈꯣꯏ ꯅꯨꯡꯉꯥꯏꯅ ꯑꯗꯨꯝ ꯍꯤꯡꯕ ꯌꯥꯏꯅ꯫ ꯁꯤ ꯅꯠꯇꯕ ꯑꯇꯣꯞꯄ ꯀꯔꯤ ꯕꯤꯖꯤꯅꯦꯁꯅꯣ ꯅꯣꯏꯅ ꯍꯥꯏꯁꯤꯕꯣ?" ꯈꯥꯕꯅ, "ꯑꯁ ꯄ꯭ꯔꯀꯥꯁ, ꯅꯪꯒꯤ ꯋꯥꯈꯜꯗꯨꯗꯤ ꯆꯥꯎꯈꯠꯄ ꯁꯨꯡꯌꯥ ꯌꯥꯔꯣꯏꯗ꯫ ꯁꯦꯜ ꯈꯔꯁꯤꯅ ꯅꯪ ꯑꯗꯨꯝ ꯄꯨꯟꯁꯤꯗꯨ ꯍꯤꯡꯉꯒꯦ ꯍꯥꯏꯕ꯭ꯔꯣ? ꯃꯔꯦꯛ ꯃꯍꯥꯎ ꯊꯣꯛꯅ ꯍꯤꯡꯕ ꯄꯥꯝꯗꯕ꯭ꯔꯣ ꯅꯪꯕꯣ?" ꯄ꯭ꯔꯀꯥꯁ ꯈꯨꯝꯗꯦ, ꯇꯨꯃꯤꯟꯅ ꯂꯩ꯫ ꯀꯔꯤꯅꯣ ꯍꯥꯏꯕꯒꯨꯝ ꯃꯃꯥꯟꯅꯕ ꯑꯍꯨꯝꯗꯨꯗ ꯑꯃꯃꯝꯇꯪ ꯑꯣꯏꯅ ꯌꯦꯡꯉꯛꯏ꯫ ꯃꯥꯒꯤ ꯃꯤꯠꯌꯦꯡꯗꯨ ꯈꯪꯂꯗꯨꯅ ꯌꯣꯍꯦꯅ ꯃꯈꯥ ꯇꯥꯅ ꯍꯥꯏꯔꯛꯏ, "ꯁꯤꯅꯤ ꯄ꯭ꯔꯀꯥꯁ, ꯑꯩꯈꯣꯏꯅ ꯍꯥꯏꯒꯗꯧꯔꯤꯕ ꯋꯥꯁꯦ ꯅꯪ ꯌꯥꯗꯕ ꯇꯧꯒꯅꯨ꯫ ꯍꯟꯗꯛꯀꯤ ꯑꯩꯈꯣꯏꯅ ꯐꯪꯒꯗꯧꯔꯤꯕ ꯕꯤꯜꯁꯦ ꯑꯩꯈꯣꯏ ꯃꯔꯤꯒꯤ ꯁꯤꯌꯥꯔ ꯌꯦꯟꯅꯕꯒꯤ ꯃꯍꯨꯠꯇ ꯗ꯭ꯔꯒꯀꯤ ꯕꯤꯖꯤꯅꯦꯁ ꯑꯣꯏꯅ ꯇꯧꯔꯁꯤ꯫ ꯅꯪꯁꯨ ꯈꯪꯉꯤꯗꯨꯅꯤ, ꯍꯧꯖꯤꯛ ꯃꯇꯝꯗ ꯁꯦꯜ ꯄꯥꯏꯒꯦ, ꯃꯤꯔꯛ ꯇꯤꯟꯒꯦ ꯍꯥꯏꯔꯕꯗꯤ ꯑꯩꯈꯣꯏ ꯁꯤꯒꯨꯝꯕꯁꯦ ꯇꯧꯕ ꯇꯥꯕꯅꯤ꯫" ꯄ꯭ꯔꯀꯥꯁ ꯍꯥꯏꯔꯛꯂꯤꯕ ꯋꯥꯗꯨ ꯇꯥꯕꯗ ꯌꯥꯝꯅ ꯉꯛꯅ ꯌꯨꯍꯦꯟꯗ ꯌꯦꯡꯗꯨꯅ ꯂꯩ꯫ ꯀꯔꯤꯁꯨ ꯈꯨꯝꯂꯛꯇꯦ꯫ ꯃꯥꯅ ꯈꯨꯝꯂꯛꯇꯕꯗꯨꯗ ꯁꯪꯀꯔꯅ, "ꯀꯩ ꯈꯜꯂꯤꯅꯣ ꯅꯪꯕꯣ? ꯑꯩꯈꯣꯏ ꯑꯍꯨꯝꯒꯤ ꯑꯣꯏꯅꯗꯤ ꯁꯤꯗ ꯂꯦꯞꯄꯤ꯫ ꯁꯤꯗ ꯀꯥ ꯍꯦꯟꯅ ꯋꯥꯈꯜ ꯊꯥꯗꯐꯝ ꯂꯩꯇꯕ꯭ꯔꯥ ꯍꯥꯏꯗꯅ ꯈꯜꯂꯤ꯫ ꯀꯩꯗꯧꯅꯤ, ꯑꯩꯈꯣꯏ ꯁꯪꯒ ꯄꯪꯒ ꯂꯩꯇꯕꯁꯨ ꯅꯠꯇꯦ꯫ ꯏꯄꯥꯟ ꯐꯔꯤꯉꯩ ꯏꯆꯥꯁꯤꯡꯒꯤ ꯈꯔ ꯇꯥꯟꯁꯤꯜꯍꯧꯁꯤ ꯀꯩꯗꯧꯔꯒꯦ?" ꯄ꯭ꯔꯀꯥꯁ ꯍꯟꯗꯛꯇꯤ ꯃꯃꯥꯟꯅꯕ ꯑꯍꯨꯝꯗꯨꯗ ꯌꯦꯡꯂꯒ ꯍꯥꯏꯔꯛꯏ, "ꯃꯗꯨꯒꯨꯝꯕꯗꯨꯗꯤ ꯑꯩꯈꯣꯏ ꯇꯧꯔꯣꯏꯁꯤ꯫ ꯃꯗꯨ ꯑꯐꯕ ꯊꯕꯛꯇꯤ ꯅꯠꯇꯦ꯫ ꯑꯩꯈꯣꯏꯒꯤ ꯑꯐꯕꯁꯨ ꯑꯣꯏꯔꯣꯏ꯫ ꯑꯗꯨꯒꯨꯝꯕꯗꯨꯗꯗꯤ ꯑꯩ ꯌꯥꯎꯅꯤꯡꯗꯦ꯫ ꯅꯈꯣꯏꯁꯨ ꯑꯗꯨꯒꯨꯝꯕ ꯄꯩꯁꯥꯗꯣ ꯄꯥꯝꯒꯅꯨ꯫" ꯃꯈꯣꯏꯅ ꯈꯜꯂꯝꯕꯒ ꯄ꯭ꯔꯀꯥꯁꯅ ꯍꯥꯏꯗꯣꯔꯛꯂꯤꯕꯁꯤꯒ ꯑꯁꯨꯛꯀꯤ ꯃꯇꯤꯛ ꯈꯦꯠꯅꯔꯝꯕꯗꯨꯗꯗꯤ ꯈꯥꯕꯅ ꯐꯠ ꯍꯥꯏꯔꯛꯏ, "ꯀꯩꯅꯣ ꯄ꯭ꯔꯀꯥꯁ ꯅꯪ ꯍꯥꯏꯗꯣ? ꯃꯁꯤꯗ ꯑꯩꯈꯣꯏꯒꯤ ꯀꯔꯤ ꯐꯠꯇꯕ ꯌꯥꯎꯒꯦ? ꯑꯩꯈꯣꯏꯒꯤꯗꯤ ꯀꯥꯟꯅꯕ ꯉꯥꯛꯇ ꯑꯣꯏꯗꯣꯏꯅꯤ꯫ ꯅꯠꯇ꯭ꯔꯒꯅ ꯅꯪꯒꯤꯁꯦ ꯄꯨꯂꯤꯁꯅ ꯐꯥꯅꯤ ꯍꯥꯏꯕꯒꯤ ꯀꯤꯔꯤꯕ ꯍꯥꯏꯕꯗꯨꯔꯣ? ꯑꯗꯨꯒꯤꯗꯤꯅꯦ, ꯅꯪ ꯀꯔꯤꯁꯨ ꯈꯟꯒꯅꯨ꯫ ꯑꯩꯈꯣꯏꯒꯤ ꯃꯤ ꯋꯥꯠꯇꯦꯅꯦ꯫ ꯀꯩꯅꯣ, ꯁꯦꯜ ꯄꯥꯝꯗꯕ ꯃꯤ ꯀꯅꯥꯁꯨ ꯂꯩꯇꯕꯅꯤ꯫ ꯄ꯭ꯔꯀꯥꯁ, ꯅꯪ ꯃꯨꯟꯅ ꯈꯜꯂꯨꯗ꯫ ꯋꯥꯁꯤ ꯑꯩꯈꯣꯏ ꯑꯍꯨꯝꯅ ꯌꯥꯅꯔꯕ ꯋꯥꯅꯤ꯫ ꯅꯊꯟꯗ ꯇꯣꯉꯥꯟ ꯇꯥꯒꯅꯨ꯫" ꯄ꯭ꯔꯀꯥꯁꯁꯨ ꯐꯠ ꯈꯨꯝꯃꯛꯏ, "ꯑꯗꯨ ꯑꯗꯥ ꯐꯅ ꯑꯣꯏꯔꯁꯨ ꯑꯩꯗꯤ ꯃꯗꯨꯗ ꯌꯥꯎꯕ ꯉꯝꯃꯣꯏ꯫ ꯑꯗꯨꯒ ꯑꯩꯒꯤ ꯃꯣꯠꯇꯗꯤ ꯅꯈꯣꯏꯁꯨ ꯌꯥꯎꯍꯟꯅꯤꯡꯗꯦ꯫" ꯁꯪꯀꯔꯅ, "ꯀꯔꯤꯅꯣ ꯅꯪꯕꯨ? ꯄꯨꯟꯅ ꯇꯧꯃꯤꯟꯅꯁꯤ ꯍꯥꯏꯕꯅꯤ꯫ ꯁꯤꯗ ꯅꯪꯅ ꯌꯥꯅꯤꯡꯗꯕꯒꯤ ꯃꯔꯝ ꯍꯥꯏꯔꯛꯑꯣ꯫" ꯄ꯭ꯔꯀꯥꯁꯅ, "ꯌꯥꯅꯤꯡꯗꯕꯒꯤ ꯃꯔꯝꯗꯤ ꯑꯁꯨꯛꯀꯤ ꯃꯇꯤꯛ ꯂꯩꯈ꯭ꯔꯦ꯫ ꯁꯪꯀꯔ, ꯑꯩꯅ ꯍꯥꯏꯗ꯭ꯔꯕꯁꯨ ꯅꯈꯣꯏꯁꯨ ꯈꯪꯉꯝꯒꯅꯤ꯫ ꯐꯠꯇꯕ ꯊꯕꯛꯇꯨ ꯇꯧꯔꯒ ꯑꯩꯈꯣꯏꯒꯤ ꯏꯆꯥ ꯏꯁꯨꯒꯤ ꯁꯦꯜ ꯇꯥꯟꯁꯤꯟꯕ ꯍꯥꯏꯕ ꯋꯥꯈꯜꯗꯣ ꯑꯩ ꯌꯥꯅꯤꯡꯗꯦ꯫ ꯑꯩꯈꯣꯏꯅ ꯏꯆꯥꯒꯤ ꯇꯥꯜꯂꯤꯕ ꯁꯦꯜꯗꯣ ꯀꯅꯥꯒꯨꯝꯕ ꯑꯃꯒꯤ ꯃꯆꯥ ꯃꯁꯨꯅ ꯑꯩꯈꯣꯏꯗꯒꯤ ꯄꯣꯠꯇꯨ ꯂꯩꯕꯗ ꯄꯤꯔꯝꯒꯗꯧꯔꯤꯕ ꯄꯩꯁꯥꯅꯤ꯫ ꯃꯗꯨꯒꯨꯝꯕ ꯊꯕꯛꯇꯣ ꯑꯩꯈꯣꯏꯒꯤ ꯏꯆꯥ ꯏꯁꯨꯅ ꯇꯧꯔꯛꯂꯕꯗꯤ ꯑꯩꯈꯣꯏ ꯅꯨꯡꯉꯥꯏꯒꯗ꯭ꯔꯣ? ꯆꯞ ꯃꯥꯟꯅꯩ꯫ ꯑꯗꯨꯒ ꯃꯤꯒꯤ ꯃꯆꯥꯒꯤ ꯃꯃꯥ ꯃꯄꯥꯗꯨꯅ ꯃꯆꯥꯁꯤꯡ ꯑꯗꯨꯅ ꯑꯗꯨꯒꯨꯝꯕ ꯆꯥꯕꯗꯨ ꯀꯌꯥꯝ ꯅꯨꯡꯉꯥꯏꯔꯝꯃꯣꯏ꯫ ꯃꯗꯨꯒꯤ ꯋꯥꯈꯜꯗꯣ ꯆꯤꯡꯁꯤꯟꯗꯨꯅ ꯌꯦꯡꯉꯨ ꯅꯈꯣꯏꯁꯨ꯫ ꯃꯥꯅ ꯍꯥꯏꯔꯤꯕꯗꯨ ꯀꯔꯤꯁꯨ ꯊꯋꯥ ꯁꯥꯗꯕ ꯃꯈꯩ ꯁꯪꯀꯔꯅ ꯐꯨꯛ ꯍꯧꯒꯠꯇꯨꯅ ꯑꯁꯥꯎꯕ ꯈꯣꯟꯖꯦꯜꯗ ꯍꯥꯏꯔꯛꯏ, "ꯑꯁ, ꯅꯪꯒꯤ ꯋꯥꯔꯤꯗꯨꯗꯤ ꯑꯃꯔꯣꯝꯗ ꯆꯠꯈ꯭ꯔꯦꯗ꯫ ꯃꯣꯏꯅ ꯁꯤꯒꯦꯔꯥ ꯋꯥꯒꯦꯔꯣ, ꯅꯨꯡꯉꯥꯏꯒꯦꯔꯥ, ꯑꯩꯈꯣꯏꯅ ꯎꯐꯝ ꯊꯣꯛꯇꯦ꯫ ꯑꯩꯈꯣꯏꯒꯤꯗꯤ ꯕꯤꯖꯤꯅꯦꯁꯁꯦ, ꯃꯁꯤꯗ ꯅꯪꯅ ꯃꯤꯒꯤ ꯅꯨꯡꯉꯥꯏꯕ ꯅꯨꯡꯉꯥꯏꯇꯕ ꯌꯦꯡꯒꯗꯕ ꯅꯠꯇꯦ꯫ ꯅꯪꯕꯨ ꯀꯌꯥꯝ ꯄꯨꯛꯆꯦꯜ ꯆꯥꯎꯕ ꯃꯤꯅꯣ? ꯑꯩꯅ ꯍꯥꯏꯗꯤ, ꯃꯤꯌꯥꯝꯒꯤꯗꯃꯛ ꯁꯤꯕ ꯉꯝꯒꯗꯧꯔꯤꯕ꯭ꯔꯣ ꯅꯪꯕꯣ?" ꯍꯥꯏꯔꯛꯂꯤꯕ ꯋꯥꯗꯨ ꯇꯥꯕꯗ ꯄ꯭ꯔꯀꯥꯁꯁꯨ ꯀꯔꯤꯁꯨ ꯈꯨꯝꯅꯤꯡꯂꯨꯗꯦ꯫ ꯀꯥꯟꯅꯗꯕꯗ ꯄꯪꯁꯥꯎꯗ ꯁꯥꯎꯕ ꯃꯤꯒ ꯈꯠꯅꯕ ꯄꯥꯝꯕ ꯃꯤ ꯑꯃ ꯅꯠꯇꯕꯅ, ꯀꯥꯟꯅꯗꯦ ꯍꯥꯏꯕꯒꯤ ꯃꯑꯣꯡꯗ ꯃꯥꯁꯨ ꯐꯨꯛ ꯍꯧꯒꯠꯂꯤ꯫ ꯑꯗꯨꯒ ꯈꯨꯗꯥꯡꯗꯨ ꯇꯥꯈꯠ ꯇꯥꯈꯠꯅ ꯍꯥꯏꯔꯛꯏ, "ꯐꯔꯦ, ꯅꯣꯏꯅ ꯇꯧꯒꯦ ꯍꯥꯏꯔꯒꯗꯤ ꯇꯧꯔꯣ꯫ ꯅꯈꯣꯏ ꯂꯣꯏꯅꯃꯛ ꯌꯥꯅꯔꯕꯅꯤꯅ ꯑꯩꯅ ꯌꯦꯠꯂꯨꯕꯁꯨ ꯉꯝꯂꯔꯣꯏ꯫ ꯑꯗꯨꯕꯨ ꯑꯩꯗꯤ ꯌꯥꯎꯕ ꯉꯝꯂꯣꯏ꯫ ꯕꯤꯜꯁꯨ ꯐꯪꯉꯒ ꯑꯩꯒꯤ ꯁꯤꯌꯥꯔꯗꯣ ꯑꯩ ꯂꯧꯔꯒꯦ꯫ ꯑꯇꯩꯗꯤ ꯅꯣꯏꯅ ꯑꯄꯥꯝꯕ ꯇꯧꯔꯣ꯫" ꯁꯤ ꯍꯥꯏꯔꯝꯂꯒ ꯄ꯭ꯔꯀꯥꯁ ꯊꯣꯡꯂꯣꯝꯗ ꯆꯠꯈꯤ꯫ ꯃꯥꯒꯤ ꯃꯇꯧꯗꯨꯗ ꯈꯥꯕꯅ ꯈꯥꯝꯗꯨꯅ ꯍꯥꯏꯔꯛꯏ, "ꯄ꯭ꯔꯀꯥꯁ, ꯄ꯭ꯔꯀꯥꯁ, ꯅꯪꯕꯨ ꯑꯃꯨꯛꯇ ꯈꯟꯈꯣꯗ꯫ ꯃꯁꯤꯗ ꯑꯩꯈꯣꯏ ꯐꯤꯡꯒꯠꯅꯔꯒ ꯀꯩꯗꯧꯗꯣꯏꯅꯣ?" ꯄ꯭ꯔꯀꯥꯁꯅ, "ꯑꯩ ꯐꯅ ꯈꯜꯂꯕꯁꯨ ꯅꯈꯣꯏꯅ ꯍꯥꯏꯔꯤꯕꯗꯨꯗꯤ ꯑꯩ ꯌꯥꯕ ꯉꯝꯃꯔꯣꯏ꯫ ꯑꯩ ꯆꯠꯂꯨꯈꯤꯒꯦ꯫" ꯌꯣꯍꯦꯟꯁꯨ ꯐꯨꯛ ꯍꯧꯒꯠꯇꯨꯅ ꯍꯥꯏꯔꯛꯏ, "ꯐꯔꯦꯅꯦ, ꯅꯪꯅ ꯌꯥꯎꯔꯔꯣꯏ ꯍꯥꯏꯔꯕꯅꯤꯅ ꯀꯥꯏꯗꯦ꯫ ꯇꯧꯕꯇꯕꯨ, ꯍꯟꯗꯛ ꯐꯪꯒꯗꯧꯔꯤꯕ ꯕꯤꯜꯁꯦ, ꯁꯤꯗꯒꯤ ꯅꯪꯒꯤ ꯁꯤꯌꯥꯔꯗꯨꯗꯤ ꯑꯩꯈꯣꯏꯅ ꯂꯧꯕ ꯇꯥꯔꯦ꯫ ꯁꯦꯜꯗꯣ ꯑꯃꯠꯇ ꯀꯥꯏꯊꯣꯛꯇꯅ ꯕꯤꯖꯤꯅꯦꯁꯁꯤꯗ ꯂꯣꯏꯅ ꯊꯥꯗꯒꯗꯧꯔꯤꯕꯅꯤ꯫ ꯑꯗꯨꯒꯤ ꯄ꯭ꯂꯥꯟꯁꯨ ꯁꯤꯟꯕ ꯂꯣꯏꯔꯕꯅꯤ꯫ ꯑꯗꯨꯅ ꯅꯪꯒꯤ ꯁꯤꯌꯥꯔꯗꯣ ꯑꯩꯈꯣꯏ ꯈꯔ ꯂꯩꯔꯒ ꯄꯤꯔꯛꯑꯒꯦ꯫" ꯍꯟꯗꯛꯇꯤ ꯄ꯭ꯔꯀꯥꯁ ꯁꯛꯐꯝ ꯍꯣꯡꯗꯨꯅ ꯃꯃꯤꯠ ꯈꯨꯠꯁꯤꯜꯂꯒ ꯌꯣꯍꯦꯟꯗ ꯃꯨꯟꯅ ꯌꯦꯡꯂꯒ ꯍꯥꯏꯔꯛꯏ, "ꯌꯣꯍꯦꯟ, ꯋꯥ ꯉꯥꯡꯕꯗꯅꯦ, ꯃꯤꯅ ꯀꯔꯤ ꯈꯨꯝꯃꯛꯀꯅꯤ ꯍꯥꯏꯕ ꯈꯜꯂꯒ ꯋꯥ ꯉꯥꯡꯕ ꯇꯝꯃꯨ꯫ ꯅꯪꯅ ꯍꯥꯏꯔꯤꯕ ꯋꯥꯗꯨꯕꯨ ꯑꯩꯅ ꯌꯥꯔꯛꯀꯅꯤ ꯈꯟꯗꯨꯅ ꯍꯥꯏꯔꯤꯕ꯭ꯔꯣ? ꯑꯩꯒꯤ ꯁꯤꯌꯥꯔꯕꯨ ꯑꯩꯒꯤ ꯑꯌꯥꯕ ꯌꯥꯎꯗꯅ ꯍꯦꯛꯇ ꯂꯧꯒꯦ ꯍꯥꯏꯅꯤ꯫ ꯏꯁ, ꯑꯉꯥꯡ ꯃꯆꯥ ꯌꯥꯝ ꯇꯥꯗ꯭ꯔꯣ ꯅꯪ ꯋꯥꯈꯜꯗꯨꯗꯤ?" ꯌꯣꯍꯦꯅ ꯈꯨꯝꯒꯦ ꯇꯧꯕꯗ ꯈꯥꯕꯅ ꯐꯠ ꯍꯥꯏꯔꯛꯏ, "ꯑꯦ, ꯄ꯭ꯔꯀꯥꯁ, ꯁꯤꯅꯤ꯫ ꯑꯩꯈꯣꯏ ꯑꯍꯨꯝꯅ ꯁꯤꯒꯤ ꯕꯤꯖꯤꯅꯦꯁꯁꯤ ꯇꯧꯒꯦ ꯍꯥꯏꯅ ꯈꯟꯖꯔꯛꯄꯁꯤ ꯀꯨꯏꯔꯦ꯫ ꯑꯗꯨꯅ ꯑꯩꯈꯣꯏꯅꯗꯤ ꯅꯪꯅꯁꯨ ꯑꯗꯨꯝ ꯌꯥꯔꯛꯀꯅꯤ ꯈꯟꯅ ꯍꯥꯟꯅꯁꯨ ꯍꯥꯏꯗꯕꯅꯤ꯫ ꯑꯗꯨꯅ ꯑꯩꯈꯣꯏꯅꯗꯤ ꯐꯪꯉꯛꯀꯗꯧꯔꯤꯕ ꯕꯤꯜꯁꯤꯅ ꯍꯥꯟꯅ ꯍꯧꯔꯒꯦ ꯈꯟꯕꯅꯤ꯫ ꯑꯗꯨꯕꯨ ꯅꯪꯅ ꯌꯥꯗ꯭ꯔꯕꯅꯤꯅ ꯅꯪꯒꯤ ꯁꯤꯌꯥꯔꯁꯦ ꯂꯧꯊꯣꯛꯈ꯭ꯔꯕꯗꯤ ꯑꯩꯈꯣꯏ ꯁꯦꯜꯗꯣ ꯋꯥꯠꯂꯅꯤ꯫ ꯍꯟꯗꯛꯀꯤꯁꯤꯗꯤ ꯅꯪ ꯈꯔ ꯌꯦꯡꯉꯨ꯫ ꯌꯣꯍꯦꯅꯁꯨ ꯍꯥꯏꯔꯤꯕꯁꯤꯅꯤ, ꯑꯩꯈꯣꯏꯁꯨ ꯅꯪꯒꯤ ꯁꯦꯜꯗꯣ ꯊꯨꯅ ꯄꯤꯔꯛꯀꯦ꯫" ꯄ꯭ꯔꯀꯥꯁꯅ, "ꯑꯇꯩꯒꯤ ꯑꯣꯏꯔꯕꯗꯤ ꯑꯩ ꯄꯩꯁꯥꯗꯣ ꯅꯣꯏꯗ ꯄꯤꯕ ꯉꯝꯅꯤ꯫ ꯑꯗꯨꯕꯨ ꯅꯈꯣꯏꯅ ꯍꯥꯏꯅꯔꯤꯕ ꯇꯧꯒꯗꯧꯔꯤꯕ ꯊꯕꯛ ꯑꯗꯨꯒꯤ ꯑꯣꯏꯅꯗꯤ ꯑꯩ ꯅꯈꯣꯏꯗ ꯁꯦꯜ ꯄꯨꯍꯟꯕ ꯐꯥꯎꯕ ꯉꯝꯃꯣꯏ꯫ ꯁꯤꯒꯤ ꯃꯇꯥꯡꯗ ꯋꯥ ꯃꯈꯥ ꯇꯥꯅꯗꯕꯅ ꯐꯔꯅꯤ꯫" ꯁꯪꯀꯔꯅ, "ꯍꯥꯏꯔꯤꯁꯤꯅꯗꯤ ꯅꯪ ꯑꯩꯈꯣꯏꯅ ꯍꯥꯏꯕꯁꯦ ꯌꯥꯔꯔꯣꯏ ꯁꯤꯅꯤꯅꯦ꯫" ꯄ꯭ꯔꯀꯥꯁ ꯈꯨꯝꯗꯦ, ꯃꯃꯤꯠꯇꯃꯛ ꯌꯦꯡꯉꯛꯏ꯫ ꯁꯪꯀꯔꯅ, "ꯐꯔꯦ, ꯐꯔꯦ, ꯅꯪꯅ ꯌꯥꯗ꯭ꯔꯕꯗꯤ ꯀꯩꯗꯧꯅꯤ? ꯆꯠꯂꯣ ꯌꯥꯔꯦ꯫" ꯄ꯭ꯔꯀꯥꯁꯁꯨ ꯃꯈꯥ ꯇꯥꯔꯝꯗꯅ ꯀꯥꯗꯨꯒꯤ ꯊꯣꯡꯗꯣ ꯍꯥꯡꯒꯦ ꯇꯧꯏ꯫ ꯑꯗꯨꯒ ꯑꯃꯨꯛꯁꯨ ꯃꯥꯕꯨ ꯈꯥꯝꯗꯨꯅ ꯌꯣꯍꯦꯅ ꯍꯥꯏꯔꯛꯏ, "ꯄ꯭ꯔꯀꯥꯁ, ꯅꯪꯁꯤ ꯑꯩꯈꯣꯏꯅ ꯌꯥꯝꯅ ꯊꯥꯖꯕ ꯃꯔꯨꯞꯅꯤ꯫ ꯊꯥꯖꯕꯗꯨꯅꯕꯨ ꯅꯪꯉꯣꯟꯗ ꯕꯤꯖꯤꯅꯦꯁꯁꯤꯒꯤ ꯃꯔꯝꯗ ꯍꯧꯗꯣꯛꯂꯤꯕꯅꯤ꯫ ꯑꯗꯨꯕꯨ ꯌꯥꯔꯦ, ꯅꯪꯅ ꯌꯥꯗ꯭ꯔꯕꯅꯤꯅ ꯐꯔꯦ꯫ ꯑꯗꯨꯕꯨ ꯑꯩꯈꯣꯏꯅ ꯇꯧꯒꯗꯧꯔꯤꯕ ꯊꯕꯛꯁꯦ ꯅꯪꯅ ꯈꯪꯈ꯭ꯔꯕꯅꯤꯅ ꯄꯨꯂꯤꯁꯇ ꯀꯩꯗ ꯅꯆꯤꯜ ꯊꯣꯛꯂꯛꯂꯕꯗꯤ ꯌꯥꯔꯣꯏ꯫ ꯅꯪ ꯌꯥꯎꯗ꯭ꯔꯤ ꯍꯥꯏꯗꯅ ꯅꯪꯅ ꯑꯩꯈꯣꯏꯕꯨ ꯈꯨꯗꯣꯡ ꯊꯤꯍꯟꯅꯕ ꯍꯣꯠꯅꯔꯛꯂꯕꯗꯤ ꯑꯩꯕꯨ ꯐꯠꯇꯦ ꯍꯥꯏꯒꯅꯨ꯫ ꯏꯃꯥꯟꯅꯕ ꯑꯣꯏꯔꯕꯁꯨ ꯑꯩ ꯅꯪꯒꯤ ꯃꯥꯏ ꯌꯦꯡꯂꯣꯏ꯫" ꯍꯟꯗꯛꯇꯤ ꯄ꯭ꯔꯀꯥꯁꯇꯨ ꯑꯁꯥꯎꯕꯒꯤ ꯃꯥꯏꯊꯣꯡ ꯎꯠꯇꯨꯅ ꯌꯣꯍꯦꯟꯒꯤ ꯃꯅꯥꯛ ꯅꯛꯅ ꯆꯪꯁꯤꯜꯂꯛꯂꯒ ꯍꯥꯏꯔꯛꯏ, "ꯃꯗꯨꯗꯤ ꯑꯩꯒꯤ ꯑꯄꯥꯝꯕꯅꯤ꯫ ꯑꯩꯅ ꯇꯧꯒꯗꯧꯔꯤꯕ ꯊꯕꯛ ꯐꯥꯎꯕ ꯅꯪꯅ ꯑꯩꯒꯤꯗꯃꯛ ꯁꯤꯟꯗꯣꯛꯂꯒꯦ ꯍꯥꯏꯔꯤꯕ꯭ꯔꯣ? ꯀꯥ ꯌꯥꯝ ꯍꯦꯟꯖꯜꯂꯛꯀꯅꯨ, ꯌꯣꯍꯦꯟ꯫ ꯅꯪꯁꯨ ꯑꯩ ꯃꯁꯛ ꯈꯪꯉꯤꯗꯅ꯫ ꯁꯤꯡꯅꯔꯛꯂꯕꯗꯤ ꯑꯩ ꯍꯟꯒꯗꯕ ꯅꯠꯇꯦ꯫ ꯑꯗꯨꯅ ꯁꯤꯡꯅꯕꯒꯤ ꯋꯥꯉꯥꯡꯗꯣ ꯑꯩꯉꯣꯟꯗ ꯉꯥꯡꯗꯕꯅ ꯅꯪꯒꯤ ꯑꯐꯕ ꯑꯣꯏꯒꯅꯤ꯫" ꯁꯤ ꯍꯥꯏꯔꯝꯗꯨꯅ ꯍꯟꯗꯛꯇꯤ ꯄ꯭ꯔꯀꯥꯁ ꯊꯣꯡꯗꯣ ꯐꯠ ꯍꯥꯡꯗꯨꯅ ꯃꯄꯥꯜꯗ ꯊꯣꯛꯈ꯭ꯔꯦ꯫ ꯑꯗꯨꯒ ꯂꯤꯞ ꯇꯣꯡꯗꯨꯅ ꯃꯈꯥꯗ ꯀꯨꯝꯊꯔꯛꯂꯤ꯫ ꯃꯈꯥꯗ ꯈꯥꯕ ꯍꯣꯏꯒꯤ ꯃꯇꯨꯡ ꯏꯟꯅ ꯑꯉꯥꯡꯁꯤꯡ ꯈꯔ ꯂꯩꯔꯝꯃꯤ꯫ ꯑꯗꯨꯕꯨ ꯃꯈꯣꯏꯗ ꯍꯟꯅ ꯌꯦꯡꯉꯝꯗꯅ ꯄ꯭ꯔꯀꯥꯁ ꯊꯣꯔꯛꯂꯒ ꯃꯥꯒꯤ ꯒꯥꯔꯤꯗꯨ ꯍꯥꯟꯅꯒꯨꯝ ꯌꯥꯡꯅ ꯊꯧꯗꯨꯅ ꯆꯠꯈ꯭ꯔꯦ꯫ ꯒꯥꯔꯤ ꯊꯧꯅ ꯊꯧꯅ ꯄ꯭ꯔꯀꯥꯁ ꯋꯥꯈꯜꯗ ꯈꯜꯂꯛꯏ, ꯃꯈꯣꯏ ꯇꯤꯟꯅꯔꯤꯕ ꯃꯃꯥꯟꯅꯕ ꯃꯔꯤꯁꯤ ꯍꯥꯟꯅꯗꯒꯤ ꯀꯨꯏꯅ ꯂꯣꯏꯅ ꯇꯤꯟꯅꯔꯛꯄ ꯃꯃꯥꯟꯅꯕ ꯅꯠꯇꯦ꯫ ꯑꯗꯨꯕꯨ ꯈꯥꯕꯒ ꯄ꯭ꯔꯀꯥꯁꯀꯗꯤ ꯃꯈꯣꯏꯅ ꯊꯤꯀꯥ ꯇꯧꯕ ꯍꯧꯔꯛꯄꯗꯒꯤ ꯑꯗꯨꯝ ꯍꯥꯟꯅ ꯄꯨꯜꯂꯛꯂꯕꯅꯤ꯫ ꯑꯗꯨꯒ ꯌꯨꯍꯦꯟꯒ ꯁꯪꯀꯔꯒꯅ ꯀꯣꯟꯅ ꯊꯦꯡꯅꯕꯅꯤ꯫ ꯃꯈꯣꯏ ꯄꯨꯟꯅ ꯑꯆꯧ ꯑꯆꯧꯕ ꯊꯤꯀꯥ ꯇꯧꯃꯤꯟꯅꯔꯛꯂꯤꯕꯁꯤ ꯃꯇꯝ ꯈꯔꯗꯤ ꯀꯨꯏꯔꯛꯂꯕꯅꯤ꯫ ꯑꯗꯨꯃꯛꯄꯨ ꯄ꯭ꯔꯀꯥꯁꯁꯤ ꯃꯈꯣꯏ ꯑꯍꯨꯝꯗꯒꯤ ꯇꯣꯉꯥꯟ ꯇꯥꯕꯒꯨꯝ ꯑꯗꯨꯃꯛ ꯇꯧꯏ꯫ ꯃꯔꯝꯗꯤ ꯈꯥꯕ, ꯌꯨꯍꯦꯟ ꯑꯃꯗꯤ ꯁꯪꯀꯔ ꯅꯨꯄꯤ ꯑꯉꯥꯡ ꯂꯩꯔꯕꯁꯨ ꯌꯨ ꯊꯛ ꯆꯥꯗꯨꯅ ꯅꯨꯃꯤꯠ ꯈꯨꯗꯤꯡꯒꯤ ꯌꯨꯝꯗ ꯍꯟꯖꯤꯟꯒꯅꯤ ꯍꯥꯏꯕ ꯈꯪꯗꯕ ꯃꯈꯩ ꯉꯥꯎꯊꯣꯛꯄ ꯄꯥꯝꯕ ꯅꯤꯄꯥ ꯉꯥꯛꯇꯅꯤ꯫ ꯑꯁꯤꯒꯨꯝꯕ ꯃꯇꯧꯁꯤ ꯄ꯭ꯔꯀꯥꯁꯅꯗꯤ ꯇꯧꯗꯕꯅꯤꯅ ꯃꯈꯣꯏ ꯑꯍꯨꯝꯗꯒꯤ ꯃꯥꯁꯤ ꯑꯗꯨꯃꯛ ꯇꯣꯉꯥꯟ ꯇꯥꯗꯨꯅ ꯂꯥꯛꯄꯅꯤ꯫ ꯑꯗꯨꯒ ꯆꯞ ꯃꯥꯟꯅꯅ ꯃꯈꯣꯏ ꯑꯍꯨꯝꯁꯤ ꯋꯥꯈꯜꯁꯨ ꯑꯁꯨꯛꯀꯤ ꯃꯇꯤꯛ ꯃꯥꯟꯅꯕꯅꯤ꯫ ꯃꯤꯒꯤ ꯈꯟꯗꯕ, ꯃꯁꯥꯒꯤ ꯑꯣꯏꯖꯕꯗ ꯊꯤꯕ, ꯅꯪ ꯁꯤꯔꯕꯁꯨ ꯑꯩꯗꯤ ꯍꯤꯡꯒꯅꯤ ꯍꯥꯏꯕꯒꯤ ꯄꯨꯛꯆꯦꯜ ꯆꯦꯟꯕ ꯃꯤꯗꯥ ꯉꯥꯛꯇꯅꯤ꯫ ꯃꯁꯤ ꯄ꯭ꯔꯀꯥꯁꯅꯁꯨ ꯈꯪꯂꯤꯕꯅꯤ꯫ ꯑꯗꯨꯕꯨ ꯈꯥꯕꯁꯤꯃꯗꯤ ꯃꯥꯅ ꯃꯔꯨꯞ ꯑꯃ ꯑꯣꯏꯅ ꯑꯁꯨꯛꯀꯤ ꯃꯇꯤꯛ ꯅꯨꯡꯁꯤꯕꯅꯤ꯫ ꯑꯗꯨꯃꯛꯅ ꯈꯥꯕꯒꯤ ꯃꯃꯥꯏ ꯌꯦꯡꯗꯨꯅ ꯉꯁꯤ ꯐꯥꯎꯕ ꯃꯈꯣꯏꯒ ꯃꯥꯒ ꯄꯨꯜꯂꯛꯂꯤꯕꯅꯤ꯫ ꯑꯗꯨꯕꯨ ꯍꯟꯗꯛꯀꯤ ꯃꯇꯥꯡ ꯑꯁꯤꯃꯗꯤ ꯃꯍꯥꯛ ꯌꯥꯝꯅ ꯊꯤꯅ ꯌꯥꯅꯤꯡꯗꯕ ꯑꯃ ꯑꯣꯏꯕꯅ ꯃꯍꯥꯛ ꯃꯈꯣꯏ ꯑꯍꯨꯝꯁꯤꯗꯒꯤ ꯂꯥꯞꯂꯒꯦ ꯍꯥꯏꯗꯅ ꯈꯟꯈ꯭ꯔꯦ꯫ ꯑꯁꯨꯝꯅ ꯋꯥꯈꯜ ꯈꯟꯅ ꯈꯟꯅ ꯄ꯭ꯔꯀꯥꯁ ꯃꯥꯒꯤ ꯑꯇꯣꯞꯄ ꯊꯕꯛ ꯃꯐꯝꯁꯤꯡꯗ ꯌꯦꯡꯁꯤꯟꯅꯕꯒꯤꯗꯃꯛ ꯆꯠꯈ꯭ꯔꯦ꯫ ꯑꯁꯣꯝꯗꯅ ꯈꯣꯏꯁꯥꯎꯅꯔꯕ ꯃꯈꯣꯏ ꯑꯍꯨꯝꯗꯣ ꯐꯠꯇ꯭ꯔꯕ ꯃꯀꯣꯛꯁꯤꯡꯗꯨ ꯆꯨꯡꯁꯤꯟꯅꯔꯛꯈ꯭ꯔꯦꯗꯣ꯫ ꯁꯣꯏꯐꯗ꯭ꯔꯕ ꯃꯊꯧ ꯑꯃ ꯑꯣꯏꯅ ꯉꯁꯤꯁꯨ ꯄ꯭ꯔꯀꯥꯁ ꯃꯥꯒꯤ ꯑꯆꯤꯟꯕ ꯊꯕꯛ ꯀꯌꯥ ꯑꯃ ꯀꯥꯏꯊꯣꯛꯇꯨꯅ ꯃꯆꯥꯕꯨ ꯂꯧꯕ ꯁ꯭ꯀꯨꯜꯗ ꯂꯥꯛꯏ꯫ ꯊꯦꯡꯈ꯭ꯔꯦ ꯍꯥꯏꯗꯅ ꯒꯥꯔꯤꯗꯣ ꯀꯟꯅ ꯊꯧꯗꯨꯅꯗꯤ ꯂꯥꯛꯄꯅꯤ꯫ ꯑꯗꯨꯕꯨ ꯍꯥꯏꯕꯒ ꯇꯧꯕꯒ ꯁ꯭ꯀꯨꯜꯗꯤ ꯁꯨꯇꯤ ꯊꯥꯗꯨꯅ ꯂꯩꯔꯝꯂꯦ꯫ ꯁ꯭ꯀꯨꯜ ꯃꯃꯥꯡꯗ ꯑꯉꯥꯡ ꯑꯃꯠꯇ ꯂꯩꯔꯝꯗ꯭ꯔꯦ꯫ ꯃꯗꯨ ꯎꯕꯗ ꯄ꯭ꯔꯀꯥꯁ ꯍꯥꯊꯨ ꯍꯥꯊꯨ ꯁ꯭ꯀꯨꯜ ꯃꯅꯨꯡꯗ ꯆꯪꯉꯛꯏ꯫ ꯎꯔꯦ, ꯃꯆꯥꯅꯤꯄꯥꯅ ꯕꯦꯟꯆ ꯑꯃꯗ ꯐꯝꯗꯨꯅ ꯃꯈꯨꯠꯇ ꯄꯦꯟꯁꯤꯜ ꯑꯃ ꯄꯥꯏꯔꯒ ꯀꯔꯤꯒꯨꯝꯕ ꯑꯃ ꯌꯦꯛꯇꯨꯅ ꯂꯩꯔꯝꯂꯤꯕꯗꯨ꯫ ꯃꯆꯥꯕꯨ ꯎꯕꯗ ꯄ꯭ꯔꯀꯥꯁ ꯈꯣꯡꯊꯥꯡꯗꯨ ꯆꯞ ꯂꯦꯞꯂꯒ ꯇꯞꯅ ꯇꯞꯅ ꯑꯃꯨꯛ ꯆꯪꯁꯤꯜꯂꯛꯏ꯫ ꯄ꯭ꯔꯀꯥꯁꯅ, "ꯏꯆꯥ ꯊꯣꯏꯕ꯫" ꯑꯉꯥꯡꯗꯨꯁꯨ ꯃꯄꯥꯒꯤ ꯃꯈꯣꯜ ꯇꯥꯔꯕꯗ ꯅꯣꯛꯐꯦꯠ ꯇꯧꯗꯨꯅ ꯃꯄꯥꯒꯤ ꯃꯅꯥꯛꯇ ꯆꯦꯟꯁꯤꯜꯂꯛꯏ꯫ ꯑꯗꯨꯒ ꯃꯍꯥꯛꯅ ꯌꯦꯛꯂꯝꯂꯤꯕꯗꯨ ꯃꯄꯥꯗ ꯎꯠꯇꯨꯅ ꯍꯥꯏꯔꯛꯏ, "ꯌꯦꯡꯉꯨ ꯕꯕꯥ, ꯐꯖꯕ꯭ꯔꯥ?" ꯄ꯭ꯔꯀꯥꯁꯅ, "ꯍꯩꯃꯥ, ꯌꯥꯝꯅ ꯐꯖꯩꯅꯦ ꯁꯤꯗꯤ꯫ ꯄꯨꯂꯤꯁ ꯅꯠꯇ꯭ꯔꯣ ꯅꯪꯅ ꯌꯦꯛꯏꯕꯁꯤꯕꯣ?" ꯑꯉꯥꯡ ꯑꯗꯨꯅ, "ꯃꯥꯅꯦ ꯕꯕꯥ, ꯑꯩ ꯍꯌꯦꯡ ꯆꯥꯎꯔꯀꯥꯟꯗ ꯄꯨꯂꯤꯁ ꯑꯣꯏꯗꯣꯏꯅꯤ꯫" ꯄ꯭ꯔꯀꯥꯁꯁꯨ ꯅꯣꯛꯐꯦꯠ ꯇꯧꯗꯨꯅ ꯃꯆꯥꯕꯨ ꯐꯠ ꯄꯝꯈꯠꯂꯤ꯫ ꯑꯗꯨꯒ ꯃꯄꯥ ꯃꯆꯥ ꯋꯥꯔꯤ ꯁꯥ ꯁꯥꯗꯨꯅ ꯃꯌꯨꯝ ꯇꯝꯅ ꯆꯠꯈ꯭ꯔꯦ꯫ ꯑꯁꯨꯝꯅ ꯃꯌꯨꯝ ꯌꯧꯔꯕꯗ ꯒꯥꯔꯤꯗꯨ ꯁꯨꯃꯥꯡꯗꯨꯗ ꯈꯥꯝꯃꯤ꯫ ꯀꯔꯤ ꯍꯥꯏꯅꯤ, ꯀꯅꯥꯁꯨ ꯂꯩꯇꯕ ꯌꯨꯝꯗꯨ ꯄꯨꯡꯁꯤꯛ ꯍꯦꯛ ꯁꯤꯛꯇꯨꯅ ꯆꯦꯛꯃꯨꯛ ꯍꯦꯛ ꯂꯥꯎꯗꯕ ꯃꯈꯩ ꯂꯩꯔꯝꯃꯤ꯫ ꯃꯄꯥ ꯃꯆꯥꯗꯨ ꯅꯣꯛ ꯅꯣꯛꯇꯨꯅ ꯏꯃꯨꯡꯗꯨꯗ ꯆꯪꯉꯛꯏ꯫ ꯃꯥꯡꯒꯣꯜ ꯑꯗꯨ ꯍꯦꯛ ꯀꯥꯟꯁꯤꯟꯕꯒ ꯄ꯭ꯔꯀꯥꯁꯇꯤ ꯃꯥꯒꯤ ꯍꯩꯅꯕꯤ ꯑꯃ ꯑꯣꯏꯅ ꯐꯛꯂꯥꯡꯗꯨꯗ ꯊꯦꯠꯂꯤꯕ ꯂꯩꯈꯤꯗ꯭ꯔꯕ ꯃꯍꯥꯛꯀꯤ ꯃꯃꯥ ꯃꯄꯥ ꯑꯃꯗꯤ ꯃꯥꯒꯤ ꯂꯣꯏꯅꯕꯤꯒꯤ ꯃꯣꯃꯣꯟ ꯃꯣꯃꯣꯟ ꯅꯣꯛꯄ ꯐꯣꯇꯣꯗꯨꯗ ꯌꯦꯡꯉꯤ꯫ ꯃꯗꯨꯗ ꯌꯦꯡꯂꯒ ꯃꯥꯁꯨ ꯃꯣꯃꯣꯟ ꯅꯣꯛꯆꯩ꯫ ꯑꯁꯨꯝꯅ ꯅꯨꯃꯤꯠ ꯑꯗꯨꯃꯁꯨ ꯑꯗꯨꯃꯛ ꯍꯧꯈ꯭ꯔꯦ꯫ ꯄ꯭ꯔꯀꯥꯁ ꯐꯅ ꯊꯕꯛ ꯆꯤꯜꯂꯕꯁꯨ, ꯋꯥꯔꯕꯁꯨ, ꯃꯆꯥꯕꯨꯗꯤ ꯌꯥꯝ ꯆꯦꯛꯁꯤꯟꯅ ꯁꯦꯟꯅꯖꯕꯅꯤ꯫ ꯃꯃꯥ ꯂꯩꯇꯦ ꯍꯥꯏꯕꯒꯤ ꯑꯋꯥꯠꯄ ꯂꯩꯍꯟꯗꯦ꯫ ꯏꯃꯨꯡꯒꯤ ꯊꯕꯛ ꯄꯨꯝꯅꯃꯛ ꯄ꯭ꯔꯀꯥꯁꯅ ꯂꯣꯏꯅꯃꯛ ꯇꯧꯔꯤꯕꯅꯤ꯫ ꯁꯦꯡꯅ ꯄ꯭ꯔꯀꯥꯁꯁꯤ ꯃꯆꯥꯕꯨ ꯅꯨꯡꯁꯤꯃꯟꯕꯅꯔꯥ, ꯃꯥꯒꯤ ꯏꯃꯨꯡꯁꯤꯗ ꯂꯝꯂꯥꯟꯕ ꯃꯤꯇꯣꯞ ꯆꯪꯗꯨꯅ ꯃꯆꯥꯕꯨ ꯁꯦꯟꯅꯍꯟꯕ ꯄꯥꯝꯗꯕꯅ, ꯅꯨꯄꯥ ꯑꯣꯏꯔꯕꯁꯨ ꯄ꯭ꯔꯀꯥꯁ ꯃꯆꯥꯁꯤꯕꯨ ꯉꯝꯅꯅꯕ ꯁꯦꯟꯅꯔꯤꯕꯅꯤ꯫ ꯃꯇꯝꯗꯤ ꯈꯪꯍꯧꯗꯦ, ꯑꯁꯨꯝ ꯍꯧꯈꯤꯕꯅ ꯃꯈꯣꯏꯅ ꯍꯥꯏꯅꯈꯤꯕ ꯕꯤꯜꯗꯨ ꯉꯁꯤ ꯐꯪꯒꯗꯕ ꯅꯨꯃꯤꯠꯅꯤ꯫ ꯅꯨꯃꯤꯠꯇꯨꯃꯁꯨ ꯄ꯭ꯔꯀꯥꯁꯇꯤ ꯉꯟꯅ ꯍꯧꯒꯠꯇꯨꯅ ꯃꯆꯥꯒꯤ ꯁ꯭ꯀꯨꯜ ꯆꯠꯅꯅꯕꯅꯤ ꯍꯥꯏꯗꯅ ꯊꯣꯡꯕ ꯊꯥꯛꯄ ꯁꯦꯝ ꯁꯥꯕ ꯀꯌꯥ ꯆꯦꯟ ꯆꯦꯟꯗꯨꯅ ꯇꯧꯅꯔꯤꯉꯩ ꯇꯥꯟꯖꯥꯗꯨꯗ ꯏꯊꯥ ꯊꯥꯖꯗꯅ ꯈꯥꯕꯗꯨ ꯀꯣꯜ ꯇꯧꯔꯛꯏ꯫ ꯄ꯭ꯔꯀꯥꯁꯁꯨ ꯀꯣꯜ ꯂꯥꯛꯄꯗꯨꯗ ꯈꯥꯕ ꯑꯣꯏꯔꯝꯕꯗꯨꯗ ꯈꯖꯤꯛꯇꯤ ꯉꯛꯏ꯫ ꯑꯗꯨꯕꯨ ꯐꯠ ꯄꯥꯏꯈꯠꯂꯤ꯫ ꯈꯥꯕꯅ, "ꯄ꯭ꯔꯀꯥꯁ, ꯉꯁꯤ ꯕꯤꯜ ꯀꯥꯏꯒꯗꯕ ꯑꯣꯏꯔꯝꯒꯅꯤ꯫ ꯅꯪ ꯂꯥꯟꯅꯗꯤ ꯈꯟꯒꯅꯨ꯫ ꯕꯤꯜꯗꯣ ꯑꯩꯅ ꯑꯣꯏꯅ ꯀꯥꯏꯔꯒꯦ꯫ ꯅꯪꯒꯤ ꯁꯤꯌꯔꯗꯨꯁꯨ ꯍꯣꯔꯦꯟ ꯂꯧꯕ ꯂꯥꯛꯑꯣ, ꯌꯥꯏꯀꯣ?" ꯄ꯭ꯔꯀꯥꯁ ꯀꯔꯤꯁꯨ ꯈꯟꯗꯅ ꯍꯥꯏꯔꯛꯏ, "ꯐꯔꯦ, ꯐꯔꯦ, ꯑꯩ ꯍꯣꯔꯦꯟ ꯂꯥꯛꯑꯒꯦ꯫" ꯈꯥꯕꯅ, "ꯐꯔꯦꯅꯦ, ꯀꯔꯝ ꯀꯥꯟꯗ ꯂꯥꯛꯀꯦ ꯍꯥꯏꯕꯅꯣ?" ꯄ꯭ꯔꯀꯥꯁꯅ, ꯑꯩꯁꯦ ꯄꯨꯡ 2ꯃꯨꯛꯀꯤ ꯑꯗꯨꯋꯥꯏꯗ ꯂꯥꯛꯂꯒꯦ꯫" ꯈꯥꯕꯅ, "ꯍꯣꯏ, ꯍꯣꯏ, ꯑꯩꯁꯨ ꯂꯩꯔꯝꯃꯒꯦ꯫" ꯁꯤ ꯍꯥꯏꯗꯨꯅ ꯐꯣꯟꯗꯨ ꯊꯝꯅꯈ꯭ꯔꯦ꯫ ꯃꯍꯧꯁꯥꯒꯤ ꯃꯍꯧꯁꯥ ꯄ꯭ꯔꯀꯥꯁ ꯃꯆꯥꯕꯨ ꯁ꯭ꯀꯨꯜꯗ ꯊꯤꯜꯂꯝꯂꯒ ꯃꯥꯒꯤ ꯊꯕꯛ ꯑꯃꯨꯛ ꯆꯠꯈ꯭ꯔꯦ꯫ ꯑꯁꯨꯝꯅ ꯍꯥꯏꯅꯈꯤꯕꯒꯤ ꯃꯇꯨꯡ ꯏꯟꯅ ꯄ꯭ꯔꯀꯥꯁ ꯄꯨꯡ 2 ꯇꯥꯔꯝꯗꯥꯏꯗ ꯈꯥꯕꯒꯤ ꯇꯣꯉꯥꯟꯅ ꯁꯥꯗꯨꯅ ꯂꯩꯔꯤꯕ ꯃꯈꯣꯏꯒꯤ ꯄꯨꯟꯐꯝ ꯑꯣꯏꯕ ꯌꯨꯝꯗꯨꯗ ꯄ꯭ꯔꯀꯥꯁ ꯌꯧꯔꯛꯂꯤ꯫ ꯍꯦꯛ ꯌꯧꯕꯒ ꯄ꯭ꯔꯀꯥꯁ ꯐꯣꯟꯗꯨ ꯂꯧꯊꯣꯛꯇꯨꯅ ꯈꯥꯕꯗ ꯀꯣꯜ ꯇꯧꯏ꯫ ꯈꯥꯕꯁꯨ ꯄꯥꯏꯈꯠꯂꯛꯇꯨꯅ ꯃꯅꯨꯡꯗ ꯆꯪꯂꯛꯂꯣ ꯍꯥꯏꯔꯛꯄꯗꯒꯤ ꯄ꯭ꯔꯀꯥꯁꯁꯨ ꯏꯃꯨꯡꯗꯨꯗ ꯆꯪꯉꯛꯏ꯫ ꯁꯨꯝ ꯆꯪꯂꯛꯄꯅ ꯃꯌꯥꯏ ꯀꯥꯗꯨꯗ ꯈꯥꯕꯗꯨ ꯇꯤꯚꯤ ꯌꯦꯡꯗꯨꯅ ꯂꯩꯔꯝꯃꯤ꯫ ꯄ꯭ꯔꯀꯥꯁꯁꯨ ꯆꯪꯁꯤꯟꯗꯨꯅ ꯊꯥꯔꯤꯕ ꯁꯣꯐꯥꯗꯨꯗ ꯐꯠ ꯐꯝꯊꯩ꯫ ꯑꯗꯨꯒ ꯈꯥꯕꯗ ꯌꯦꯡꯗꯨꯅ ꯍꯥꯏꯔꯛꯏ, "ꯅꯊꯟꯗꯔꯣ ꯂꯩꯔꯤꯁꯦ?" ꯈꯥꯕꯅ, "ꯃꯥꯅꯤ, ꯏꯊꯟꯗꯅꯤ꯫ ꯀꯩ ꯊꯛꯁꯤꯒꯦ?" ꯄ꯭ꯔꯀꯥꯁꯅ, "ꯌꯥꯔꯅꯤ, ꯑꯩ ꯊꯦꯡꯕ ꯌꯥꯔꯔꯣꯏ꯫ ꯑꯉꯥꯡ ꯁ꯭ꯀꯨꯜꯗꯩ ꯂꯧꯔꯨꯒꯗꯕꯅꯤ꯫" ꯈꯥꯕꯅ, "ꯀꯩ ꯁ꯭ꯀꯨꯜꯗꯅꯣ ꯅꯪ ꯑꯉꯥꯡ ꯇꯝꯕꯗꯨꯕꯣ? ꯑꯩꯕꯨ ꯀꯥꯎꯈ꯭ꯔꯦꯅꯦ꯫" ꯄ꯭ꯔꯀꯥꯁꯅ, "ꯀꯩꯅꯣ, ꯅꯣꯡꯃ ꯑꯩꯅ ꯅꯉꯣꯟꯗ ꯃꯥ ꯂꯧꯕ ꯆꯠꯍꯟꯕꯗꯣ, ꯒꯥꯔꯤ ꯀꯥꯎ ꯌꯥꯗꯦꯅ ꯑꯩ ꯑꯃꯨꯛ ꯂꯥꯛꯄꯗꯣ, ꯑꯗꯨ ꯁ꯭ꯀꯨꯜꯗꯨꯅꯤ꯫ ꯀꯩꯅꯣ, ꯀꯥꯎꯔꯕ꯭ꯔꯣ ꯅꯪꯕꯣ?" ꯈꯥꯕꯅ, "ꯑꯁ, ꯄꯨꯡꯀꯥꯎ ꯀꯥꯎꯔꯨꯔꯦ ꯑꯩꯗꯤ꯫" ꯄ꯭ꯔꯀꯥꯁꯅ, "ꯑꯩ ꯆꯠꯅꯕ ꯇꯧꯒꯦ꯫" ꯈꯥꯕ ꯐꯨꯛ ꯍꯧꯒꯠꯇꯨꯅ ꯍꯥꯏꯔꯛꯏ, "ꯉꯥꯏꯍꯥꯛ ꯐꯝꯃꯝꯃꯨꯀꯣ, ꯑꯩ ꯂꯧꯊꯣꯔꯛꯂꯒꯦ꯫ ꯑꯩꯅ ꯅꯪꯒꯤ ꯆꯤꯌꯥꯔꯗꯣ ꯈꯥꯏꯗꯣꯔꯛꯑꯒ ꯊꯝꯃꯕꯅꯤ꯫" ꯁꯤ ꯍꯥꯏꯔꯝꯂꯒ ꯈꯥꯕ ꯀꯥ ꯑꯃꯒꯤ ꯃꯅꯨꯡꯗ ꯆꯪꯈꯤ꯫ ꯁꯨꯝꯅ ꯂꯩꯔꯤꯉꯩ ꯈꯥꯕꯅ ꯆꯪꯈꯤꯕ ꯀꯥꯗꯨꯗꯒꯤ ꯌꯣꯍꯦꯟ ꯅꯣꯛ ꯅꯣꯛꯇꯨꯅ ꯊꯣꯔꯛꯏ꯫ ꯃꯥꯕꯨ ꯎꯕꯗ ꯄ꯭ꯔꯀꯥꯁ ꯃꯃꯤꯠ ꯁꯨꯛꯇꯨꯅ ꯌꯦꯡꯉꯛꯄꯅꯤ꯫ ꯎꯔꯦ, ꯁꯪꯀꯔꯁꯨ ꯌꯣꯍꯦꯟꯒꯤ ꯇꯨꯡꯗ ꯏꯟꯅꯔꯛꯂꯤꯕꯗꯨ꯫ ꯃꯈꯣꯏꯒꯤ ꯃꯇꯧꯗꯨꯗ ꯄ꯭ꯔꯀꯥꯁ ꯐꯝꯂꯝꯕꯗꯒꯤ ꯍꯧꯒꯠꯇꯨꯅ ꯃꯈꯣꯏꯗ ꯌꯦꯡꯉꯛꯏ꯫ ꯌꯣꯍꯦꯟ ꯌꯥꯝꯅ ꯎꯁꯤꯠꯇꯕꯒꯤ ꯃꯑꯣꯡꯗ ꯍꯥꯏꯔꯛꯏ, "ꯄꯩꯁꯥ ꯂꯧꯕ ꯂꯥꯛꯏꯕ ꯒꯥꯏꯗꯨꯅꯤꯅꯦ ꯅꯪꯒꯤꯁꯦ꯫ ꯅꯪꯕꯨ ꯀꯥꯟꯅꯔꯣꯏꯗ꯫ ꯑꯩꯈꯣꯏꯅ ꯍꯥꯏꯕꯗꯨ ꯌꯥꯍꯧꯕꯅ ꯐꯅꯤ꯫ ꯁꯦ, ꯑꯩ ꯐꯖꯅ ꯍꯥꯏꯒꯦ꯫ ꯅꯪꯒꯤ ꯄꯩꯁꯥꯗꯣ ꯑꯩꯈꯣꯏꯗ ꯏꯔꯦꯟꯖꯅ ꯁꯤꯟꯅꯔꯝꯂꯒ ꯆꯠꯈꯣ꯫ ꯀꯥꯟꯅꯔꯣꯏ꯫ ꯑꯔꯦꯝꯕꯗ ꯅꯊ꯭ꯋꯥꯏ ꯃꯥꯡꯉꯒ ꯇꯣꯛꯀꯅꯤꯅꯦ꯫" ꯁꯪꯀꯔꯁꯨ ꯎꯁꯤꯠꯇꯅ ꯄ꯭ꯔꯀꯥꯁꯀꯤ ꯃꯅꯥꯛꯇ ꯇꯞꯅ ꯇꯞꯅ ꯆꯪꯁꯤꯜꯂꯛꯂꯒ ꯍꯥꯏꯔꯛꯏ, "ꯄ꯭ꯔꯀꯥꯁ, ꯄꯪꯒꯅꯨꯅꯦ ꯅꯪꯕꯣ꯫ ꯑꯩꯈꯣꯏꯅ ꯍꯥꯏꯔꯤꯕꯁꯤ ꯌꯥꯔꯕꯗꯤ ꯅꯪ ꯄꯨꯟꯁꯤꯗꯨ ꯃꯔꯦꯛ ꯃꯍꯥꯎ ꯊꯣꯛꯅ ꯍꯤꯡꯕ ꯉꯝꯗꯣꯏꯅꯤꯅꯦ꯫ ꯁꯤꯡꯉꯨꯅꯦ, ꯄꯪꯒꯅꯨꯅꯦ ꯅꯪꯕꯣ, ꯏꯇꯥꯎ ꯅꯨꯡꯁꯤꯕ꯫" ꯄ꯭ꯔꯀꯥꯁ ꯃꯈꯣꯏ ꯑꯅꯤꯗ ꯃꯨꯟꯅ ꯑꯗꯨꯃꯛ ꯌꯦꯡꯂꯒ ꯍꯥꯏꯔꯛꯏ, "ꯅꯈꯣꯏꯅ ꯇꯧꯔꯤꯕꯁꯦ ꯑꯩꯕꯨ ꯀꯤꯍꯜꯂꯤꯕ ꯍꯥꯏꯕꯗꯨꯔꯣ? ꯑꯗꯨꯒꯨꯝꯕ ꯑꯉꯥꯡ ꯃꯆꯥ ꯇꯥꯕ ꯊꯕꯛꯇꯣ ꯅꯈꯣꯏꯅ ꯑꯁꯨꯛ ꯌꯥꯝꯅ ꯇꯧꯔꯤꯕꯁꯤꯕꯨ ꯀꯩꯒꯤꯅꯣ? ꯀꯥꯟꯅꯔꯣꯏ꯫ ꯑꯩ ꯅꯈꯣꯏꯒ ꯑꯣꯟꯁꯤꯟꯅꯗꯨꯅ ꯋꯥꯔꯤ ꯁꯥꯕ ꯄꯥꯝꯗꯦ꯫" ꯁꯤ ꯍꯥꯏꯗꯨꯅ ꯈꯥꯕꯅ ꯆꯪꯈꯤꯕ ꯀꯥꯗꯨꯗ ꯈꯥꯕꯕꯨ ꯀꯧ ꯀꯧꯗꯨꯅ ꯆꯪꯁꯤꯜꯂꯛꯏ꯫ ꯑꯗꯨꯕꯨ ꯏꯈꯪ ꯈꯪꯍꯧꯗꯅ ꯀꯥꯗꯨꯗꯒꯤ ꯈꯥꯕꯅ ꯄ꯭ꯔꯀꯥꯁꯄꯨ ꯂꯥꯛꯇꯅ ꯀꯧꯊꯣꯔꯛꯏ꯫ ꯃꯁꯤꯗꯒꯤꯗꯤ ꯃꯈꯣꯏ ꯑꯅꯤꯁꯨ ꯊꯨꯅ ꯆꯪꯁꯤꯜꯂꯛꯇꯨꯅ ꯃꯈꯣꯏ ꯑꯍꯨꯝ ꯆꯪꯗꯨꯅ ꯄ꯭ꯔꯀꯥꯁꯄꯨ ꯁꯥꯊꯤꯅ ꯐꯨꯊꯕ ꯍꯧꯔꯛꯂꯤ꯫ ꯄ꯭ꯔꯀꯥꯁꯁꯨ ꯃꯊꯧꯅꯥ ꯄꯨꯝꯅꯃꯛ ꯄꯨꯊꯣꯛꯇꯨꯅ ꯃꯈꯨꯠ ꯍꯟꯗꯨꯅ ꯐꯨꯅꯔꯛꯄꯅꯤ꯫ ꯁꯨꯝꯅ ꯁꯨꯝ ꯐꯨꯅꯔꯛꯄꯅ ꯃꯈꯣꯏ ꯑꯍꯨꯝ ꯁꯨꯕꯅ ꯃꯔꯝ ꯑꯣꯏꯔꯒ ꯃꯈꯣꯏꯅ ꯄ꯭ꯔꯀꯥꯁꯄꯨ ꯏꯍꯤꯡ ꯅꯍꯤꯡ ꯁꯥꯕ ꯃꯈꯩ ꯐꯨꯔꯤ꯫ ꯉꯥꯏꯍꯥꯛꯀꯤ ꯃꯇꯨꯡꯗ ꯄ꯭ꯔꯀꯥꯁ ꯃꯁꯥꯗꯨ ꯄꯗ꯭ꯔꯥꯛ ꯇꯥꯗꯨꯅ ꯒ꯭ꯌꯥꯟ ꯃꯥꯡꯂꯒ ꯇꯥꯈ꯭ꯔꯦ꯫ ꯃꯗꯨ ꯎꯕꯗ ꯃꯈꯣꯏ ꯑꯍꯨꯝꯗꯨ ꯑꯃꯅ ꯑꯃꯗ ꯌꯦꯡꯅꯗꯨꯅ ꯃꯆꯤꯜ ꯆꯤꯡꯗꯨꯅ ꯅꯣꯛꯏ꯫ ꯃꯁꯤꯒꯤ ꯃꯇꯨꯡ ꯄ꯭ꯔꯀꯥꯁꯄꯨ ꯀꯥ ꯑꯃꯗ ꯄꯨꯁꯤꯟꯗꯨꯅ ꯃꯈꯣꯡ ꯃꯈꯨꯠ ꯐꯥꯖꯤꯟꯗꯨꯅ ꯊꯝꯈ꯭ꯔꯦ꯫ ꯑꯁꯣꯝꯗꯅ ꯄ꯭ꯔꯀꯥꯁꯀꯤ ꯃꯆꯥꯅꯤꯄꯥ ꯑꯗꯨꯗꯤ ꯁ꯭ꯀꯨꯜ ꯁꯨꯇꯤ ꯊꯥꯔꯕ ꯐꯥꯎꯕ ꯃꯄꯥꯅ ꯂꯧꯕ ꯂꯥꯛꯇꯕꯗꯨꯗ ꯃꯊꯟꯗ ꯁ꯭ꯀꯨꯜ ꯃꯅꯨꯡꯗ ꯐꯝꯗꯨꯅ ꯂꯩꯔꯤ꯫ ꯁ꯭ꯀꯨꯜꯗꯨꯒꯤ ꯁꯥꯇ꯭ꯔꯁꯤꯡ ꯂꯣꯏꯅꯃꯛ ꯆꯠꯅꯈ꯭ꯔꯕꯅꯤ꯫ ꯑꯣꯖꯥ ꯐꯥꯎꯕ ꯑꯃꯠꯇ ꯂꯩꯁꯤꯜꯂꯛꯇ꯭ꯔꯦ꯫ ꯁꯨꯝ ꯁꯨꯝ ꯊꯦꯡꯖꯤꯜꯂꯛꯂꯕꯗ ꯃꯄꯥ ꯂꯥꯛꯇꯕꯁꯤꯗ ꯑꯉꯥꯡꯗꯨ ꯃꯊ꯭ꯋꯥꯏ ꯅꯨꯡꯉꯥꯏꯇꯅ ꯃꯪꯗꯨꯅ ꯂꯩꯔꯤ꯫ ꯁ꯭ꯀꯨꯜꯒꯤ ꯆꯧꯀꯤꯗꯥꯔ ꯑꯗꯨꯅ ꯆꯪꯁꯤꯜꯂꯛꯇꯨꯅ ꯑꯉꯥꯡꯗꯨꯗ ꯍꯥꯏꯔꯛꯏ, "ꯏꯕꯨꯡꯉꯣ, ꯅꯈꯣꯏ ꯕꯕꯥꯗꯨꯕꯨ ꯉꯁꯤꯗꯤ ꯂꯥꯛꯑꯔꯣꯏ ꯍꯥꯏꯔꯝꯕ꯭ꯔꯣ? ꯊꯦꯡꯉꯛꯀꯅꯤꯒ ꯍꯥꯏꯔꯝꯕ꯭ꯔꯕ?" ꯑꯉꯥꯡꯗꯨꯅ, "ꯂꯥꯛꯀꯅꯤ ꯀꯀꯥ, ꯕꯕꯥ ꯂꯥꯛꯀꯅꯤ ꯍꯥꯏꯔꯝꯕꯅꯤ꯫" ꯆꯧꯀꯤꯗꯥꯔ ꯑꯗꯨꯅ, "ꯑꯗꯨ ꯍꯧꯖꯤꯛꯇꯤ ꯌꯥꯝꯅ ꯊꯦꯡꯉꯤ꯫ ꯀꯀꯥ ꯅꯪꯕꯨ ꯌꯨꯝ ꯐꯥꯎꯕ ꯊꯤꯜꯂꯒꯦ, ꯆꯠꯁꯤ ꯂꯥꯛꯑꯣ꯫" ꯑꯉꯥꯡꯗꯨꯅ, "ꯕꯕꯥ ꯂꯥꯛꯀꯅꯤꯌꯦ ꯀꯀꯥ꯫" ꯆꯧꯀꯤꯗꯥꯔ ꯑꯗꯨ ꯑꯉꯥꯡꯗꯨꯒꯤ ꯃꯅꯥꯛꯇ ꯐꯝꯗꯨꯅ ꯌꯥꯜꯂꯤꯕ ꯑꯥꯏ ꯀꯥꯔꯗꯇꯨ ꯌꯦꯡꯂꯒ ꯍꯥꯏꯔꯛꯏ, "ꯐꯔꯦ, ꯐꯔꯦ, ꯑꯗꯨꯗꯤ ꯅꯪꯒꯤ ꯑꯥꯏ ꯀꯥꯔꯗꯁꯤꯗ ꯌꯥꯎꯔꯤꯕ ꯕꯕꯥꯒꯤ ꯅꯝꯕꯔꯁꯤꯗ ꯀꯀꯥ ꯀꯣꯜ ꯇꯧꯔꯒꯦ꯫ ꯅꯪꯕꯨ ꯂꯧꯕ ꯂꯥꯛꯑꯣ ꯍꯥꯏꯔꯒꯦꯀꯣ꯫" ꯅꯤꯄꯥ ꯃꯆꯥꯗꯨꯁꯨ ꯍꯣꯏ ꯍꯥꯏꯕꯒꯨꯝ ꯃꯉꯛꯇꯨ ꯅꯣꯝꯃꯤ꯫ ꯑꯁꯨꯝꯅ ꯆꯧꯀꯤꯗꯥꯔ ꯑꯗꯨꯅ ꯄ꯭ꯔꯀꯥꯁꯀꯤ ꯅꯝꯕꯔꯗ ꯀꯣꯜ ꯇꯧꯔꯛꯏ꯫ ꯑꯁꯣꯝꯗꯅ ꯄ꯭ꯔꯀꯥꯁ ꯂꯥꯛꯂꯤꯕ ꯐꯣꯟꯒꯤ ꯃꯈꯣꯜꯗꯨꯗ ꯉꯁꯥꯏꯗꯒꯤ ꯒ꯭ꯌꯥꯟ ꯃꯥꯡꯗꯨꯅ ꯂꯩꯔꯝꯕꯅꯤ꯫ ꯃꯃꯤꯠ ꯎꯏꯔꯨꯝ ꯁꯥꯂꯨꯝ ꯄꯥꯡꯂꯛꯇꯨꯅ ꯑꯀꯣꯏꯕꯗꯨ ꯌꯦꯡꯉꯛꯏ꯫ ꯑꯗꯨꯒ ꯃꯥꯒꯤ ꯃꯈꯣꯡ ꯃꯈꯨꯠ ꯄꯨꯝꯅꯃꯛ ꯄꯨꯟꯁꯤꯜꯂꯝꯂꯤꯕꯗꯨ ꯑꯃꯨꯛ ꯌꯦꯡꯂꯒ ꯃꯥꯒꯤ ꯐꯨꯔꯤꯠ ꯈꯥꯎꯗ ꯌꯥꯎꯔꯤꯕ ꯐꯣꯟꯗꯨ ꯂꯧꯊꯣꯛꯅꯕ ꯍꯣꯠꯅꯩ꯫ ꯑꯗꯨꯕꯨ ꯃꯈꯨꯠꯇꯨꯗꯤ ꯆꯦꯠꯅ ꯄꯨꯟꯁꯤꯟꯈꯤꯕꯅꯤꯅ ꯂꯧꯊꯣꯛꯄ ꯉꯝꯗ꯭ꯔꯤ꯫ ꯁꯨꯝꯅ ꯃꯈꯨꯠꯇꯨ ꯂꯧꯊꯣꯛꯅꯕ ꯃꯨꯛꯇꯨꯅ ꯂꯩꯔꯤꯉꯩ ꯈꯥꯕ ꯀꯥꯗꯨꯒꯤ ꯊꯣꯡꯗꯣ ꯍꯥꯡꯗꯨꯅ ꯆꯪꯉꯛꯏ꯫ ꯑꯗꯨꯒ ꯀꯔꯤꯁꯨ ꯊꯋꯥ ꯁꯥꯗꯕ ꯃꯈꯩ ꯄ꯭ꯔꯀꯥꯁꯀꯤ ꯐꯨꯔꯤꯠ ꯈꯥꯎꯗ ꯍꯨꯝꯂꯒ ꯐꯣꯟꯗꯨ ꯂꯧꯊꯣꯔꯛꯏ꯫ ꯑꯗꯨꯒ ꯐꯣꯟꯗꯨꯗ ꯃꯨꯟꯅ ꯌꯦꯡꯂꯒ ꯉꯥꯏꯍꯥꯛ ꯂꯩ꯫ ꯇꯧꯔꯛꯂꯤꯕ ꯅꯝꯕꯔꯗꯨ ꯁꯦꯚ ꯇꯧꯔꯝꯗꯕꯅ ꯀꯅꯥꯕꯨ ꯑꯣꯏꯔꯤꯕꯅꯣ ꯈꯟꯅ ꯌꯦꯡꯗꯨꯅ ꯂꯩꯔꯤꯉꯩ ꯀꯣꯜꯗꯨ ꯇꯠꯈ꯭ꯔꯦ꯫ ꯄ꯭ꯔꯀꯥꯁꯅ ꯈꯥꯕꯗ ꯁꯥꯎꯅ ꯌꯦꯡꯗꯨꯅ ꯍꯥꯏꯔꯛꯏ, "ꯈꯥꯕ, ꯑꯩꯕꯨ ꯊꯥꯗꯣꯛꯑꯣ꯫ ꯅꯪꯕꯨꯗꯤ ꯑꯩꯅ ꯑꯁꯨꯛꯀꯤ ꯃꯇꯤꯛ ꯊꯥꯖꯕꯅꯤ, ꯑꯗꯨꯕꯨ ꯅꯪꯃꯛꯅ ꯑꯩꯉꯣꯟꯗ, ꯑꯩꯕꯨ ꯊꯥꯗꯣꯛꯑꯣ꯫" ꯈꯥꯕꯅ, "ꯇꯨꯃꯤꯟ ꯂꯩꯌꯨ ꯄ꯭ꯔꯀꯥꯁ, ꯃꯁꯤ ꯑꯩꯅ ꯇꯧꯅꯤꯡꯗꯨꯅ ꯇꯧꯕ ꯅꯠꯇꯦ꯫ ꯅꯪꯒꯤ ꯑꯅꯝ ꯀꯟꯕ ꯃꯇꯧꯗꯨꯅ ꯑꯣꯏꯍꯜꯂꯛꯄꯅꯤ꯫ ꯍꯧꯖꯤꯛꯁꯨ ꯃꯇꯝ ꯂꯩꯔꯤ꯫ ꯑꯩꯈꯣꯏꯅ ꯍꯥꯏꯕꯗꯨ ꯅꯪ ꯌꯥꯎ꯫ ꯅꯪꯕꯨ ꯊꯕꯛꯁꯤꯗ ꯌꯥꯎ ꯍꯥꯏꯕꯗꯤ ꯅꯠꯇꯦꯗꯅ꯫ ꯅꯪꯒꯤ ꯁꯤꯌꯥꯔꯗꯨ ꯑꯩꯈꯣꯏꯗ ꯄꯤꯔꯣ ꯍꯥꯏꯕꯅꯤ꯫ ꯅꯪꯉꯣꯟꯗꯗꯤ ꯁꯤꯒꯨꯝꯕ ꯁꯦꯜꯁꯦ ꯀꯩꯁꯨ ꯂꯩꯕ ꯁꯦꯜ ꯅꯠꯇꯦ꯫ ꯅꯪꯒꯤꯁꯦ ꯑꯩꯈꯣꯏꯕꯨ ꯁꯤꯡꯅꯕ ꯑꯃ ꯌꯥꯎꯏ꯫ ꯑꯗꯨꯗꯅꯤ ꯑꯩꯅ ꯌꯥꯝꯅ ꯁꯥꯎꯅꯤꯡꯂꯤꯕꯁꯤ꯫" ꯁꯨꯝꯅ ꯉꯥꯡꯅꯔꯤꯉꯩ ꯄ꯭ꯔꯀꯥꯁꯀꯤ ꯐꯣꯟꯗꯨ ꯑꯃꯨꯛ ꯂꯥꯛꯏ꯫ ꯄ꯭ꯔꯀꯥꯁꯅ, "ꯐꯣꯟꯗꯨ ꯄꯤꯔꯛꯑꯣ꯫" ꯈꯥꯕ ꯄ꯭ꯔꯀꯥꯁꯇ ꯌꯦꯡꯂꯒ ꯐꯣꯟꯗꯨ ꯐꯠ ꯄꯥꯏꯈꯠꯂꯤ꯫ ꯐꯣꯟꯗꯒꯤ ꯆꯧꯀꯤꯗꯥꯔ ꯑꯗꯨꯅ, "ꯏꯕꯨꯡꯉꯣ ꯄ꯭ꯔꯀꯥꯁ ꯑꯣꯏꯕꯤꯗꯣꯔꯤꯕ꯭ꯔꯥ?" ꯈꯥꯕꯅ, "ꯃꯥꯅꯤ, ꯀꯅꯥꯅꯣ?" ꯐꯣꯟꯗꯣ ꯂꯥꯎꯗ ꯁ꯭ꯄꯤꯀꯔ ꯊꯥꯗꯣꯛꯇꯕꯅ ꯄ꯭ꯔꯀꯥꯁꯅꯗꯤ ꯀꯔꯤ ꯍꯥꯏꯔꯛꯂꯤꯕꯅꯣ ꯍꯥꯏꯕ ꯇꯥꯗꯦ꯫ ꯆꯧꯀꯤꯗꯥꯔ ꯑꯗꯨꯅ, "ꯏꯕꯨꯡꯉꯣ, ꯀꯗꯥꯏꯗ ꯂꯩꯕꯤꯔꯤꯒꯦ? ꯑꯉꯥꯡꯁꯤ ꯁ꯭ꯀꯨꯜꯗ ꯃꯊꯟꯇ ꯂꯩꯔꯦꯅꯦ꯫ ꯑꯩꯁꯨ ꯁ꯭ꯀꯨꯜꯁꯦ ꯊꯣꯡ ꯂꯣꯜꯂꯒꯦ ꯇꯧꯕꯅꯤ꯫ ꯌꯥꯔꯒꯗꯤ ꯈꯔ ꯊꯨꯅ ꯑꯃꯨꯛꯇ ꯂꯥꯛꯄꯤꯔꯣ꯫" ꯈꯥꯕꯅ, "ꯑꯉꯥꯡ ꯍꯥꯏꯕ?" ꯈꯥꯕꯅ ꯑꯉꯥꯡ ꯄꯜꯂꯛꯄꯗꯨꯗ ꯄ꯭ꯔꯀꯥꯁ ꯃꯆꯥ ꯈꯪꯅꯤꯡ ꯅꯤꯡꯁꯤꯡꯂꯛꯇꯨꯅ ꯂꯥꯎꯔꯛꯏ, "ꯏꯕꯨꯡꯉꯣ!" ꯈꯥꯕ ꯊꯨꯅ ꯆꯪꯁꯤꯟꯗꯨꯅ ꯄ꯭ꯔꯀꯥꯁꯀꯤ ꯃꯆꯤꯜꯗꯨ ꯃꯦꯜꯂꯤ꯫ ꯑꯗꯨꯒ ꯐꯣꯟꯗꯨꯗ ꯑꯃꯨꯛ ꯑꯣꯟꯁꯤꯟꯗꯨꯅ ꯇꯍꯥ ꯇꯍꯥ ꯍꯥꯏꯔꯛꯏ, "ꯑꯩꯁꯤ ꯊꯕꯛ ꯑꯃ ꯇꯧꯔꯒ ꯂꯩꯔꯕ꯫ ꯑꯩ ꯂꯥꯛꯆꯔꯒꯦ, ꯉꯥꯏꯍꯥꯛꯇꯪ ꯉꯥꯏꯕꯤꯔꯝꯃꯨ꯫" ꯁꯤ ꯍꯥꯏꯗꯨꯅ ꯐꯣꯟꯗꯣ ꯐꯠ ꯀꯛꯊꯠꯂꯤ꯫ ꯑꯗꯨꯒ ꯈꯥꯕ ꯄ꯭ꯔꯀꯥꯁꯇ ꯎꯁꯤꯠꯇꯅ ꯌꯦꯡꯗꯨꯅ ꯍꯥꯏꯔꯛꯏ, "ꯅꯪꯒꯤ ꯅꯆꯥ ꯑꯩꯒꯤ ꯈꯨꯠꯇ ꯂꯩꯔꯅꯤ꯫ ꯅꯪ ꯃꯨꯟꯅ ꯈꯜꯂꯨ ꯄ꯭ꯔꯀꯥꯁ, ꯅꯆꯥꯕꯨ ꯀꯟꯕ ꯄꯥꯝꯕ꯭ꯔꯥ? ꯅꯠꯇ꯭ꯔꯒꯅ ꯑꯩꯈꯣꯏꯅ ꯍꯥꯏꯕ ꯌꯥꯕꯅ ꯐꯕ꯭ꯔꯥ?" ꯄ꯭ꯔꯀꯥꯁ ꯃꯆꯥ ꯁꯣꯛꯂꯛꯄꯗꯨꯗꯗꯤ ꯑꯁꯥꯎꯕ ꯍꯦꯟꯃꯠꯂꯛꯇꯨꯅ ꯈꯥꯕꯗ ꯃꯃꯤꯠꯇꯨ ꯉꯥꯡꯁꯪ ꯉꯥꯡꯅ ꯈꯥꯅ ꯌꯦꯡꯉꯛꯏ꯫ ꯑꯗꯨꯒ ꯇꯞꯅ ꯍꯥꯏꯔꯛꯏ, "ꯐꯔꯦ, ꯑꯩ ꯅꯣꯏꯅ ꯍꯥꯏꯕꯗꯨ ꯌꯥꯔꯒꯦ꯫" ꯈꯥꯕꯁꯨ ꯅꯣꯛꯐꯦꯠ ꯇꯧꯗꯨꯅ, "ꯑꯗꯨꯅꯤꯗꯅ꯫" ꯁꯤ ꯍꯥꯏꯗꯨꯅ ꯀꯔꯤꯁꯨ ꯈꯟꯗ ꯄ꯭ꯔꯀꯥꯁꯇ ꯄꯨꯜꯂꯤꯕꯁꯤꯡꯗꯨ ꯂꯧꯊꯣꯔꯛꯏ꯫ ꯄ꯭ꯔꯀꯥꯁ ꯉꯁꯥꯏ ꯃꯈꯩ ꯃꯈꯣꯏ ꯑꯍꯨꯝ ꯆꯪꯗꯨꯅ ꯐꯨꯈꯤꯕꯅꯤꯅ ꯃꯁꯥꯗꯨ ꯑꯁꯨꯛꯀꯤ ꯃꯇꯤꯛ ꯁꯣꯛꯂꯕꯅꯤ꯫ ꯃꯁꯤꯅꯁꯨ ꯃꯔꯝ ꯑꯣꯏꯔꯒ ꯈꯥꯕꯅ ꯀꯔꯤꯁꯨ ꯈꯟꯗꯅ ꯄꯨꯜꯂꯤꯕꯗꯨ ꯊꯥꯗꯣꯔꯛꯄꯅꯤ꯫ ꯑꯗꯨꯕꯨ ꯄ꯭ꯔꯀꯥꯁꯇꯤ ꯉꯁꯥꯏ ꯈꯥꯕꯅ ꯃꯆꯥ ꯁꯣꯛꯀꯅꯤ ꯍꯥꯏꯕ ꯍꯥꯏꯔꯛꯈꯤꯕ ꯋꯥꯗꯨꯅ ꯑꯗꯨꯛ ꯁꯣꯛꯂꯤꯕ ꯃꯁꯥꯗꯨ ꯑꯅꯥꯕ ꯐꯥꯎꯗꯕ ꯃꯈꯩ ꯈꯥꯕꯕꯨ ꯃꯆꯤꯜ ꯃꯦꯟꯗꯨꯅ ꯐꯨꯊꯕ ꯍꯧꯔꯛꯂꯤ꯫ ꯈꯥꯕꯁꯨ ꯏꯈꯪ ꯈꯪꯍꯧꯗꯅ ꯇꯧꯔꯛꯄꯗꯨꯗ ꯃꯁꯥꯗꯨ ꯏꯊꯛ ꯊꯛꯀꯠꯅ ꯈꯨꯠ ꯍꯟꯕ ꯉꯝꯈꯤꯗ꯭ꯔꯦ꯫ ꯄ꯭ꯔꯀꯥꯁꯅ ꯃꯥꯕꯨ ꯐꯨꯔꯝꯂꯒ ꯀꯥꯗꯨꯗꯒꯤ ꯊꯣꯔꯛꯄꯗ ꯁꯪꯀꯔ ꯑꯃꯗꯤ ꯌꯣꯍꯦꯜ ꯕꯦꯜꯀꯣꯅꯤ ꯑꯗꯨꯗ ꯃꯈꯨꯠꯇ ꯌꯨ ꯒ꯭ꯂꯥꯁ ꯑꯃꯃꯝ ꯄꯥꯏꯗꯨꯅ ꯋꯥꯔꯤ ꯁꯥꯟꯅꯗꯨꯅ ꯂꯩꯔꯤꯕꯗꯨ ꯎꯔꯤ꯫ ꯃꯗꯨ ꯎꯕꯗ ꯄ꯭ꯔꯀꯥꯁ ꯃꯈꯣꯏꯒꯤ ꯃꯅꯥꯛꯇ ꯆꯪꯁꯤꯟꯗꯨꯅ ꯃꯈꯣꯏ ꯑꯅꯤꯕꯨꯁꯨ ꯐꯨꯊꯕ ꯍꯧꯔꯛꯄꯅꯤ꯫ ꯑꯁꯨꯝ ꯐꯨꯅꯔꯛꯄꯅ ꯄ꯭ꯔꯀꯥꯁꯅ ꯂꯥꯛꯆꯔꯛꯂꯕꯗ ꯑꯅꯤꯗꯨ ꯇꯧꯐꯝ ꯈꯪꯗꯅ ꯃꯈꯨꯠꯁꯨ ꯍꯟꯕ ꯉꯝꯗ ꯂꯩꯔꯤꯉꯩ ꯇꯨꯡꯗꯒꯤ ꯈꯥꯕ ꯆꯦꯟꯁꯤꯜꯂꯛꯇꯨꯅ ꯄ꯭ꯔꯀꯥꯁꯄꯨ ꯃꯊꯛꯇꯒꯤ ꯁꯥꯐꯨ ꯀꯟꯅ ꯏꯟꯊꯔꯛꯄꯅꯤ꯫ ꯄ꯭ꯔꯀꯥꯁꯁꯨ ꯃꯁꯥꯗꯨ ꯕꯦꯜꯀꯣꯅꯤ ꯑꯗꯨꯒꯤ ꯈꯥꯔꯤꯕ ꯃꯤꯡꯁꯦꯜꯗꯨꯗ ꯀꯟꯅ ꯌꯥꯅꯕ ꯍꯣꯠꯅꯖꯩ꯫ ꯑꯗꯨꯕꯨ ꯃꯥꯒꯤ ꯃꯈꯨꯠ ꯑꯗꯨꯗ ꯌꯣꯍꯦꯅ ꯀꯟꯅ ꯅꯦꯠꯇꯨꯅ ꯀꯥꯎꯊꯔꯛꯈꯤ꯫ ꯊꯥꯔꯠ ꯐ꯭ꯂꯣꯔꯗꯨꯗꯒꯤ ꯂꯩꯃꯥꯏꯗ ꯇꯥꯔꯛꯄꯗꯨꯗꯅꯤ ꯄ꯭ꯔꯀꯥꯁ ꯂꯩꯃꯥꯏꯗ ꯏꯅ ꯄꯨꯡꯆꯥꯏ ꯆꯥꯏꯗꯨꯅ ꯈꯨꯗꯛꯇꯨꯗ ꯁꯤꯔꯦ꯫ ꯉꯥꯏꯍꯥꯛꯀꯤ ꯃꯇꯨꯡ ꯈꯥꯕꯅ ꯄ꯭ꯔꯀꯥꯁꯀꯤ ꯃꯆꯥꯗꯨ ꯁ꯭ꯀꯨꯜꯗꯒꯤ ꯂꯧꯔꯨꯔꯒ ꯄ꯭ꯔꯀꯥꯁꯅ ꯁꯤꯗꯨꯅ ꯇꯥꯔꯤꯕ ꯃꯐꯝꯗꯨꯗ ꯄꯨꯔꯛꯏ꯫ ꯑꯉꯥꯡꯗꯨꯗꯤ ꯃꯄꯥꯅ ꯏ ꯃꯔꯛꯇ ꯁꯤꯗꯨꯅ ꯇꯥꯔꯝꯕꯗꯨꯗ ꯆꯦꯟꯁꯤꯟꯗꯨꯅ ꯃꯄꯥꯕꯨ ꯀꯣꯟꯗꯨꯅ ꯀꯞꯄꯤ꯫ ꯑꯉꯥꯡꯅꯤ ꯀꯔꯤꯁꯨ ꯈꯪꯉꯔꯣꯏ ꯍꯥꯏꯕꯒꯤ ꯃꯑꯣꯡꯗ ꯁꯪꯀꯔ ꯑꯃꯗꯤ ꯌꯣꯍꯦꯟ ꯉꯁꯥꯏ ꯃꯈꯣꯏꯅ ꯄ꯭ꯔꯀꯥꯁꯄꯨ ꯏꯟꯊꯈꯤꯕ ꯕꯦꯜꯀꯣꯅꯤ ꯑꯗꯨꯗ ꯑꯗꯨꯃꯛ ꯂꯦꯞꯇꯨꯅ ꯑꯉꯥꯡꯗꯨꯗ ꯌꯦꯡꯊꯔꯒ ꯅꯣꯛꯇꯨꯅ ꯂꯥꯎꯔꯛꯏ, "ꯏꯕꯨꯡꯉꯣ, ꯀꯞꯄꯨꯔꯅꯨ, ꯀꯞꯄꯨꯔꯅꯨ꯫ ꯅꯣꯏ ꯅꯄꯥꯁꯦ ꯍꯥꯏꯕ ꯌꯥꯝꯅ ꯏꯟꯗꯦꯅ, ꯂꯝ ꯌꯥꯝ ꯍꯦꯜꯂꯦꯕ꯫ ꯑꯗꯨꯅ ꯁꯦ ꯁꯦ, ꯁꯤꯗꯒꯤ ꯇꯥꯔꯒ ꯁꯤꯔꯤꯅꯤ꯫ ꯑꯩꯈꯣꯏꯅ ꯏꯟꯊꯕꯒꯤ ꯋꯥ ꯅꯠꯇꯦꯀꯣ꯫" ꯁꯤ ꯍꯥꯏꯗꯨꯅ ꯅꯣꯛꯏ꯫ ꯑꯉꯥꯡ ꯑꯗꯨꯅ ꯃꯄꯥꯗ ꯃꯨꯟꯅ ꯌꯦꯡꯂꯛꯄꯗ ꯄ꯭ꯔꯀꯥꯁꯀꯤ ꯃꯃꯤꯠꯇꯨ ꯂꯥꯎꯅ ꯄꯥꯡꯗꯨꯅ ꯃꯊꯛꯇ ꯂꯩꯔꯤꯕ ꯁꯪꯀꯔꯒ ꯌꯣꯍꯦꯟꯒꯗ ꯌꯦꯡꯗꯨꯅ ꯂꯩꯕꯒꯨꯝ ꯇꯧꯔꯤꯕꯗꯨ ꯎꯔꯦ꯫ ꯃꯗꯨ ꯎꯕꯗ ꯑꯉꯥꯡꯗꯨ ꯃꯊꯛꯇ ꯃꯄꯤ ꯇꯥꯅ ꯃꯃꯤꯠ ꯈꯥꯅ ꯌꯦꯡꯉꯛꯏ꯫ ꯑꯗꯨꯒ ꯃꯅꯥꯛꯇ ꯂꯦꯞꯇꯨꯅ ꯂꯩꯔꯤꯕ ꯈꯥꯕꯗ ꯑꯃꯨꯛ ꯑꯣꯟꯁꯟꯗꯨꯅ ꯑꯉꯥꯡ ꯃꯥꯅ ꯍꯥꯏꯕꯗ ꯊꯥꯖꯔꯣꯏꯗꯕ ꯋꯥ ꯑꯃ ꯍꯥꯏꯔꯛꯏ꯫ "ꯀꯀꯥ, ꯅꯈꯣꯏꯅ ꯑꯩꯒꯤ ꯕꯕꯥ ꯍꯥꯠꯄ ꯅꯠꯇ꯭ꯔꯥ?" ꯑꯉꯥꯡꯗꯨꯒꯤ ꯋꯥꯗꯨꯗ ꯈꯥꯕ ꯈꯪꯄ꯭ꯔꯦꯛ ꯈꯪꯏ꯫ ꯑꯗꯨꯕꯨ ꯑꯉꯥꯡꯅꯤ ꯁꯥꯗꯅ ꯀꯔꯤꯁꯨ ꯈꯟꯗ ꯄꯨꯂꯤꯁ ꯀꯧꯗꯨꯅ ꯃꯊꯛꯇꯒꯤ ꯁꯣꯏꯗꯨꯅ ꯇꯥꯕꯗꯒꯤ ꯁꯤꯕꯅꯤ ꯍꯥꯏꯗꯅ ꯄ꯭ꯔꯀꯥꯁꯄꯨ ꯄꯨꯍꯟꯈ꯭ꯔꯦ꯫ ꯄꯨꯂꯤꯁꯁꯤꯡꯗꯨꯅꯁꯨ ꯌꯦꯡꯕꯗꯗ ꯑꯗꯨꯃꯛ ꯈꯪꯏ, ꯄ꯭ꯔꯀꯥꯁꯄꯨ ꯃꯈꯣꯏꯅ ꯍꯥꯠꯄꯅꯤ ꯍꯥꯏꯕꯁꯤ꯫ ꯑꯗꯨꯕꯨ ꯈꯥꯕ ꯈꯣꯏꯅ ꯁꯦꯜꯅ ꯑꯗꯨꯃꯛ ꯃꯦꯟꯈ꯭ꯔꯦ꯫ ꯑꯁꯨꯝꯅ ꯃꯇꯝ ꯈꯔ ꯍꯧꯈ꯭ꯔꯕ ꯃꯇꯨꯡ, ꯃꯈꯣꯏ ꯑꯍꯨꯝꯗꯨ ꯗ꯭ꯔꯒꯀꯤ ꯕꯤꯖꯤꯅꯦꯁ ꯑꯗꯨ ꯃꯄꯨꯡ ꯐꯥꯅ ꯇꯧꯔꯛꯄꯗꯒꯤ ꯁꯦꯜ ꯑꯗꯨꯛꯀꯤ ꯃꯇꯤꯛ ꯄꯥꯏꯕ ꯍꯥꯏꯕꯗꯨ ꯑꯣꯏꯔꯛꯂꯦ꯫ ꯑꯗꯨꯅ ꯃꯈꯣꯏꯅ ꯑꯄꯥꯝꯕꯗ ꯇꯧꯗꯨꯅ ꯅꯨꯡꯉꯥꯏꯅ ꯍꯤꯡꯕ ꯍꯧꯔꯛꯏ꯫ ꯃꯈꯣꯏꯒꯤ ꯍꯩꯅꯕꯤ ꯑꯃ ꯑꯣꯏꯅ ꯊꯛꯄ ꯆꯥꯕꯁꯤ ꯇꯣꯏꯅ ꯇꯧꯕꯅꯤ꯫ ꯉꯁꯤꯁꯨ ꯈꯥꯕꯒꯤ ꯇꯣꯉꯥꯟꯅ ꯂꯩꯕ ꯌꯨꯝ ꯑꯗꯨꯗ ꯃꯈꯣꯏ ꯃꯤꯌꯥꯝ ꯉꯥꯎꯊꯣꯛꯇꯨꯅ ꯅꯨꯡꯉꯥꯏꯔꯤ꯫ ꯃꯈꯣꯏ ꯑꯍꯨꯝ ꯈꯛꯇ ꯅꯠꯇꯅ ꯀꯅꯥꯒꯤ ꯅꯨꯄꯤ ꯑꯉꯥꯡ, ꯃꯈꯣꯏꯒ ꯕꯤꯖꯤꯅꯦꯁ ꯄꯨꯟꯕ ꯃꯤ ꯑꯌꯥꯝꯕ ꯂꯣꯏꯅꯃꯛ ꯁꯨꯅ ꯄꯥꯔꯇꯤ ꯇꯧꯔꯤ꯫ ꯈꯥꯕꯁꯨ ꯃꯃꯥꯟꯅꯕ ꯈꯔꯒ ꯏꯁꯩꯕꯨ ꯁꯛꯄꯨ, ꯖꯒꯣꯏꯕꯨ ꯁꯥꯕꯨ ꯇꯧꯗꯨꯅ ꯂꯩꯔꯤꯉꯩ ꯇꯟꯖꯥꯗꯨꯗꯅꯤ ꯃꯥꯒꯤ ꯃꯃꯥꯡꯗ ꯂꯩꯔꯤꯕ ꯃꯤꯁꯤꯡꯗꯨꯒꯤ ꯃꯔꯛꯇ ꯏꯋꯥꯡ ꯋꯥꯡꯈꯠꯅ ꯄ꯭ꯔꯀꯥꯁꯀꯤ ꯏ ꯉꯥꯛꯇ ꯉꯥꯏꯔꯕ ꯅꯣꯛꯐꯦꯠ ꯇꯧꯕ ꯃꯁꯛ ꯑꯗꯨꯅ ꯃꯉꯣꯟꯗ ꯌꯦꯡꯗꯨꯅ ꯂꯩꯔꯝꯕꯗꯨ ꯎꯕꯗ ꯈꯥꯕꯁꯨ ꯌꯨ ꯉꯥꯎꯕꯒꯤ ꯃꯃꯤꯠꯇꯣ ꯎꯏꯔꯨꯝ ꯎꯏꯔꯨꯝ ꯆꯞ ꯂꯦꯞꯇꯨꯅ ꯃꯨꯟꯅ ꯌꯦꯡꯉꯛꯏ꯫ ꯃꯥꯒꯤ ꯑꯀꯣꯏꯕꯗ ꯂꯩꯔꯤꯕ ꯃꯌꯥꯝ ꯑꯗꯨꯗꯤ ꯃꯥꯒꯤ ꯃꯥꯒꯤ ꯊꯣꯛꯄ ꯂꯩꯅꯔꯤ꯫ ꯑꯗꯨꯕꯨ ꯈꯥꯕꯗꯤ ꯃꯥꯒꯤ ꯃꯃꯥꯡꯃꯛꯇꯗ ꯂꯩꯔꯤꯕ ꯄ꯭ꯔꯀꯥꯁꯀꯤ ꯀꯤꯔꯕ ꯁꯛꯇꯝꯗꯨꯗ ꯃꯨꯟꯅ ꯌꯦꯡꯗꯨꯅ ꯂꯩꯔꯤ꯫ ꯑꯁꯨꯝ ꯂꯩꯔꯝꯕꯗꯒꯤ ꯏꯈꯪ ꯈꯪꯍꯧꯗꯅ ꯃꯐꯝ ꯃꯔꯥꯡ ꯈꯪꯗ ꯄ꯭ꯔꯀꯥꯁꯀꯤ ꯁꯛꯇꯝꯗꯣ ꯃꯥꯡꯈ꯭ꯔꯦ꯫ ꯃꯃꯥꯡꯃꯛꯇꯗꯒꯤ ꯈꯪꯃꯥꯡ ꯃꯥꯡꯈꯤꯕꯁꯤꯗ ꯈꯥꯕ ꯃꯁꯥꯗꯨ ꯀꯤꯅ ꯀꯣꯏꯌꯦꯡ ꯌꯦꯡꯂꯛꯄꯗ, ꯃꯌꯥꯝ ꯃꯔꯛꯇꯨꯗꯒꯤ ꯈꯔ ꯆꯠꯊꯣꯛꯂꯒ ꯕꯦꯜꯀꯣꯅꯤꯔꯣꯝꯗ ꯄ꯭ꯔꯀꯥꯁꯀ ꯁꯑꯣꯡ ꯁꯕꯥꯟ ꯆꯞ ꯃꯥꯟꯅꯕ ꯀꯅꯥꯒꯨꯝꯕ ꯑꯃ ꯅꯥꯏꯇꯣꯝ ꯇꯥꯅ ꯂꯦꯞꯇꯨꯅ ꯂꯩꯔꯤꯕꯗꯨ ꯎꯕꯗ, ꯈꯥꯕ ꯃꯌꯥꯝꯗꯨ ꯏꯟꯊꯣꯛꯂꯝꯗꯨꯅ ꯄ꯭ꯔꯞ ꯄ꯭ꯔꯞ ꯂꯥꯛꯏ꯫ ꯃꯥ ꯍꯧꯖꯤꯛ ꯃꯁꯥꯗ ꯀꯤꯕꯗꯤ ꯈꯔ ꯐꯥꯎꯔꯕꯅꯤ, ꯑꯗꯨꯕꯨ ꯃꯌꯥꯝ ꯂꯩꯕꯅ ꯈꯪꯅꯤꯡꯕꯅ ꯍꯦꯟꯃꯟꯕꯗꯒꯤ ꯊꯣꯔꯛꯂꯤꯕꯅꯤ꯫ ꯃꯥꯅ ꯁꯨꯝ ꯊꯣꯔꯛꯄꯗ ꯎꯔꯤ, ꯄ꯭ꯔꯀꯥꯁꯀ ꯆꯞ ꯃꯥꯟꯅꯕ ꯁꯕꯥꯟꯗꯣ ꯃꯥꯒꯤ ꯃꯃꯥꯡꯗ ꯂꯦꯞꯇꯨꯅ ꯂꯩꯔꯤꯕꯗꯣ꯫ ꯑꯁꯨꯝ ꯆꯪꯁꯤꯟꯗꯨꯅ ꯌꯦꯡꯉꯛꯏ꯫ ꯃꯥꯅ ꯁꯨꯝ ꯆꯪꯁꯤꯜꯂꯛꯄꯗ, ꯂꯦꯞꯇꯨꯅ ꯂꯩꯔꯕ ꯁꯕꯥꯟ ꯑꯗꯨꯁꯨ ꯇꯞꯅ ꯇꯞꯅ ꯃꯃꯥꯏꯗꯨ ꯂꯩꯊꯣꯔꯛꯄꯗꯗꯤ, ꯂꯧꯐꯝ ꯈꯪꯗ꯭ꯔꯕ ꯏꯇꯠ ꯇꯠꯂꯕ, ꯃꯃꯤꯠ ꯃꯅꯥꯇꯣꯟ ꯃꯆꯤꯜ ꯒ꯭ꯌꯥꯟ ꯇꯥꯗ꯭ꯔꯕ ꯁꯛꯇꯝ ꯑꯃ ꯑꯣꯏꯗꯨꯅ ꯂꯩꯔꯝꯂꯦ꯫ ꯁꯛꯇꯝꯗꯨ ꯎꯕꯗ ꯈꯥꯕ ꯃꯅꯤꯡ ꯈꯪꯍꯟꯍꯜꯂꯤ, ꯑꯗꯨꯒ ꯀꯟꯅ ꯂꯥꯎꯈꯤ꯫ ꯑꯗꯨꯕꯨ ꯃꯌꯥꯝꯗꯨ ꯂꯥꯡꯃꯟꯈꯤꯕꯅ ꯃꯔꯝ ꯑꯣꯏꯔꯒ ꯃꯥꯅ ꯂꯥꯎꯔꯤꯕꯗꯨ ꯀꯅꯥꯁꯨ ꯇꯥꯗꯦ꯫ ꯑꯗꯨꯕꯨ ꯃꯥꯒꯤ ꯃꯃꯥꯡꯗ ꯂꯩꯔꯤꯕ ꯑꯀꯤꯕ ꯁꯛꯇꯝꯗꯨꯗꯤ ꯁꯨꯝꯅ ꯂꯦꯞꯂꯝꯕꯗꯒꯤ ꯃꯁꯥꯗꯨ ꯇꯞꯅ ꯇꯞꯅ ꯄꯥꯏꯈꯠꯂꯛꯇꯨꯅ ꯈꯥꯕꯒꯤ ꯃꯁꯥ ꯇꯝꯅ ꯐꯠ ꯄꯥꯏꯁꯤꯜꯂꯛꯏ꯫ ꯑꯗꯨꯒ ꯃꯈꯣꯡꯗꯨ ꯇꯥꯞ ꯄꯥꯏꯔꯛꯇꯨꯅ ꯕꯦꯜꯀꯣꯅꯤꯔꯣꯝ ꯑꯗꯨꯗ ꯁꯣꯔꯣ ꯁꯣꯔꯣ ꯆꯤꯡꯈꯤ꯫ ꯑꯗꯨꯝꯅ ꯇꯧꯔꯛꯄꯗꯨꯗ ꯈꯥꯕ ꯃꯌꯥꯝ ꯂꯩꯔꯤꯕꯗꯨꯗ ꯑꯣꯟꯁꯤꯟꯗꯨꯅ ꯀꯟꯅ ꯂꯥꯎꯔꯛꯏ꯫ ꯍꯟꯗꯛꯇꯤ ꯃꯥꯒꯤ ꯃꯅꯥꯛ ꯅꯛꯅ ꯂꯩꯕ ꯃꯤꯑꯣꯏ ꯈꯔꯅ ꯇꯥꯔꯗꯨꯅ ꯈꯥꯕꯅ ꯌꯦꯡꯉꯛꯏ꯫ ꯃꯗꯨꯗ ꯈꯥꯕꯗꯨ ꯀꯅꯥꯒꯨꯝꯕ ꯁꯛꯎꯗꯕ ꯑꯃꯅ ꯆꯤꯡꯕꯒꯨꯝꯅ ꯃꯁꯥꯗꯨ ꯕꯦꯜꯀꯣꯅꯤꯔꯣꯝꯗ ꯆꯤꯡꯗꯨꯅ ꯄꯨꯔꯒ ꯂꯩꯔꯝꯕꯗꯨ ꯎꯕꯗ ꯃꯌꯥꯝ ꯆꯪꯗꯨꯅ ꯃꯥꯕꯨ ꯌꯥꯟꯗꯨꯅ ꯐꯥꯔꯤ꯫ ꯑꯁꯣꯝꯗꯅ ꯁꯪꯀꯔꯁꯨ ꯑꯗꯨ ꯃꯉꯥꯏ, ꯃꯥꯅ ꯉꯥꯎꯗꯨꯅ ꯂꯩꯔꯤꯉꯩ ꯃꯥꯒꯤ ꯐꯣꯟꯗ ꯃꯌꯨꯝꯗꯒꯤ ꯃꯤꯅ ꯐꯣꯟ ꯇꯧꯔꯛꯄꯗꯒꯤ ꯐꯣꯟꯗꯨ ꯄꯥꯏꯗꯨꯅ ꯊꯣꯔꯛꯄꯗ ꯃꯌꯥꯝ ꯂꯥꯡꯃꯟꯕꯗꯒꯤ ꯋꯥꯔꯤ ꯁꯥꯟꯅꯕ ꯌꯥꯗ꯭ꯔꯗꯨꯅ ꯃꯈꯥꯗ ꯃꯈꯣꯡꯗꯨ ꯍꯥꯏꯔꯤ ꯍꯥꯏꯔꯤ ꯇꯧꯗꯨꯅ ꯁ꯭ꯇꯤꯌꯔꯗꯨꯗ ꯋꯥꯔꯤ ꯁꯥꯟꯅ ꯁꯥꯟꯅꯗꯨꯅ ꯀꯨꯝꯊꯔꯛꯄꯗ ꯃꯈꯥꯒꯤ ꯁ꯭ꯇꯤꯌꯔꯗꯨꯗꯒꯤ ꯃꯤꯑꯣꯏ ꯑꯃꯅ ꯃꯥꯕꯨ ꯁꯦꯞꯊꯅ ꯌꯦꯡꯗꯨꯅ ꯂꯩꯔꯝꯕꯗꯨ ꯎꯕꯗ ꯁꯪꯀꯔ ꯁꯛ ꯂꯦꯞꯇꯨꯅ ꯃꯃꯤ ꯁꯪꯗꯣꯛꯇꯨꯅ ꯌꯦꯡꯗꯨꯅ ꯂꯩꯔꯤꯉꯩ ꯇꯥꯟꯖꯥꯗꯨꯗꯅꯤ ꯃꯉꯣꯟꯗ ꯌꯦꯡꯗꯨꯅ ꯂꯩꯔꯝꯕ ꯁꯛꯇꯝꯗꯨ ꯃꯈꯥꯗ ꯐꯠ ꯂꯥꯎꯅ ꯇꯥꯈꯤ꯫ ꯀꯅꯥꯅꯣ ꯀꯔꯤꯅꯣ ꯈꯪꯗꯕ, ꯃꯌꯦꯛ ꯏꯁꯦꯡ ꯁꯦꯡꯅ ꯎꯗꯕ ꯁꯛꯇꯝ ꯑꯗꯨ ꯃꯀꯣꯛꯅꯤ ꯀꯩꯅꯤ ꯃꯈꯥꯗ ꯇꯥꯈꯤꯕꯗꯨꯗ ꯁꯪꯀꯔ ꯈꯪꯄ꯭ꯔꯦꯛ ꯈꯪꯉꯤ ꯁ꯭ꯇꯤꯌꯔꯗꯨꯗ ꯃꯁꯥꯗꯨ ꯐꯠ ꯐꯝꯊꯩ꯫ ꯑꯗꯨꯒ ꯃꯨꯟꯅ ꯌꯦꯡꯗꯨꯅ ꯂꯩ꯫ ꯑꯗꯨꯝꯅ ꯂꯩꯔꯤꯉꯩ ꯃꯥꯒꯤ ꯇꯨꯡꯗꯒꯤ ꯈꯨꯠ ꯑꯃꯅ ꯂꯥꯝꯃꯛꯇꯨꯅ ꯃꯥꯒꯤ ꯃꯈꯨꯠꯇ ꯇꯥꯞ ꯄꯥꯏꯁꯤꯜꯂꯛꯏ꯫ ꯁꯪꯀꯔ ꯃꯈꯨꯠꯅ ꯄꯥꯏꯔꯝꯕ ꯐꯣꯟꯗꯨ ꯃꯈꯥꯗ ꯇꯥꯈ꯭ꯔꯦ꯫ ꯃꯉꯣꯟꯗ ꯄꯥꯏꯔꯛꯂꯤꯕꯗꯨꯁꯨ ꯀꯅꯥꯅꯣ ꯈꯟꯅ ꯃꯅꯤꯡ ꯑꯣꯟꯊꯣꯛꯇꯨꯅ ꯌꯦꯡꯅꯕ ꯍꯣꯠꯅꯩ꯫ ꯑꯗꯨꯕꯨ ꯁ꯭ꯇꯤꯌꯔꯗꯨꯗꯤ ꯃꯩ ꯉꯥꯟꯅ ꯊꯥꯟꯗꯕꯅ ꯈꯔꯗꯤ ꯃꯝꯂꯤ꯫ ꯁꯪꯀꯔ ꯃꯉꯣꯟꯗ ꯄꯥꯏꯔꯛꯂꯤꯕ ꯈꯨꯠꯇꯨꯗ ꯃꯥꯗꯨꯅ ꯌꯦꯡꯕꯗ ꯈꯨꯠꯇꯨ ꯁꯔꯨ ꯉꯥꯛꯇ ꯑꯣꯏꯗꯨꯅ ꯂꯩꯔꯝꯃꯤ꯫ ꯃꯗꯨ ꯈꯪꯂꯕꯗ ꯁꯪꯀꯔ ꯀꯟꯅ ꯀꯟꯅ ꯂꯥꯎꯕ ꯍꯧꯔꯛꯂꯤ꯫ ꯑꯗꯨꯕꯨ ꯃꯍꯥꯛꯅ ꯂꯥꯎꯔꯤꯕꯗꯨꯗꯤ ꯀꯅꯥꯁꯨ ꯇꯥꯕ ꯅꯠꯇꯦ꯫ ꯁꯨꯝꯅ ꯂꯩꯔꯤꯉꯩ ꯈꯨꯠ ꯑꯃꯅ ꯑꯃꯨꯛ ꯃꯥꯒꯤ ꯃꯃꯥꯏꯗꯨꯗ ꯇꯞꯅ ꯇꯞꯅ ꯄꯥꯏꯔꯛꯂꯤ꯫ ꯇꯧꯔꯛꯂꯤꯕꯁꯤꯗ ꯁꯪꯀꯔ ꯈꯥꯡꯕ ꯉꯝꯗ꯭ꯔꯗꯨꯅ ꯀꯟꯅ ꯂꯥꯎꯔꯒ ꯐꯨꯛ ꯍꯧꯒꯠꯇꯨꯅ ꯃꯈꯥꯗ ꯍꯥꯊꯨ ꯍꯥꯊꯨ ꯆꯦꯟꯊꯔꯛꯏ꯫ ꯑꯗꯨꯕꯨ ꯃꯈꯥ ꯌꯧꯗ꯭ꯔꯤꯉꯩ ꯐ꯭ꯂꯣꯔ ꯑꯃꯗ ꯀꯅꯥꯒꯨꯝꯕ ꯑꯃꯅ ꯃꯥꯒꯤ ꯂꯝꯕꯤ ꯊꯠꯈ꯭ꯔꯦ꯫ ꯍꯟꯗꯛꯇꯤ ꯁꯛꯐꯝꯗꯣ ꯃꯌꯦꯛ ꯁꯦꯡꯅ ꯃꯉꯣꯟꯗ ꯎꯍꯜꯂꯛꯏ꯫ ꯄ꯭ꯔꯀꯥꯁꯀꯤ ꯊꯋꯥꯏꯗꯣ ꯃꯌꯦꯛ ꯏꯁꯦꯡ ꯁꯦꯡꯗꯦ, ꯏꯁꯦꯡ ꯁꯦꯡꯗ ꯄꯥꯏꯒꯨꯝ ꯀꯩꯒꯨꯝ ꯃꯥꯒꯤ ꯃꯃꯥꯡꯗ ꯑꯃꯨ ꯐꯤꯖꯣꯜ ꯉꯥꯛꯇ ꯁꯦꯠꯇꯨꯅ ꯃꯃꯤꯠ ꯂꯪꯊꯣꯛꯂꯒ ꯃꯌꯥ ꯍꯤꯒꯠꯅ ꯌꯦꯡꯗꯨꯅ ꯂꯩꯔꯤ꯫ ꯃꯗꯨ ꯎꯕꯗ ꯁꯪꯀꯔ ꯃꯆꯤ ꯂꯦꯡꯕ ꯉꯝꯈꯤꯗ꯭ꯔꯦ꯫ ꯃꯁꯥꯗꯨ ꯁ꯭ꯋꯥꯏ ꯂꯥꯎꯕ ꯃꯈꯩ ꯂꯦꯞꯇꯨꯅ ꯂꯩꯔꯤ꯫ ꯑꯗꯨꯕꯨ ꯄ꯭ꯔꯀꯥꯁꯀꯤ ꯊꯋꯥꯏꯗꯨꯗꯤ ꯃꯥꯒꯤ ꯃꯅꯥꯛ ꯇꯝꯅ ꯐꯠ ꯄꯥꯏꯁꯤꯜꯂꯛꯂꯒ ꯑꯀꯣꯏꯕꯗ ꯂꯩ ꯂꯩꯗꯨ ꯃꯥꯕꯨ ꯂꯛꯅꯕꯒꯨꯝ ꯅꯣꯛꯇꯨꯅ ꯎꯪ ꯎꯪꯗꯨꯅ ꯂꯩꯔꯤ꯫ ꯁꯪꯀꯔ ꯈꯥꯡꯕ ꯂꯥꯛꯄ ꯉꯝꯗ꯭ꯔꯗꯨꯅ ꯃꯅꯥ ꯑꯅꯤꯗꯨ ꯃꯦꯟꯁꯤꯜꯂꯒ ꯀꯟꯅ ꯀꯟꯅ ꯀꯞꯇꯨꯅ ꯀꯤꯅ ꯃꯈꯥꯗ ꯐꯝꯊꯗꯨꯅ ꯂꯩꯈ꯭ꯔꯦ꯫ ꯑꯗꯨꯕꯨ ꯄ꯭ꯔꯀꯥꯁꯀꯤ ꯊꯋꯥꯏ ꯑꯗꯨꯅ ꯃꯥꯕꯨꯗꯤ ꯊꯥꯗꯣꯛꯈꯤꯗ꯭ꯔꯦ꯫ ꯁꯪꯀꯔꯒꯤ ꯃꯈꯣꯡ ꯑꯅꯤꯗꯨ ꯄꯥꯏꯗꯨꯅ ꯃꯈꯥ ꯇꯝꯅ ꯁ꯭ꯇꯤꯌꯔꯗꯨꯗ ꯆꯤꯡꯊꯗꯨꯅ ꯄꯨꯔꯛꯂꯒ ꯁꯣꯔꯣꯛ ꯇꯝꯅ ꯄꯨꯊꯣꯔꯛꯇꯨꯅ ꯇꯥꯟ ꯆꯥꯅ ꯂꯥꯛꯄ ꯇꯥꯇꯥ ꯑꯃꯅ ꯁꯪꯀꯔꯕꯨ ꯊꯣꯝꯗꯠꯈ꯭ꯔꯦ꯫ ꯇꯥꯇꯥꯗꯨꯁꯨ ꯍꯟꯅ ꯇꯨꯅ ꯌꯦꯡꯗꯅ ꯁꯪꯀꯔꯒꯤ ꯃꯁꯥꯗꯨꯗ ꯑꯃꯨꯛ ꯇꯛꯈꯥꯏꯔꯝꯂꯒ ꯑꯗꯨꯃꯛ ꯌꯥꯡꯅ ꯊꯧꯗꯨꯅ ꯆꯠꯈ꯭ꯔꯦ꯫ ꯃꯊꯛꯇ ꯉꯥꯎꯗꯨꯅ ꯂꯩꯔꯤꯕ ꯃꯌꯥꯝꯗꯨꯗꯤ ꯁꯪꯀꯔꯗ ꯀꯔꯤ ꯇꯧꯔꯤ ꯍꯥꯏꯕ ꯈꯪꯕ ꯅꯠꯇꯦ꯫ ꯑꯗꯨꯕꯨ ꯃꯇꯝꯗꯤ ꯁꯨꯝ ꯊꯦꯡꯁꯤꯜꯂꯛꯄꯅ ꯃꯈꯣꯏ ꯑꯃ ꯑꯅꯤ ꯃꯌꯨꯝ ꯍꯟꯅꯕ ꯀꯨꯝꯊꯔꯛꯄꯗ ꯁꯪꯀꯔꯅ ꯃꯁꯥꯗꯨ ꯏꯪ ꯅꯏꯪ ꯁꯥꯕ ꯃꯈꯩ ꯇꯥꯗꯨꯅ ꯂꯩꯔꯤꯕꯗꯨ ꯎꯕꯗꯒꯤ ꯃꯊꯛꯇ ꯆꯦꯟꯈꯠꯇꯨꯅ ꯃꯌꯥꯝ ꯄꯨꯝꯅꯃꯛꯇ ꯄꯥꯎ ꯄꯤꯕꯗꯒꯤ ꯃꯌꯥꯝꯗꯨꯁꯨ ꯀꯨꯝꯊꯗꯨꯅ ꯌꯦꯡꯕꯗ ꯁꯪꯀꯔꯅ ꯁꯤꯗꯨꯅ ꯂꯩꯔꯝꯂꯤꯕꯗꯨ ꯎꯕꯗ ꯉꯛꯅ ꯀꯔꯝ ꯇꯧꯈ꯭ꯔꯤꯕꯅꯣ ꯍꯥꯏꯗꯅ ꯋꯥꯔꯤ ꯁꯥꯟꯅꯔꯛꯂꯤ꯫ ꯑꯗꯨꯕꯨ ꯀꯅꯥꯝꯇꯅꯗꯤ ꯎꯍꯧꯕ ꯅꯠꯇꯕꯅꯤꯅ ꯒꯥꯔꯤꯅ ꯊꯣꯝꯗꯨꯅ ꯁꯤꯕ ꯑꯣꯏꯔꯝꯂꯒꯅꯤ ꯈꯟꯅꯗꯨꯅ ꯃꯌꯨꯝꯒꯤ ꯃꯤ ꯀꯧꯈ꯭ꯔꯦ꯫ ꯑꯁꯨꯝꯅ ꯅꯨꯃꯤꯠꯇꯨꯃꯗꯤ ꯍꯧꯈ꯭ꯔꯦ꯫ ꯈꯥꯕ ꯌꯨꯍꯦꯟꯒꯁꯨ ꯁꯪꯀꯔꯒꯤꯗꯃꯛ ꯅꯨꯡꯉꯥꯏꯇꯕ ꯈꯔꯗꯤ ꯐꯥꯎꯏ꯫ ꯑꯗꯨꯕꯨ ꯃꯈꯣꯏ ꯀꯥ ꯍꯦꯟꯅ ꯈꯟꯖꯤꯟꯗꯦ꯫ ꯃꯁꯥ ꯃꯁꯥꯒꯤ ꯃꯔꯥꯏꯕꯛꯀꯤꯅꯤ ꯈꯜꯂꯤ꯫ ꯑꯗꯨꯕꯨ ꯈꯥꯕꯗꯤ ꯃꯥꯅ ꯎꯈꯤꯕ ꯄ꯭ꯔꯀꯥꯁꯀꯤ ꯁꯛꯇꯝꯗꯨ ꯅꯤꯡꯁꯤꯡꯗꯨꯅ ꯃꯁꯥꯗ ꯆꯤꯡꯅꯕ ꯑꯃꯒ ꯂꯣꯏꯅꯅ ꯂꯩꯔꯤ꯫ ꯌꯨꯍꯦꯟꯗꯤ ꯀꯔꯤꯁꯨ ꯊꯦꯡꯅꯈꯤꯗꯕꯅ ꯀꯔꯤꯃꯇ ꯈꯟꯗ ꯃꯥꯒꯤ ꯇꯧꯐꯝ ꯊꯣꯛꯄ ꯑꯗꯨꯃꯛ ꯇꯧꯗꯨꯅ ꯂꯩꯔꯤ꯫ ꯅꯣꯡꯃ ꯅꯨꯃꯤꯠ ꯑꯃ ꯌꯨꯍꯦꯟ ꯃꯥꯒꯤ ꯅꯨꯄꯤꯒꯤ ꯊꯕꯛ ꯑꯃ ꯆꯠꯊꯣꯛꯂꯨꯔꯕ ꯃꯇꯨꯡ ꯃꯌꯨꯝꯗ ꯍꯜꯂꯛꯄꯗ ꯅꯨꯃꯤꯠ ꯄꯨꯡꯇꯥ ꯇꯥꯔꯤ꯫ ꯃꯌꯨꯝ ꯌꯧꯔꯕꯗ ꯃꯥꯒꯤ ꯅꯨꯄꯤꯗꯣ ꯏꯃꯨꯡ ꯆꯪꯈ꯭ꯔꯦ꯫ ꯑꯗꯨꯕꯨ ꯌꯨꯍꯦꯟꯗꯤ ꯊꯕꯛ ꯑꯃ ꯆꯠꯂꯨꯈꯤꯅꯤ ꯍꯥꯏꯗꯨꯅ ꯒꯥꯔꯤꯗꯨ ꯊꯧꯗꯣꯛꯇꯨꯅ ꯑꯃꯨꯛ ꯆꯠꯈꯤ꯫ ꯃꯥꯅ ꯆꯠꯂꯤꯕꯁꯤ ꯑꯇꯩꯗ ꯅꯠꯇꯦ, ꯃꯥꯅ ꯇꯨꯃꯤꯟꯅ ꯀꯣꯏꯕ ꯅꯨꯄꯤ ꯑꯃ ꯎꯅꯕ ꯆꯠꯂꯤꯕꯅꯤ꯫ ꯌꯨꯍꯦꯟ ꯂꯝꯕꯤꯗ ꯃꯣꯟꯗꯥ ꯅꯨꯡꯉꯥꯏꯅ ꯏꯁꯩ ꯉꯪ ꯉꯪꯗꯨꯅ ꯒꯥꯔꯤꯗꯨ ꯊꯧꯗꯨꯅ ꯁꯨꯝ ꯂꯥꯛꯄꯗ, ꯒꯥꯔꯤꯗꯨꯒꯤ ꯃꯅꯤꯡꯒꯤ ꯁꯤꯠꯇꯒꯤ ꯃꯤꯑꯣꯏ ꯑꯃ ꯍꯤꯞꯂꯝꯂꯒ ꯍꯧꯒꯠꯂꯛꯄꯒꯤ ꯃꯑꯣꯡꯗꯨ ꯎꯔꯛꯂꯤ꯫ ꯑꯗꯨꯒ ꯐꯝꯂꯒ ꯌꯨꯍꯦꯟꯒꯤ ꯂꯦꯡꯖꯨꯝꯗ ꯇꯞꯅ ꯄꯥꯏꯔꯛꯄꯅꯤ꯫ ꯌꯨꯍꯦꯟꯁꯨ ꯃꯣꯟꯗꯥ ꯑꯃꯗ ꯂꯩꯔꯤꯉꯩ ꯒ꯭ꯌꯥꯟ ꯏꯇꯥ ꯇꯥꯗꯅ ꯃꯅꯤꯡꯗ ꯌꯦꯡꯊꯣꯔꯛꯄꯗ, ꯃꯥꯒꯤ ꯃꯃꯥꯏ ꯌꯥꯝꯅ ꯅꯛꯅ ꯃꯨꯁꯨꯛ ꯃꯨꯕ ꯁꯛꯇꯝ ꯑꯃ ꯃꯉꯣꯟꯗ ꯌꯦꯡꯗꯨꯅ ꯂꯩꯔꯝꯃꯤ꯫ ꯃꯗꯨ ꯎꯕꯗ ꯌꯨꯍꯦꯟ ꯈꯪꯄ꯭ꯔꯦꯛ ꯈꯪꯗꯨꯅ ꯒꯥꯔꯤꯗꯨ ꯕ꯭ꯔꯦꯛ ꯈꯪꯐꯥ ꯐꯥꯏ꯫ ꯃꯥꯒꯤ ꯃꯃꯥꯡ ꯑꯃꯗꯤ ꯃꯅꯤꯡꯗ ꯊꯧꯗꯨꯅ ꯂꯥꯛꯄ ꯒꯥꯔꯤꯁꯤꯡ ꯑꯗꯨꯁꯨ ꯃꯥꯅ ꯏꯈꯪ ꯈꯪꯍꯧꯗꯅ ꯈꯥꯝꯈꯤꯕꯗꯨꯗ ꯃꯉꯣꯟꯗ ꯑꯣꯟꯁꯤꯟꯗꯨꯅ ꯃꯆꯤꯟ ꯊꯤꯗꯨꯅ ꯉꯥꯡꯂꯝꯂꯒ ꯆꯠꯈꯤ꯫ ꯑꯗꯨꯕꯨ ꯌꯨꯍꯦꯟꯗꯤ ꯃꯁꯥꯗꯨ ꯁ꯭ꯋꯥꯏ ꯂꯥꯎꯈꯤꯗꯨꯅ ꯒꯥꯔꯤ ꯃꯅꯤꯡ ꯑꯗꯨꯗ ꯐꯠ ꯑꯃꯨꯛ ꯌꯦꯡꯂꯛꯄꯅꯤ꯫ ꯑꯗꯨꯕꯨ ꯍꯟꯗꯛꯇꯤ ꯀꯅꯥꯝꯇ ꯂꯩꯔꯝꯗ꯭ꯔꯦ꯫ ꯋꯥꯈꯜꯗ ꯀꯔꯤꯅꯣ ꯈꯟꯅ ꯌꯨꯍꯦꯟ ꯃꯅꯤꯡꯗ ꯃꯨꯟꯅ ꯃꯨꯟꯅ ꯉꯥꯏꯍꯥꯛ ꯌꯦꯡꯂꯝꯂꯒ ꯒꯥꯔꯤꯗꯨ ꯇꯞꯅ ꯑꯃꯨꯛ ꯊꯧꯕ ꯍꯧꯏ꯫ ꯋꯥꯈꯜꯗꯁꯨ ꯃꯥꯅ ꯍꯧꯖꯤꯛ ꯎꯔꯤꯕꯗꯨ ꯀꯔꯤꯅꯣ ꯍꯥꯏꯗꯨꯅ ꯈꯟꯅ ꯈꯟꯅ ꯒꯥꯔꯤꯗꯨ ꯊꯧꯔꯛꯄꯗ ꯍꯟꯗꯛꯇꯤ ꯃꯅꯤꯡꯒꯤ ꯁꯤꯠꯇꯨꯗꯒꯤ ꯀꯅꯥꯒꯨꯝꯕ ꯅꯤꯄꯥ ꯑꯃꯒꯤ ꯈꯣꯟꯖꯦꯜꯅ ꯅꯥꯁꯣꯜ ꯄꯤꯛꯅ ꯈꯤ ꯈꯤ ꯅꯣꯛꯄꯒꯤ ꯃꯈꯣꯜ ꯇꯥꯔꯛꯂꯤ꯫ ꯃꯈꯣꯜꯗꯨ ꯌꯨꯍꯦꯟꯁꯨ ꯇꯥꯔꯕꯅ ꯃꯅꯤꯡꯗ ꯐꯠ ꯑꯣꯟꯊꯣꯛꯇꯨꯅ ꯌꯦꯡꯂꯛꯄꯗ ꯒꯥꯔꯤꯒꯤ ꯁꯤꯠꯇꯨꯗ ꯃꯤꯒꯤ ꯃꯀꯣꯛ ꯑꯃ ꯃꯅꯤꯡ ꯑꯣꯟꯊꯣꯛꯇꯨꯅ ꯃꯁꯝ ꯏꯐꯥ ꯐꯥꯅ ꯃꯀꯣꯛꯇꯣ ꯈꯛ ꯁꯤꯠ ꯑꯗꯨꯗ ꯐꯤꯗ꯭ꯔꯤꯡ ꯐꯤꯗ꯭ꯔꯤꯡ ꯆꯣꯡꯗꯨꯅ ꯂꯩꯔꯝꯃꯤ꯫ ꯃꯗꯨ ꯎꯕꯗ ꯌꯨꯍꯦꯟ ꯊꯧꯔꯤꯕ ꯒꯥꯔꯤꯗꯣ ꯃꯐꯝ ꯃꯔꯥꯡ ꯈꯪꯗ ꯂꯩ ꯂꯩꯗꯨꯅ ꯊꯧꯔꯒ ꯕ꯭ꯔꯦꯛ ꯈꯪꯐꯥ ꯐꯥꯏ꯫ ꯑꯗꯨꯒ ꯃꯃꯤꯠꯅ ꯎꯔꯤꯕꯗꯨ ꯊꯥꯖꯗꯕ ꯑꯃꯒ ꯂꯣꯏꯅꯅ ꯐꯠ ꯑꯃꯨꯛ ꯌꯦꯡꯂꯛꯄꯗ ꯃꯤꯒꯤ ꯃꯀꯣꯛꯇꯣ ꯍꯟꯗꯛꯇꯤ ꯃꯉꯣꯟꯗ ꯃꯃꯥꯏ ꯂꯩꯁꯤꯟꯗꯨꯅ ꯂꯩꯔꯝꯃꯤ꯫ ꯃꯥꯅꯤ, ꯄ꯭ꯔꯀꯥꯁꯀꯤ ꯏꯍꯤꯡ ꯅꯥꯍꯤꯡ ꯁꯥꯔꯕ ꯅꯣꯛꯐꯦꯠ ꯇꯧꯕ ꯑꯀꯤꯕ ꯁꯛꯇꯝ ꯑꯗꯨꯅꯤ꯫ ꯒꯥꯔꯤꯒꯤ ꯁꯤꯠ ꯑꯗꯨꯗ ꯄ꯭ꯔꯀꯥꯁꯀꯤ ꯃꯀꯣꯛꯇꯣ ꯈꯛ ꯃꯉꯣꯟꯗ ꯌꯦꯡꯂꯒ ꯅꯣꯛꯇꯨꯅ ꯂꯩꯔꯤꯕ꯫ ꯃꯗꯨꯗ ꯌꯨꯍꯦꯟ ꯃꯁꯥꯗꯨ ꯀꯤꯃꯟꯕꯅ ꯑꯃꯨꯛꯇꯪ ꯀꯟꯅ ꯂꯥꯎꯔꯝꯂꯒ ꯒꯥꯔꯤꯗꯨꯗꯒꯤ ꯊꯣꯛꯈꯤꯅꯕ ꯇꯧꯔꯛꯏ꯫ ꯑꯗꯨꯕꯨ ꯒꯥꯔꯤꯒꯤ ꯊꯣꯡꯗꯨꯗꯤ ꯍꯥꯡꯗꯣꯛꯄ ꯌꯥꯈꯤꯗ꯭ꯔꯦ꯫ ꯑꯁꯨꯝꯅ ꯌꯨꯍꯦꯟ ꯒꯥꯔꯤ ꯃꯅꯨꯡ ꯑꯗꯨꯗ ꯂꯥꯎ ꯈꯣꯡꯗꯨꯅ ꯊꯣꯡꯗꯨ ꯍꯥꯡꯅꯅꯕ ꯀꯟꯅ ꯍꯣꯠꯅꯔꯤꯉꯩ ꯃꯇꯝꯗꯨꯗ ꯃꯅꯤꯡꯒꯤ ꯁꯤꯠꯇ ꯂꯩꯈꯤꯕ ꯄ꯭ꯔꯀꯥꯁꯀꯤ ꯃꯀꯣꯛꯇꯣ ꯐꯟ ꯐꯟ ꯆꯣꯡꯗꯨꯅ ꯃꯃꯥꯡ ꯁꯤꯠꯇ ꯑꯃꯨꯛ ꯂꯩꯔꯤ꯫ ꯌꯨꯍꯦꯟ ꯑꯃꯨꯛ ꯑꯃꯨꯛ ꯑꯣꯟꯊꯣꯛꯇꯨꯅ ꯌꯦꯡꯉꯤ, ꯑꯗꯨꯕꯨ ꯌꯦꯡꯕ ꯉꯝꯗꯅ ꯀꯟꯅ ꯀꯟꯅ ꯂꯥꯎꯔꯤ꯫ ꯁꯨꯝꯅ ꯂꯩꯔꯤꯉꯩ ꯒꯥꯔꯤꯗꯨꯒꯤ ꯃꯅꯨꯡꯗ ꯄ꯭ꯔꯀꯥꯁꯀꯤ ꯈꯣꯟꯖꯦꯜꯅ ꯀꯟꯅ ꯀꯟꯅ ꯅꯣꯛꯄꯒꯤ ꯃꯈꯣꯜꯁꯨ ꯇꯥꯔꯛꯂꯤ꯫ ꯌꯨꯍꯦꯟ ꯃꯁꯥꯗꯨ ꯀꯤꯕꯅ ꯂꯣꯏꯔꯤ꯫ ꯒꯥꯔꯤꯗꯒꯤ ꯊꯣꯛꯈꯤꯕꯁꯨ ꯉꯝꯗ ꯂꯥꯎ ꯈꯣꯡꯗꯨꯅ ꯂꯩꯔꯤ꯫ ꯑꯗꯨꯕꯨ ꯏꯈꯪ ꯈꯪꯍꯧꯗꯅ ꯊꯣꯡꯗꯨ ꯐꯠ ꯍꯥꯡꯗꯣꯔꯛꯏ꯫ ꯃꯗꯨꯗ ꯌꯨꯍꯦꯟ ꯄ꯭ꯔꯞ ꯄ꯭ꯔꯞ ꯊꯨꯅ ꯒꯥꯔꯤꯗꯨꯗꯒꯤ ꯊꯣꯔꯛꯂꯒ ꯁꯣꯔꯣꯛ ꯃꯌꯥꯏꯗꯨꯗ ꯊꯨꯅ ꯆꯦꯟꯊꯣꯛꯈꯤ꯫ ꯑꯗꯨꯒ ꯑꯃꯨꯛ ꯑꯣꯟꯁꯤꯜꯂꯛꯇꯨꯅ ꯒꯥꯔꯤꯗꯨꯗ ꯌꯦꯡꯂꯛꯄꯗ ꯍꯟꯗꯛꯇꯤ ꯄ꯭ꯔꯀꯥꯁꯀꯤ ꯁꯛꯇꯝ ꯑꯗꯨ ꯃꯉꯣꯟꯗ ꯃꯃꯤꯠ ꯈꯥꯅ ꯒꯥꯔꯤ ꯃꯅꯨꯡꯗꯨꯗꯒꯤ ꯌꯦꯡꯗꯨꯅ ꯂꯩꯔꯝꯂꯦ꯫ ꯃꯗꯨ ꯎꯕꯗ ꯌꯣꯍꯦꯟ ꯃꯁꯥꯗꯨ ꯁ꯭ꯋꯥꯏ ꯂꯥꯎꯅ ꯆꯞ ꯂꯦꯞꯇꯨꯅ ꯌꯦꯡꯂꯒ ꯂꯩꯔꯤꯉꯩ, ꯊꯧꯔꯛꯂꯤꯕ ꯅꯤꯄꯥ ꯑꯗꯨꯁꯨ ꯂꯝꯕꯤ ꯃꯌꯥꯏꯗ ꯃꯤ ꯑꯃ ꯂꯩꯕ ꯎꯕꯗꯒꯤ ꯐꯅ ꯀꯟꯅ ꯕ꯭ꯔꯦꯛ ꯐꯥꯅꯅꯕ ꯍꯣꯠꯅꯖꯕꯅꯤ꯫ ꯑꯗꯨꯕꯨ ꯕ꯭ꯔꯦꯛ ꯑꯗꯨꯗꯤ ꯑꯗꯨꯃꯛ ꯐꯥꯕ ꯁꯨꯡꯌꯥ ꯌꯥꯈꯤꯗꯕꯅ ꯌꯣꯍꯦꯟꯕꯨ ꯁꯥꯐꯨ ꯀꯟꯅ ꯊꯣꯝꯈꯤꯔꯝꯃꯤ꯫ ꯌꯣꯍꯦꯟ ꯂꯩꯇ꯭ꯔꯦ, ꯁꯤꯔꯦ ꯍꯥꯏꯕꯒꯤ ꯄꯥꯎꯁꯤ ꯈꯥꯕꯅ ꯇꯥꯔꯕꯗ ꯃꯥꯁꯨ ꯀꯤꯕꯅ ꯂꯣꯏꯔꯕꯅꯤ꯫ ꯑꯗꯨꯅ ꯇꯧꯔꯛꯂꯤꯕ ꯃꯥꯅ ꯆꯤꯡꯅꯕꯗꯨ ꯆꯨꯝꯂꯒꯅꯤ ꯈꯪꯂꯗꯨꯅ ꯈꯨꯗꯛ ꯑꯗꯨꯗ ꯃꯥꯏꯕ ꯃꯥꯏꯕꯤ ꯑꯈꯪ ꯑꯍꯩ ꯀꯌꯥ ꯇꯥꯟꯅꯗꯨꯅ ꯃꯁꯥ ꯉꯥꯛꯊꯣꯛꯆꯅꯕ ꯍꯣꯠꯅꯈ꯭ꯔꯦ꯫ ꯑꯁꯨꯝꯅ ꯃꯉꯣꯟꯗꯗꯤ ꯀꯔꯤꯁꯨ ꯇꯧꯔꯛꯈꯤꯗ꯭ꯔꯦ꯫ ꯃꯇꯝꯗꯤ ꯑꯗꯨꯃꯛ ꯍꯧꯖꯤꯟꯈꯤ꯫ ꯆꯍꯤ 20ꯃꯨꯛ ꯍꯧꯈ꯭ꯔꯦ꯫ ꯍꯧꯖꯤꯛꯇꯤ ꯈꯥꯕ ꯑꯍꯜ ꯑꯣꯏꯁꯤꯜꯂꯛꯂꯤ ꯍꯥꯏꯕ ꯌꯥꯔꯤ꯫ ꯄꯥꯡꯒꯜꯁꯨ ꯑꯁꯨꯛꯀꯤ ꯃꯇꯤꯛ ꯍꯟꯊꯔꯛꯂꯤ꯫ ꯑꯗꯨꯕꯨ ꯐꯠꯇꯕ ꯃꯤꯗꯤ ꯁꯦꯝꯗꯣꯛꯄ ꯉꯝꯗꯦ ꯍꯥꯏꯅꯕꯒꯨꯝ, ꯐꯅ ꯑꯍꯜ ꯑꯣꯏꯁꯤꯜꯂꯛꯂꯕꯁꯨ ꯃꯥꯒꯤ ꯐꯠꯇꯕ ꯊꯕꯛ ꯑꯗꯨꯗꯤ ꯊꯥꯗꯣꯛꯄ ꯂꯩꯇꯦ꯫ ꯋꯥꯈꯜꯗꯁꯨ ꯃꯁꯥꯒꯤ ꯑꯣꯏꯖꯕꯗ ꯈꯟꯗꯨꯅ ꯉꯁꯤ ꯐꯥꯎꯕ ꯍꯤꯡꯂꯤ꯫ ꯃꯇꯥꯎ ꯑꯅꯤꯅ ꯁꯤꯈ꯭ꯔꯕꯁꯨ ꯈꯥꯕꯗꯤ ꯃꯊꯟꯇ ꯐꯠꯇꯕ ꯅꯤꯁꯥ ꯀꯌꯥ ꯂꯂꯣꯟ ꯏꯇꯤꯛ ꯇꯧꯕ ꯂꯦꯞꯇꯦ꯫ ꯁꯨꯝꯅ ꯃꯇꯝ ꯀꯨꯏꯅ ꯇꯧꯔꯛꯄꯅ ꯃꯥꯒꯤ ꯁꯪꯒꯁꯨ ꯅꯣꯡꯃ ꯅꯣꯡꯃꯒꯤ ꯁꯨꯝ ꯆꯥꯎꯊꯣꯔꯛꯂꯤꯕꯅꯤ꯫ ꯑꯗꯨꯅ ꯃꯥꯅ ꯇꯧꯔꯤꯕ ꯊꯕꯛꯁꯤ ꯈꯪꯂꯕꯁꯨ ꯀꯅꯥꯝꯇꯅ ꯃꯥꯕꯨ ꯐꯥꯕ ꯉꯝꯗꯦ꯫ ꯑꯗꯨꯕꯨ ꯅꯣꯡꯃꯗꯤ ꯏꯊꯥ ꯊꯥꯖꯗꯅ ꯃꯃꯜ ꯌꯥꯝꯂꯕ ꯗ꯭ꯔꯒꯁꯤꯡ ꯄꯨꯔꯛꯄ ꯂꯝꯕꯤꯗ DSP ꯄꯥꯔꯤꯅ ꯐꯥꯕꯗꯒꯤ ꯄꯣꯠꯁꯤꯡꯗꯨ ꯁ꯭ꯇꯦꯁꯟ ꯇꯥꯟꯅ ꯄꯨꯈ꯭ꯔꯦ꯫ ꯄꯥꯎꯗꯨ ꯇꯥꯕꯗ ꯈꯥꯕ ꯁꯥꯎꯅ ꯃꯥꯒꯤ ꯈꯪꯅ ꯆꯥꯟꯅꯕ ꯑꯆꯧ ꯑꯁꯥꯡꯁꯤꯡꯒ ꯄꯥꯎ ꯐꯥꯎꯅꯗꯨꯅ ꯃꯥꯒꯤ ꯄꯣꯠꯇꯣ ꯃꯉꯣꯟꯗ ꯑꯃꯨꯛ ꯄꯤꯔꯛꯅꯕ ꯍꯥꯏꯔꯤ꯫ ꯑꯆꯧ ꯑꯁꯥꯡꯁꯤꯡ ꯑꯗꯨꯅꯁꯨ ꯈꯥꯕꯅ ꯍꯥꯏꯔꯛꯄꯒꯤ ꯃꯇꯨꯡ ꯏꯟꯅ ꯄꯥꯔꯤꯗ ꯄꯣꯠꯇꯨ ꯊꯥꯗꯣꯛꯈꯤꯅꯕ ꯍꯥꯏꯔꯛꯂꯤ꯫ ꯄꯥꯔꯤꯁꯨ ꯎꯄꯥꯏ ꯂꯩꯇꯦ, ꯍꯥꯏꯔꯛꯂꯤꯕꯗꯨꯃꯛ ꯌꯥꯕ ꯇꯥꯈꯤ꯫ ꯑꯗꯨꯕꯨ ꯃꯍꯥꯛ ꯃꯁꯥꯃꯛꯅ ꯄꯣꯠꯇꯨ ꯈꯥꯕꯗ ꯁꯤꯟꯅꯒꯦ ꯍꯥꯏꯕꯗꯒꯤ ꯃꯗꯨꯗ ꯌꯥꯅꯔꯗꯨꯅ ꯄꯥꯔꯤ ꯈꯥꯕꯒꯤ ꯃꯌꯨꯝ ꯇꯝꯅ ꯂꯥꯛꯏ꯫ ꯈꯥꯕꯁꯨ ꯄꯥꯔꯤ ꯂꯥꯛꯀꯅꯤ ꯍꯥꯏꯕ ꯈꯪꯕꯅ ꯃꯌꯨꯝꯗ ꯃꯥꯕꯨ ꯂꯥꯛꯄ ꯉꯥꯏꯔꯝꯂꯤ꯫ ꯄꯥꯔꯤ ꯈꯥꯕꯒꯤ ꯃꯌꯨꯝ ꯌꯧꯔꯕꯗ ꯂꯩꯔꯝꯕ ꯑꯉꯥꯡꯁꯤꯡ ꯑꯗꯨꯅ ꯃꯥꯕꯨ ꯈꯥꯕꯒꯤ ꯃꯅꯥꯛ ꯇꯝꯅ ꯄꯨꯁꯤꯜꯂꯛꯈꯤ꯫ ꯁꯨꯝ ꯂꯥꯛꯄꯅ ꯀꯥ ꯑꯃꯒꯤ ꯃꯃꯥꯡꯗ ꯂꯦꯞꯇꯨꯅ ꯁꯤꯗ ꯆꯪꯉꯨ ꯍꯥꯏꯔꯝꯂꯒ ꯅꯤꯄꯥꯗꯨꯗꯤ ꯑꯗꯨꯃꯛ ꯊꯣꯛꯈ꯭ꯔꯦ꯫ ꯄꯥꯔꯤꯁꯨ ꯄꯟꯊꯗ ꯀꯥꯗꯨꯒꯤ ꯊꯣꯡꯗꯨ ꯐꯠ ꯍꯥꯡꯗꯨꯅ ꯃꯅꯨꯡꯗ ꯆꯪꯉꯛꯏ꯫ ꯊꯥꯔꯤꯕ ꯁꯣꯐꯥꯗꯨꯗ ꯐꯝꯂꯒ ꯈꯥꯕ ꯃꯉꯣꯟꯗ ꯌꯦꯡꯂꯒ ꯍꯥꯏꯔꯛꯏ, "ꯏꯕꯨꯡꯉꯣ, ꯆꯪꯉꯣ, ꯆꯪꯉꯣ꯫ ꯁꯣꯐꯥꯁꯤꯗ ꯐꯝꯃꯣ꯫" ꯄꯥꯔꯤꯁꯨ ꯁꯣꯐꯥꯗꯨꯗ ꯐꯝꯊꯩ꯫ ꯈꯥꯕꯅ, "ꯅꯪ ꯅꯁꯥꯃꯛ ꯌꯥꯎꯅ ꯌꯥꯝ ꯆꯦꯛꯁꯤꯟꯅ ꯑꯩꯒꯤ ꯄꯣꯠꯁꯤ ꯑꯁ꯭ꯋꯥꯏ ꯑꯉꯥꯝ ꯌꯥꯎꯗ ꯌꯨꯝ ꯐꯥꯎꯕ ꯊꯤꯟꯕꯤꯔꯛꯄꯒꯤꯗꯃꯛ ꯑꯩ ꯌꯥꯝ ꯅꯨꯡꯉꯥꯏꯔꯦ꯫ ꯉꯁꯤꯗꯒꯤꯗꯤ ꯑꯩꯈꯣꯏ ꯃꯁꯛ ꯈꯪꯅꯔꯁꯤ꯫ ꯀꯩꯗꯧꯅꯤ, ꯁꯦꯜ ꯇꯥꯟꯃꯤꯟꯅꯁꯤ꯫ ꯅꯪꯒꯤ ꯑꯦꯅꯤ ꯄ꯭ꯔꯣꯕ꯭ꯂꯦꯝ ꯂꯩꯕꯗ ꯑꯩ ꯃꯇꯦꯡ ꯄꯥꯡꯈꯤ꯫ ꯑꯩꯒꯤ ꯑꯣꯏꯅꯗꯤ ꯅꯪ ꯁꯨꯝ ꯈꯪꯂꯝꯂꯅꯤ꯫ ꯑꯩꯒꯤ ꯄꯣꯠ ꯄꯨꯊꯣꯛ ꯄꯨꯁꯤꯟ ꯇꯧꯕꯗ ꯅꯪ ꯌꯦꯜꯂꯛꯀꯅꯨ꯫" ꯄꯥꯔꯤ ꯍꯥꯏꯔꯛꯂꯤꯕ ꯋꯥꯗꯨ ꯇꯥꯔꯒ ꯉꯥꯏꯍꯥꯛꯇꯤ ꯀꯔꯤꯁꯨ ꯈꯨꯝꯗ ꯇꯨꯃꯤꯟꯅ ꯈꯥꯕꯗ ꯌꯦꯡꯗꯨꯅ ꯂꯩ꯫ ꯃꯥꯒꯤ ꯃꯤꯠꯌꯦꯡꯗꯨꯗ ꯈꯥꯕꯅ ꯅꯣꯛꯐꯦꯠ ꯇꯧꯔꯒ ꯍꯥꯏꯔꯛꯏ, "ꯏꯍꯦ ꯏꯍꯦ, ꯑꯩꯗꯤ ꯏꯀꯥꯎ ꯀꯥꯎꯔꯨꯔꯦꯗꯅ꯫ ꯅꯪꯒꯤ ꯀꯌꯥ ꯄꯤꯌꯣꯕ, ꯀꯌꯥ ꯄꯥꯝꯕꯅꯣ? ꯃꯁꯤꯡꯗꯨꯗ ꯍꯥꯏꯌꯨ꯫ ꯍꯧꯖꯤꯛꯃꯛ ꯅꯁꯥ ꯂꯥꯛꯏꯉꯩꯁꯤꯗ ꯄꯨꯖꯈꯣ꯫" ꯄꯥꯔꯤ ꯍꯟꯗꯛꯇꯤ ꯈꯥꯕꯗ ꯑꯗꯨꯃꯛ ꯃꯨꯟꯅ ꯌꯦꯡꯗꯨꯅ ꯈꯨꯝꯃꯛꯏ, "ꯁꯥꯔ ꯍꯥꯏꯅ ꯀꯧꯔꯒꯦ꯫ ꯀꯩꯗꯧꯅꯤ ꯁꯥꯔ, ꯑꯩꯈꯣꯏꯒꯤ ꯏꯊꯛ ꯊꯣꯡꯕꯗ ꯂꯩꯔꯤꯕ ꯁꯥꯔꯁꯤꯡꯗꯒꯤꯗꯤ ꯑꯩꯈꯣꯏ ꯁꯥꯔ ꯍꯣꯏꯅ ꯑꯁꯦꯡꯕ ꯁꯥꯔ ꯑꯣꯏꯔꯒ ꯂꯩꯔꯝꯃꯤꯅꯦ꯫ ꯑꯩꯁꯨ ꯉꯁꯤꯗꯒꯤ ꯈꯪꯖꯤꯟꯖꯔꯒꯦ꯫" ꯈꯥꯕꯗꯤ ꯄꯥꯔꯤꯅ ꯍꯥꯏꯔꯛꯂꯤꯕ ꯋꯥꯗꯨꯗ ꯃꯥꯕꯨ ꯊꯥꯒꯠꯂꯤꯕꯅꯤ ꯍꯥꯏꯗꯅ ꯈꯟꯗꯨꯅ ꯃꯀꯥ ꯂꯥꯝꯅ ꯅꯣꯛꯂꯒ ꯍꯥꯏꯔꯤ, "ꯃꯗꯨ ꯈꯪꯖꯤꯜꯂꯨ꯫ ꯅꯈꯣꯏꯒꯤ ꯁ꯭ꯇꯦꯁꯟꯗ ꯂꯩꯔꯤꯕ ꯁꯥꯔꯁꯤꯡꯗꯣ ꯑꯗꯨꯅ ꯍꯥꯏꯕ ꯏꯟꯗꯧ ꯁꯔꯨꯛ ꯑꯩꯒꯤ ꯊꯕꯛ ꯇꯧ꯫ ꯅꯈꯣꯏꯒꯤ ꯇꯣꯂꯣꯞꯇꯨꯗꯤ ꯀꯩꯁꯨ ꯅꯠꯇꯦꯗ꯫ ꯅꯨꯡꯉꯥꯏꯅ ꯁꯦꯜ ꯇꯥꯟꯁꯤ ꯀꯩꯅꯣꯅꯦ꯫" ꯄꯥꯔꯤꯁꯨ ꯅꯣꯛꯇꯨꯅ ꯑꯗꯨꯝ ꯈꯨꯝꯃꯛꯏ, "ꯑꯗꯨꯅ ꯐꯔꯅꯤ ꯁꯥꯔ꯫ ꯑꯗꯨ ꯑꯩꯁꯦ ꯁꯥꯔꯗ ꯋꯥ ꯑꯃ ꯁꯨꯝ ꯍꯧꯗꯣꯛꯅꯤꯡꯕꯅꯤ꯫ ꯉꯁꯤꯗ ꯊꯦꯡꯅꯕꯁꯤꯗ ꯃꯇꯥꯡ ꯆꯥꯔꯔꯣꯏꯗ꯭ꯔꯥ ꯈꯪꯗ꯭ꯔꯦꯅꯦ꯫" ꯈꯥꯕꯅ, "ꯍꯥꯏꯌꯨꯅꯦ, ꯍꯥꯏꯌꯨꯅꯦ, ꯀꯔꯤꯅꯣ ꯍꯦꯛꯇ ꯍꯥꯏꯌꯨ꯫ ꯃꯇꯥꯡ ꯆꯥꯗꯕ ꯑꯃ ꯂꯩꯇꯦꯗ꯫ ꯉꯁꯤꯗꯒꯤꯗꯤ ꯅꯪꯁꯨ ꯑꯩꯒꯤ ꯃꯤ ꯑꯣꯏꯔꯒꯗꯕꯅꯤ꯫" ꯄꯥꯔꯤꯅ, "ꯁꯨꯝꯗꯧꯕꯅꯤ ꯁꯥꯔ꯫ ꯑꯩꯁꯦ ꯋꯥꯐꯝꯁꯤ ꯈꯪꯕꯗꯤ ꯀꯨꯏꯔꯕꯅꯤ꯫ ꯑꯗꯨꯕꯨ ꯑꯩꯅ ꯊꯕꯛꯁꯤ ꯏꯊꯟꯗ ꯄꯥꯡꯊꯣꯛꯄ ꯉꯝꯗ꯭ꯔꯗꯨꯅ ꯂꯩꯔꯕ꯫" ꯈꯥꯕꯅ, "ꯍꯦꯛꯇ ꯍꯥꯏꯌꯨꯅꯦ, ꯀꯔꯤ ꯋꯥꯅꯣ?" ꯄꯥꯔꯤ ꯈꯥꯕꯗ ꯌꯦꯡꯗꯨꯅ ꯍꯥꯏꯔꯛꯏ, "ꯁꯥꯔꯒꯤ ꯊꯥꯏꯅꯒꯤ ꯌꯨꯝ ꯑꯃ ꯂꯩꯕꯗꯣ ꯁꯥꯔ ꯀꯥꯎꯕꯤꯔꯕ꯭ꯔꯥ? ꯑꯩꯈꯣꯏ ꯁꯥꯔꯒꯤ ꯏꯃꯥꯟꯅꯕ ꯄ꯭ꯔꯀꯥꯁ ꯑꯃꯗꯤ ꯁꯪꯀꯔ ꯂꯩꯈꯤꯗꯕ ꯌꯨꯝꯗꯣ ꯅꯤꯡꯁꯤꯡꯕꯤꯔꯤꯕ ꯅꯠꯇ꯭ꯔꯥ?" ꯌꯨꯝꯗꯣ ꯄꯜꯂꯛꯄꯗ ꯈꯥꯕ ꯁꯛꯇꯝꯗꯣ ꯐꯠ ꯑꯣꯟꯈꯤ꯫ ꯑꯗꯨꯒ ꯃꯃꯤꯠ ꯑꯅꯤꯗꯨ ꯈꯨꯠꯁꯤꯟꯗꯨꯅ ꯄꯥꯔꯤꯗ ꯌꯦꯡꯂꯒ ꯍꯥꯏꯔꯛꯏ, "ꯃꯗꯨꯒꯤ ꯌꯨꯝꯗꯣ ꯀꯩꯗꯧꯔꯕ? ꯀꯔꯤ ꯋꯥꯅꯣ ꯅꯪꯅ ꯍꯥꯏꯅꯤꯡꯉꯤꯁꯦ? ꯁꯦꯡꯅ ꯍꯥꯏꯌꯨ꯫" ꯄꯥꯔꯤꯅ, "ꯑꯗꯨꯒꯤ ꯌꯨꯝꯗꯣ ꯁꯥꯔꯒꯤ ꯃꯤꯡꯗ ꯍꯧꯖꯤꯛꯁꯨ ꯂꯩꯕꯤꯔꯤꯕ ꯅꯠꯇ꯭ꯔꯥ?" ꯈꯥꯕ ꯂꯩ ꯍꯥꯏꯗꯨꯅ ꯃꯉꯛꯇ ꯅꯣꯝꯃꯤ꯫ ꯄꯥꯔꯤꯅ ꯃꯈꯥ ꯇꯥꯅ ꯍꯥꯏꯔꯛꯏ, "ꯑꯗꯨꯒꯤ ꯌꯨꯝꯗꯣ ꯁꯥꯔ, ꯁꯥꯔꯅ ꯃꯇꯝ ꯀꯨꯏꯅ ꯀꯔꯤꯁꯨ ꯌꯦꯡꯁꯤꯟꯕꯤꯗꯅ ꯊꯥꯗꯣꯛꯇꯨꯅ ꯊꯝꯕꯗꯒꯤ ꯍꯧꯖꯤꯛꯇꯤ ꯁꯥꯔ, ꯇꯣꯉꯥꯟ ꯇꯣꯉꯥꯟꯕ ꯁꯥꯔ ꯍꯣꯏꯒꯨꯝꯅ ꯂꯣꯟꯅ ꯌꯥꯗꯕ ꯕꯤꯖꯤꯅꯦꯁ ꯇꯧꯕ ꯃꯤꯑꯣꯏ ꯀꯌꯥꯒꯤ ꯁꯦꯜ ꯑꯃꯗꯤ ꯃꯃꯜ ꯌꯥꯝꯂꯕ ꯄꯣꯠ ꯀꯌꯥ ꯂꯣꯠꯐꯝ ꯊꯝꯐꯝ ꯑꯣꯏꯗꯨꯅ ꯂꯩꯔꯦ ꯍꯥꯏꯕꯁꯤ ꯁꯥꯔꯗꯤ ꯈꯪꯕꯤꯔꯝꯈꯤꯔꯣꯏ꯫" ꯄꯥꯔꯤꯒꯤ ꯋꯥꯗꯨ ꯇꯥꯕꯗ ꯈꯥꯕ ꯃꯃꯤꯠ ꯂꯪꯈꯠꯂꯛꯏ꯫ ꯑꯄꯥꯝꯕ ꯃꯤꯍꯧꯕ ꯐꯥꯎꯕꯒꯤ ꯃꯁꯛꯇ ꯐꯠ ꯑꯣꯜꯂꯛꯇꯨꯅ ꯇꯞꯅ ꯍꯥꯏꯔꯛꯏ, "ꯑꯩ ꯆꯨꯝꯂꯕ꯭ꯔꯥꯅꯦ? ꯑꯗꯨꯕꯨ ꯅꯪꯅ ꯀꯔꯝꯅ ꯈꯪꯂꯤꯕꯅꯣ?" ꯄꯥꯔꯤꯅ, "ꯀꯩꯅꯣ ꯁꯥꯔ, ꯑꯩꯁꯨ ꯄꯨꯂꯤꯁꯅꯤ꯫ ꯀꯩꯅꯣ, ꯑꯗꯨꯒꯨꯝꯕ ꯊꯤꯗ꯭ꯔꯗꯤ ꯑꯩꯈꯣꯏꯗꯤ ꯁꯥꯔ ꯍꯣꯏꯗꯧꯅ ꯀꯃꯥꯏꯅ ꯅꯨꯡꯉꯥꯏꯅ ꯃꯔꯥꯡ ꯀꯥꯏꯅ ꯍꯤꯡꯕ ꯉꯝꯗꯣꯏꯅꯣ?" ꯈꯥꯕ ꯍꯔꯥꯎꯅ ꯍꯥꯏꯔꯛꯏ, "ꯃꯗꯨ ꯀꯃꯥꯏꯅ ꯇꯧꯁꯤ ꯍꯥꯏꯕ? ꯍꯦꯛꯇ ꯍꯨꯔꯥꯜꯂꯁꯤꯔꯥ?" ꯄꯥꯔꯤꯅ, "ꯃꯁꯤ ꯑꯩꯅ ꯈꯪꯕꯗꯤ ꯀꯨꯏꯔꯕꯅꯤ, ꯑꯗꯨꯕꯨ ꯍꯥꯏꯕꯒꯤ ꯋꯥꯅꯤ꯫ ꯁꯥꯔ, ꯑꯩꯁꯨ ꯄꯨꯂꯤꯁ ꯑꯃ ꯑꯣꯏꯕꯅꯤꯅ ꯑꯩꯒꯤ ꯈꯥꯗ ꯂꯩꯔꯤꯕ ꯄꯨꯂꯤꯁꯁꯤꯡ ꯑꯁꯤꯒ ꯆꯪꯗꯨꯅ ꯄꯣꯠꯇꯨ ꯂꯧꯊꯣꯛꯂꯨꯔꯕꯗꯤ ꯀꯣꯔꯠꯇ ꯄꯨꯈꯠꯅꯔꯒ ꯑꯗꯨꯝ ꯃꯣꯏ ꯃꯁꯦꯜ ꯂꯧꯁꯤꯟꯅꯈ꯭ꯔꯅꯤ꯫ ꯑꯩꯒꯤꯗꯤ ꯀꯥꯟꯅꯕ ꯑꯃꯠꯇ ꯐꯪꯕ ꯅꯠꯇꯦꯗꯣ꯫ ꯑꯗꯨꯅ ꯑꯩꯁꯤ ꯃꯇꯝ ꯀꯨꯏꯅꯗꯒꯤ ꯊꯕꯛꯁꯤꯕꯨ ꯇꯧꯃꯤꯟꯅꯕ ꯌꯥꯕ ꯃꯤ ꯊꯤꯔꯛꯂꯤꯕꯅꯤ꯫ ꯇꯥꯟ ꯌꯥꯝ ꯆꯥꯅ ꯁꯥꯔꯒ ꯊꯦꯡꯅꯔꯦ꯫ ꯌꯨꯝꯗꯨꯁꯨ ꯁꯥꯔꯒꯤ ꯑꯣꯏꯕꯅꯤꯅ ꯄꯣꯠꯁꯤꯡꯗꯣ ꯑꯩꯈꯣꯏꯅ ꯍꯨꯔꯥꯟꯕꯗ ꯍꯦꯟꯅ ꯂꯥꯏꯅꯁꯨ ꯊꯣꯛꯀꯅꯤ꯫ ꯑꯗꯨꯒꯤꯁꯨ ꯃꯊꯛꯇ ꯁꯥꯔꯗꯤ ꯑꯆꯧ ꯑꯁꯥꯡ ꯀꯌꯥꯒ ꯁꯪꯒ ꯇꯧꯕꯅꯤꯗꯣ꯫ ꯑꯗꯨꯅ ꯁꯥꯔꯒ ꯄꯨꯟꯅ ꯊꯕꯛꯁꯤ ꯇꯧꯃꯤꯟꯅꯔꯒꯗꯤ ꯌꯥꯝꯅ ꯂꯥꯏꯅ ꯄꯣꯠꯁꯤꯡꯗꯣ ꯑꯩꯈꯣꯏꯅ ꯂꯣꯏꯅ ꯑꯣꯏꯕ ꯌꯥꯒꯅꯤ꯫" ꯈꯥꯕꯗꯨ ꯀꯔꯤꯗ ꯍꯥꯏꯔꯨꯒꯅꯤ? ꯀꯔꯥꯝ ꯆꯥꯎꯕ ꯑꯣꯏꯕꯅ ꯍꯥꯏꯔꯛꯂꯤꯕ ꯋꯥꯗꯨ ꯇꯥꯕꯗ ꯍꯔꯥꯎꯕꯅ ꯂꯣꯏꯈ꯭ꯔꯦ꯫ ꯑꯗꯨꯅ ꯄꯥꯔꯤꯗ ꯄꯣꯞ ꯄꯣꯞ ꯊꯥꯗꯨꯅ ꯄꯦꯟꯅ ꯍꯥꯏꯔꯛꯏ, "ꯅꯪ ꯌꯥꯏꯅꯦ ꯏꯕꯨꯡꯉꯣ, ꯑꯩꯅ ꯌꯥꯏ꯫ ꯑꯗꯨ ꯀꯔꯝ ꯇꯧꯁꯦꯕ? ꯊꯤꯟꯊꯕꯗꯤ ꯐꯠꯇꯦ꯫ ꯑꯗꯨꯕꯨ ꯀꯌꯥꯃꯨꯛ ꯌꯥꯝꯕ ꯄꯣꯠꯅꯣ ꯂꯩꯔꯝꯗꯣꯏꯗꯨꯕꯣ?" ꯄꯥꯔꯤꯅ, "ꯀꯩꯅꯣꯗ ꯁꯥꯔ, ꯄꯣꯠꯀꯤ ꯋꯥꯗꯤ ꯁꯥꯔꯒꯤ ꯂꯩꯔꯤꯕ ꯂꯟ-ꯊꯨꯝꯁꯤꯡꯁꯦ ꯂꯣꯏꯅꯃꯛ ꯄꯨꯟꯁꯤꯜꯂꯁꯨ ꯂꯩꯔꯝꯒꯗꯧꯔꯤꯕꯅ ꯑꯗꯨꯝ ꯍꯦꯜꯂꯅꯤ꯫" ꯋꯥꯗꯨ ꯇꯥꯕꯗ ꯈꯥꯕ ꯑꯉꯥꯎꯕꯒꯨꯝ ꯀꯟꯅ ꯀꯟꯅ ꯍꯔꯥꯎꯅ ꯅꯣꯛꯏ꯫ ꯄꯥꯔꯤꯁꯨ ꯅꯣꯛꯇꯨꯅ ꯃꯈꯥ ꯇꯥꯅ ꯍꯥꯏꯔꯛꯏ, "ꯁꯥꯔ, ꯑꯩꯒꯤ ꯋꯥꯗꯤ ꯍꯌꯦꯡꯃꯛ ꯆꯠꯂꯕꯁꯨ ꯌꯥꯔꯦ꯫ ꯑꯗꯨꯕꯨ ꯁꯥꯔ, ꯃꯤ ꯌꯥꯝꯅ ꯆꯠꯄꯗꯤ ꯐꯔꯣꯏ꯫ ꯀꯅꯥꯝꯇ ꯈꯪꯍꯟꯗꯅ ꯇꯧꯒꯗꯕ ꯊꯕꯛꯅꯤꯅ ꯅꯨꯃꯤꯗꯥꯡꯗ ꯇꯧꯕꯅꯁꯨ ꯐꯅꯤ꯫" ꯈꯥꯕꯅ, "ꯃꯗꯨ ꯌꯥꯏ꯫ ꯑꯗꯨ ꯃꯤꯗꯤ ꯀꯌꯥꯝ ꯆꯠꯀꯅꯤ? ꯅꯪꯅꯕꯨ ꯄꯥꯝꯂꯕꯗꯤ ꯑꯩꯒꯤ ꯃꯤꯁꯤꯡꯁꯦ ꯂꯣꯏꯅ ꯄꯨꯈꯣ꯫" ꯄꯥꯔꯤꯅ, "ꯃꯤꯒꯤꯗꯤ ꯀꯥ ꯍꯦꯟꯅꯕꯨ ꯃꯊꯧ ꯇꯥꯔꯣꯏꯗ ꯁꯥꯔ꯫ ꯃꯔꯝꯗꯤ ꯃꯤ ꯌꯥꯝꯂꯕꯗꯤ ꯃꯌꯥꯝꯅ ꯆꯤꯡꯅꯕ ꯍꯦꯟꯒꯅꯤ꯫ ꯑꯗꯨꯅ ꯁꯥꯔꯒ ꯂꯣꯏꯅꯅ ꯑꯩꯒ ꯑꯉꯥꯡ ꯈꯔꯒ ꯆꯠꯄꯅ ꯐꯒꯅꯤ꯫" ꯈꯥꯕꯅ, "ꯃꯗꯨꯅ ꯐꯔꯅꯤ꯫ ꯑꯗꯨꯗꯤ ꯍꯌꯦꯡꯁꯤꯗ ꯁꯣꯏꯗꯅ ꯇꯧꯔꯁꯤ꯫ ꯃꯗꯨ ꯁꯣꯏꯕ ꯌꯥꯗ꯭ꯔꯦ꯫" ꯄꯥꯔꯤꯅ, "ꯐꯔꯦꯅꯦ ꯁꯥꯔ, ꯑꯗꯨꯗꯤ ꯑꯩ ꯑꯃꯨꯛ ꯌꯧꯈ꯭ꯔꯒꯦ꯫ ꯍꯌꯦꯡ ꯁꯣꯏꯅꯗꯕꯤ ꯅꯨꯃꯤꯗꯥꯡ ꯍꯦꯛ ꯇꯥꯕꯒ ꯑꯩ ꯌꯨꯝꯗꯨꯗ ꯁꯥꯔ ꯍꯣꯏꯕꯨ ꯉꯥꯏꯗꯨꯅ ꯂꯩꯔꯝꯂꯒꯦ꯫ ꯁꯥꯔꯁꯨ ꯑꯉꯥꯡ ꯈꯔ ꯄꯨꯔꯒ ꯂꯥꯛꯄꯤꯔꯣꯅꯦ꯫" ꯈꯥꯕꯅ, "ꯐꯔꯦ, ꯁꯣꯏꯅꯔꯣꯏꯁꯤ꯫" ꯁꯤ ꯍꯥꯏꯅꯗꯨꯅ ꯄꯥꯔꯤ ꯆꯠꯈ꯭ꯔꯦ꯫ ꯃꯥ ꯍꯦꯛ ꯆꯠꯈꯤꯕꯒ ꯈꯥꯕ ꯃꯆꯤꯜꯗ ꯇꯞꯅ ꯁꯣꯜꯂꯛꯏ, "ꯏꯁ, ꯑꯩꯗꯤ ꯌꯨꯝꯗꯣ ꯄ꯭ꯔꯀꯥꯁ ꯂꯩꯈꯤꯗ꯭ꯔꯕ ꯃꯇꯨꯡ ꯑꯃꯨꯛ ꯍꯟꯅ ꯆꯠꯈꯤꯗ꯭ꯔꯕꯅꯤ꯫ ꯑꯉꯥꯡ ꯈꯔ ꯂꯩꯍꯜꯂꯨꯕꯁꯨ ꯄ꯭ꯔꯀꯥꯁꯀꯤ ꯊꯋꯥꯏꯗꯨꯅ ꯇꯝꯅꯕꯗ ꯂꯩꯕ ꯉꯝꯗꯕꯗꯒꯤ ꯌꯨꯝꯗꯨ ꯀꯅꯥꯁꯨ ꯆꯪꯅꯗꯅ ꯑꯗꯨꯃꯛ ꯊꯝꯈ꯭ꯔꯕꯅꯤ꯫ ꯑꯗꯨꯒ ꯍꯧꯖꯤꯛꯅ ꯃꯃꯜ ꯌꯥꯝꯂꯕ ꯄꯣꯠ ꯀꯌꯥ ꯂꯣꯠꯐꯝ ꯑꯣꯏꯔꯕ꯫ ꯀꯨꯏꯔꯛꯂꯕꯅꯤꯅ ꯊꯋꯥꯏꯗꯨꯁꯨ ꯂꯩꯔꯝꯂꯔꯣꯏ꯫ ꯑꯗꯨꯅ ꯌꯨꯝꯗꯨꯗ ꯇꯧꯔꯝꯂꯤꯕꯁꯤꯡꯗꯨꯗꯤ, ꯑꯩꯗꯤ ꯌꯨꯝꯗꯣ ꯑꯃꯨꯛꯇꯕꯨ ꯅꯤꯡꯁꯤꯡꯉꯨꯗ꯭ꯔꯦꯅꯦ꯫ ꯐꯩ, ꯐꯩ꯫ ꯍꯌꯦꯡ ꯆꯠꯂꯒ ꯀꯌꯥꯝ ꯌꯥꯝꯅ ꯂꯩꯔꯤꯕꯅꯣ ꯍꯥꯏꯕꯗꯨ ꯌꯦꯡꯊꯣꯛꯂꯒꯦ꯫ ꯏꯁ, ꯐꯅꯌꯥꯝꯗꯤ ꯂꯩꯔꯝꯃꯅꯤ ꯃꯥꯅ ꯍꯥꯏꯔꯝꯂꯤꯗꯨꯅꯗꯤ꯫" ꯁꯨꯝꯅ ꯈꯥꯕ ꯋꯥꯈꯜ ꯅꯨꯡꯉꯥꯏꯅ ꯂꯩꯈ꯭ꯔꯦ꯫ ꯅꯨꯃꯤꯠꯇꯨ ꯍꯧꯈ꯭ꯔꯦ꯫ ꯃꯊꯪꯒꯤ ꯅꯨꯃꯤꯗꯥꯡ ꯇꯥꯔꯛꯄꯗꯨꯗ ꯍꯥꯏꯅꯈꯤꯕꯒꯤ ꯃꯇꯨꯡ ꯏꯟꯅ ꯈꯥꯕ ꯃꯥꯒꯤ ꯑꯉꯥꯡ ꯑꯍꯨꯝꯒ ꯂꯣꯏꯅꯗꯨꯅ ꯌꯨꯝ ꯑꯗꯨ ꯇꯝꯅ ꯂꯥꯛꯏ꯫ ꯄꯥꯔꯤꯁꯨ ꯍꯥꯟꯅꯅ ꯉꯥꯏꯗꯨꯅ ꯂꯩꯔꯝꯃꯤ꯫ ꯄꯥꯔꯤ ꯎꯕꯗ ꯈꯥꯕ ꯒꯥꯔꯤꯗꯨꯗꯒꯤ ꯀꯨꯝꯊꯔꯛꯂꯒ ꯍꯥꯏꯔꯛꯏ, "ꯅꯪꯗꯤ ꯅꯊꯟꯇꯔꯥ?" ꯄꯥꯔꯤꯅ, "ꯃꯥꯅꯤ ꯁꯥꯔ, ꯑꯩ ꯑꯇꯣꯞꯄꯗꯒ ꯄꯥꯎ ꯑꯃꯠꯇ ꯄꯤꯗ꯭ꯔꯤ꯫" ꯈꯥꯕꯅ, "ꯑꯗꯨꯅꯕꯨ ꯐꯔꯦ꯫ ꯀꯩꯗꯧꯅꯤ ꯑꯇꯣꯞꯄꯗ ꯈꯪꯍꯜꯂꯒ? ꯑꯩꯈꯣꯏ ꯑꯅꯤꯇꯪ ꯐꯪꯕꯅ ꯐꯠꯇ꯭ꯔꯣ?" ꯄꯥꯔꯤꯁꯨ ꯅꯣꯛꯇꯨꯅ ꯍꯥꯏꯔꯛꯏ, "ꯑꯗꯨ ꯁꯥꯔ, ꯑꯩꯈꯣꯏ ꯑꯅꯤꯈꯛ ꯍꯥꯟꯅ ꯁꯥꯔꯒꯤ ꯑꯉꯥꯡꯁꯤꯡꯁꯦ ꯊꯅꯝꯂꯒ ꯃꯅꯨꯡꯗ ꯆꯪꯉꯨꯁꯤ꯫ ꯁꯥꯔꯁꯨ ꯑꯃꯨꯛꯇ ꯌꯦꯡꯕꯤꯌꯨ, ꯀꯌꯥꯝ ꯌꯥꯝꯕ ꯄꯣꯠꯅꯣ ꯍꯥꯏꯕꯗꯣ꯫ ꯑꯗꯨꯒ ꯀꯃꯥꯏꯅ ꯃꯐꯝꯁꯤꯗꯒꯤ ꯄꯨꯊꯣꯛꯈꯤꯅꯤ ꯍꯥꯏꯕꯗꯣ ꯄꯣꯠꯇꯨ ꯍꯥꯟꯅ ꯌꯦꯡꯉꯒ ꯈꯟꯅꯔꯁꯤ꯫" ꯈꯥꯕꯅ, "ꯍꯣꯏ, ꯑꯗꯨꯅ ꯐꯔꯅꯤ, ꯑꯩꯈꯣꯏ ꯑꯅꯤ ꯍꯥꯟꯅ ꯆꯪꯉꯁꯤ꯫" ꯁꯤ ꯍꯥꯏꯗꯨꯅ ꯈꯥꯕ ꯃꯥꯒꯤ ꯂꯩꯔꯤꯕ ꯑꯉꯥꯡꯁꯤꯡ ꯑꯗꯨꯗ ꯉꯥꯏꯔꯝꯃꯨ ꯍꯥꯏꯔꯝꯂꯒ ꯄꯥꯔꯤꯒ ꯂꯣꯏꯅꯅ ꯃꯈꯣꯏ ꯑꯅꯤꯈꯛ ꯌꯨꯝꯗꯨꯗ ꯆꯪꯈ꯭ꯔꯦ꯫ ꯃꯇꯝ ꯀꯨꯏꯅ ꯃꯤ ꯂꯩꯅꯔꯨꯗ꯭ꯔꯕ ꯌꯨꯝ ꯑꯣꯏꯕꯅ ꯌꯨꯝ ꯑꯗꯨ ꯑꯁꯨꯛꯀꯤ ꯃꯇꯤꯛ ꯃꯣꯠꯂꯤ꯫ ꯃꯤꯔꯥꯡꯅ ꯆꯠꯐꯝ ꯈꯪꯗꯕ ꯍꯥꯏꯕꯗꯨ ꯑꯣꯏꯔꯤ꯫ ꯑꯁꯨꯝ ꯂꯥꯛꯄꯅ ꯃꯊꯛꯇ ꯑꯁꯨꯝ ꯀꯥꯈꯠꯂꯛꯏ꯫ ꯅꯨꯃꯤꯗꯥꯡꯒꯤ ꯃꯇꯝꯁꯨ ꯑꯣꯏꯕꯅ ꯃꯐꯝꯗꯣ ꯑꯁꯨꯛꯀꯤ ꯃꯇꯤꯛ ꯃꯝꯂꯤ꯫ ꯈꯥꯕꯗꯤ ꯇꯣꯔꯆ ꯑꯃ ꯄꯥꯏꯗꯨꯅ ꯁ꯭ꯇꯤꯌꯥꯔꯗꯨꯗ ꯀꯥꯔꯛꯂꯤꯕꯅꯤ꯫ ꯑꯁꯨꯝ ꯄꯥꯔꯤꯅ ꯂꯝꯖꯤꯡꯗꯨꯅ ꯃꯊꯛꯇ ꯑꯁꯨꯝ ꯀꯥꯔꯛꯄꯗ ꯈ꯭ꯋꯥꯏꯗꯒꯤ ꯃꯊꯛ ꯊꯪꯕ ꯐ꯭ꯂꯣꯔ ꯑꯗꯨ ꯌꯧꯔꯕꯗ ꯄꯥꯔꯤꯅ ꯃꯐꯝ ꯑꯃꯗ ꯃꯈꯨꯠ ꯊꯤꯟꯗꯨꯅ ꯍꯥꯏꯔꯛꯏ, "ꯁꯥꯔ, ꯁ꯭ꯋꯥꯏꯁꯤꯗ ꯂꯣꯏꯅ ꯄꯩꯔꯒ ꯂꯩꯔꯕꯅꯤ꯫ ꯁꯥꯔ ꯆꯪꯗꯨꯅ ꯌꯦꯡꯕꯤꯌꯨꯅꯦ꯫" ꯁꯤ ꯍꯥꯏꯗꯨꯅ ꯈꯥꯕꯅ ꯄꯥꯔꯤꯒꯤ ꯃꯃꯥꯡ ꯊꯥꯗꯨꯅ ꯆꯠꯈꯤ꯫ ꯇꯟꯖꯥꯗꯨꯗ ꯄꯥꯔꯤꯅ ꯇꯨꯡꯗꯒꯤ ꯈꯥꯕꯕꯨ ꯂꯥꯛꯇꯅ ꯀꯥꯎꯊꯔꯛꯏ꯫ ꯑꯗꯨꯒ ꯄ꯭ꯔꯞ ꯄ꯭ꯔꯞ ꯆꯪꯁꯤꯟꯗꯨꯅ ꯈꯥꯕꯒꯤ ꯃꯈꯨꯠꯇ ꯁꯤꯔꯤꯕ ꯖꯟꯇ꯭ꯔꯗꯨ ꯇꯥꯞ ꯊꯥꯗꯠꯈ꯭ꯔꯦ꯫ ꯈꯥꯕ ꯑꯍꯟꯒꯤ ꯃꯇꯝꯒ ꯑꯣꯏꯔꯛꯄꯅꯤ, ꯄꯥꯔꯤꯅ ꯈꯪꯍꯧꯗꯅ ꯀꯥꯎꯊꯔꯛꯄꯗꯨꯗ ꯁꯣꯔ ꯉꯥꯏꯍꯥꯛ ꯊꯤꯡꯗꯨꯅ ꯂꯩ꯫ ꯖꯟꯇ꯭ꯔꯗꯨ ꯍꯦꯛ ꯃꯁꯥꯗꯒꯤ ꯊꯥꯗꯠꯈꯤꯕꯒ ꯈꯥꯕꯒꯤ ꯃꯈꯣꯡꯗꯨ ꯁꯛꯎꯗꯕ ꯀꯅꯥꯒꯨꯝꯕ ꯑꯃꯅ ꯇꯥ ꯄꯥꯏꯗꯨꯅ ꯃꯐꯝ ꯃꯔꯥꯡ ꯈꯪꯗꯅ ꯆꯤꯡꯗꯨꯅ ꯄꯨꯈ꯭ꯔꯦ꯫ ꯇꯧꯔꯤꯕꯗꯨ ꯄꯥꯔꯤ ꯅꯣꯛꯇꯨꯅ ꯌꯦꯡꯗꯨꯅ ꯂꯩ꯫ ꯑꯗꯨꯒ ꯃꯥꯗꯤ ꯁ꯭ꯇꯤꯌꯥꯔꯗꯨ ꯄ꯭ꯔꯞ ꯄ꯭ꯔꯞ ꯃꯈꯥꯗ ꯀꯨꯝꯊꯈ꯭ꯔꯦ꯫ ꯑꯗꯨꯒ ꯈꯥꯕꯒꯤ ꯂꯥꯛꯂꯤꯕ ꯑꯉꯥꯡꯁꯤꯡ ꯑꯗꯨꯒ ꯀꯔꯤ ꯀꯔꯤꯅꯣ ꯍꯥꯏꯖꯤꯟꯗꯨꯅ ꯋꯥꯔꯤ ꯁꯥꯗꯨꯅ ꯂꯩꯈ꯭ꯔꯦ꯫ ꯁꯣꯝꯗꯅ ꯈꯥꯕ ꯈꯪꯍꯧꯗꯅ ꯇꯧꯔꯛꯂꯤꯕꯗꯨꯗ ꯀꯟꯅ ꯀꯟꯅ ꯃꯥꯕꯨ ꯀꯟꯕꯤꯅꯕ ꯂꯥꯎꯖꯩ꯫ ꯑꯗꯨꯕꯨ ꯈꯪꯍꯧꯗꯦ, ꯃꯥꯒꯤ ꯃꯆꯤꯜꯗꯨ ꯈꯨꯖꯤꯟ ꯁꯥꯡꯂꯔꯕ ꯈꯨꯠ ꯑꯃꯅ ꯁꯤꯛꯇꯨꯅ ꯀꯟꯅ ꯃꯦꯟꯁꯤꯟꯗꯨꯅ ꯋꯥ ꯑꯃꯠꯇ ꯉꯥꯡꯕ ꯉꯝꯍꯟꯗꯅ ꯊꯝꯈ꯭ꯔꯦ꯫ ꯑꯗꯨꯒ ꯑꯃꯝꯕ ꯃꯔꯛ ꯑꯗꯨꯗ ꯄ꯭ꯔꯀꯥꯁꯀꯤ ꯈꯣꯟꯖꯦꯜꯅ ꯍꯧꯅ ꯍꯧꯅ ꯅꯣꯛꯄꯒꯤ ꯃꯈꯣꯜ ꯇꯥꯔꯛꯂꯤ꯫ ꯃꯈꯣꯜꯗꯨ ꯇꯥꯕꯗ ꯈꯥꯕ ꯑꯗꯨꯝ ꯈꯪꯂꯤ, ꯇꯧꯔꯤꯕꯁꯤ ꯄ꯭ꯔꯀꯥꯁꯀꯤ ꯊꯋꯥꯏꯅꯅꯤ ꯍꯥꯏꯕꯁꯤ꯫ ꯃꯗꯨ ꯈꯪꯂꯕꯗ ꯈꯥꯕ ꯀꯤꯅ ꯂꯥꯎꯕꯁꯨ ꯉꯝꯗ ꯀꯞꯄ ꯍꯧꯔꯛꯂꯤ꯫ ꯑꯗꯨꯕꯨ ꯇꯟꯖꯥꯗꯨꯗ ꯃꯥꯒꯤ ꯃꯃꯥꯡ ꯃꯅꯤꯡꯗ ꯃꯨꯁꯨꯛ ꯃꯨꯁꯨꯛ ꯃꯨꯕ ꯃꯤꯒꯤ ꯁꯕꯥꯟ ꯀꯌꯥ ꯑꯃ ꯄꯥꯏꯗꯨꯅ ꯂꯩꯕꯒꯨꯝ ꯃꯃꯤꯠꯇ ꯎꯔꯛꯏ꯫ ꯃꯇꯧꯗꯨꯗ ꯈꯥꯕ ꯃꯃꯤꯠ ꯌꯦꯡꯕ ꯉꯝꯗ ꯀꯟꯅ ꯎꯏꯁꯟꯗꯨꯅ ꯃꯄꯤ ꯑꯣꯔꯣ ꯑꯣꯔꯣ ꯇꯥꯅ ꯂꯩꯔꯤ꯫ ꯑꯗꯨꯕꯨ ꯑꯃꯨꯛ ꯁꯔꯨ ꯁꯔꯥꯡ ꯑꯣꯜꯂꯔꯕ ꯃꯈꯨꯠ ꯑꯃꯅ ꯃꯥꯒꯤ ꯃꯁꯝꯗꯨ ꯄꯥꯏꯗꯨꯅ ꯃꯅꯤꯡꯂꯣꯝꯗ ꯈꯪꯆꯤꯡ ꯆꯤꯡꯊꯔꯛꯄꯗ ꯃꯀꯣꯛꯇꯨ ꯂꯩꯃꯥꯏꯗ ꯁꯥꯐꯨ ꯀꯟꯅ ꯌꯩꯁꯤꯟꯗꯨꯅ ꯇꯥꯈ꯭ꯔꯦ꯫ ꯈꯥꯕ ꯃꯀꯣꯛꯇꯒꯤ ꯂꯦꯞꯄ ꯂꯩꯇꯅ ꯊꯣꯔꯛꯂꯤꯕ ꯏꯁꯤꯡꯗꯨꯗ ꯌꯦꯡꯂꯒ ꯀꯤꯅ ꯃꯁꯥ ꯄꯨꯝꯕ ꯇꯥꯁꯤꯟꯗꯨꯅ ꯍꯥꯏꯔꯛꯏ, "ꯑꯩ ꯂꯥꯜꯂꯤ ꯄ꯭ꯔꯀꯥꯁ, ꯑꯩ ꯂꯥꯜꯂꯤ꯫ ꯅꯪ ꯑꯩꯕꯨ ꯍꯥꯠꯀꯅꯨ, ꯑꯩ ꯂꯥꯟꯈ꯭ꯔꯦ꯫ ꯅꯪꯉꯣꯟꯗ ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯨ, ꯑꯩ ꯅꯪꯉꯣꯟꯗ ꯍꯥꯏꯖꯔꯤ꯫" ꯋꯥꯗꯨ ꯂꯣꯏꯕ ꯅꯪꯈꯤꯗ꯭ꯔꯦ꯫ ꯈꯥꯕꯒꯤ ꯃꯊꯕꯥꯛꯇꯨꯗ ꯁꯥꯐꯨ ꯀꯟꯅ ꯀꯥꯎꯔꯛꯏ꯫ ꯈꯥꯕ ꯃꯁꯥꯗꯨ ꯐꯅ ꯁꯥꯡꯅ ꯕꯦꯜꯀꯣꯅꯤ ꯑꯗꯨ ꯇꯝꯅ ꯄꯥꯏꯊꯣꯛꯇꯨꯅ ꯇꯥꯏ꯫ ꯍꯧꯖꯤꯛꯇꯤ ꯈꯥꯕ ꯃꯁꯥꯗꯨ ꯄꯨꯔꯥ ꯄꯣꯞ ꯇꯥꯔꯦ꯫ ꯍꯧꯒꯠꯄ ꯐꯥꯎꯕ ꯉꯝꯗ ꯃꯃꯤꯠꯇꯨ ꯇꯞꯅ ꯄꯥꯡꯉꯛꯄꯗ ꯃꯥꯒꯤ ꯃꯃꯥꯡꯗꯨꯗ ꯄ꯭ꯔꯀꯥꯁꯀꯤ ꯁꯛꯇꯝꯗꯨ ꯃꯀꯣꯛ ꯃꯃꯩ ꯑꯣꯟꯊꯣꯛꯇꯨꯅ ꯌꯨꯡꯂꯒ ꯂꯦꯞꯇꯨꯅ ꯂꯩꯔꯝꯃꯤ꯫ ꯃꯗꯨ ꯎꯕꯗ ꯈꯥꯕ ꯈꯪꯄ꯭ꯔꯦꯛ ꯈꯪꯗꯨꯅ ꯃꯃꯤꯠꯇꯨ ꯆꯦꯠꯅ ꯎꯏꯁꯜꯂꯤ꯫ ꯑꯗꯨꯒ ꯀꯟꯅ ꯀꯟꯅ ꯀꯞꯄꯛꯂꯤ꯫ ꯃꯇꯝꯗꯨꯗ ꯇꯥꯗꯨꯅ ꯂꯦꯡꯕ ꯉꯝꯗ ꯂꯩꯔꯤꯕ ꯃꯥꯒꯤ ꯃꯁꯥꯗꯨ ꯀꯅꯥꯒꯨꯝꯕ ꯑꯃꯅ ꯊꯥꯡꯒꯠꯂꯛꯄꯒꯨꯝ ꯃꯊꯛꯇ ꯇꯞꯅ ꯇꯞꯅ ꯄꯥꯏꯈꯠꯄ ꯍꯧꯔꯛꯂꯤ꯫ ꯃꯇꯧꯗꯨꯗ ꯈꯥꯕ ꯃꯁꯥꯗꯨ ꯄꯥꯈꯠꯄꯅ ꯀꯟꯅ ꯀꯟꯅ ꯂꯥꯎꯗꯨꯅ ꯃꯥꯕꯨ ꯀꯟꯕꯤꯅꯕ ꯍꯥꯏꯔꯤ꯫ ꯑꯗꯨꯕꯨ ꯂꯥꯎꯔꯤꯕꯗꯨ ꯍꯟꯗꯛꯇꯤ ꯃꯈꯥꯗ ꯂꯩꯔꯤꯕ ꯄꯥꯔꯤ ꯑꯃꯗꯤ ꯃꯥꯒꯤ ꯑꯉꯥꯡꯁꯤꯡ ꯑꯗꯨꯅ ꯇꯥꯔꯗꯨꯅ ꯃꯊꯛꯇ ꯃꯈꯣꯏ ꯂꯣꯏꯅ ꯌꯦꯡꯈꯠꯂꯛꯄꯗ ꯎꯔꯤ꯫ ꯑꯃꯝꯕ ꯃꯔꯛ ꯑꯗꯨꯗ ꯈꯥꯕꯒꯤ ꯃꯁꯥꯗꯨ ꯀꯅꯥꯒꯨꯝꯕ ꯑꯃꯅ ꯊꯥꯡꯒꯠꯇꯨꯅ ꯊꯝꯕꯒꯨꯝꯅ ꯃꯊꯛꯇ ꯄꯥꯏꯕꯒꯨꯝ ꯂꯩꯔꯤꯕꯗꯨ꯫ ꯃꯗꯨ ꯎꯕꯗ ꯃꯈꯣꯏꯗꯤ ꯀꯤꯕꯒ ꯉꯛꯄꯒ ꯄꯨꯟꯗꯨꯅ ꯌꯦꯡꯗꯨꯅ ꯂꯩꯔꯤ꯫ ꯑꯁꯣꯝꯗꯅ ꯈꯥꯕ ꯃꯥꯕꯨ ꯀꯟꯕꯤꯅꯕ ꯀꯟꯅ ꯀꯟꯅ ꯂꯥꯎꯕ ꯂꯦꯞꯇꯦ꯫ ꯑꯗꯨꯕꯨ ꯃꯥꯒꯤ ꯃꯅꯥꯛꯇ ꯄ꯭ꯔꯀꯥꯁꯀꯤ ꯊꯋꯥꯏꯗꯨꯁꯨ ꯁꯨꯝ ꯅꯛꯁꯤꯜꯂꯛꯇꯨꯅ ꯃꯊꯛꯇ ꯇꯥꯎꯗꯨꯅ ꯂꯩꯔꯤꯕ ꯈꯥꯕꯕꯨ ꯃꯈꯥꯗ ꯕꯨꯞ ꯊꯥꯗꯩ꯫ ꯑꯗꯨꯒ ꯊꯨꯅ ꯕꯦꯜꯀꯣꯅꯤ ꯑꯗꯨ ꯇꯝꯅ ꯁꯥꯐꯨ ꯀꯟꯅ ꯃꯤꯡꯁꯦꯜꯗꯨ ꯀꯥꯏꯗꯨꯅ ꯃꯈꯥꯗ ꯀꯥꯎꯊꯔꯛꯏ꯫ ꯊꯥꯏꯅ ꯄ꯭ꯔꯀꯥꯁꯅ ꯇꯧꯈꯤꯕꯗꯨꯒ ꯆꯞ ꯃꯥꯟꯅꯅ ꯈꯥꯕꯁꯨ ꯌꯥꯟꯗꯨꯅ ꯂꯩ꯫ ꯑꯗꯨꯕꯨ ꯄ꯭ꯔꯀꯥꯁꯀꯤ ꯊꯋꯥꯏꯗꯨꯅ ꯑꯀꯤꯕ ꯁꯛꯇꯝꯗ ꯃꯉꯣꯟꯗ ꯆꯦꯞꯊꯗꯨꯅ ꯌꯦꯡꯂꯒ ꯂꯩꯔꯤꯕꯗꯨ ꯎꯕꯗ ꯈꯥꯕ ꯀꯤꯃꯟꯗꯨꯅ ꯃꯈꯥꯗ ꯇꯥꯈ꯭ꯔꯦ꯫ ꯄꯥꯔꯤ ꯑꯃꯗꯤ ꯂꯩꯔꯤꯕ ꯑꯉꯥꯡꯁꯤꯡ ꯑꯗꯨꯁꯨ ꯉꯁꯥꯏꯗꯒꯤ ꯃꯊꯛꯇ ꯌꯦꯡꯗꯨꯅ ꯂꯩꯔꯤꯕꯅꯤ꯫ ꯃꯈꯣꯏꯅꯁꯨ ꯈꯥꯕꯒꯤ ꯃꯅꯥꯛꯇ ꯃꯃꯤ ꯁꯥꯃꯤ ꯑꯣꯏꯅ ꯇꯧꯕ ꯃꯤꯒꯤ ꯁꯕꯥꯜ ꯑꯃ ꯂꯦꯞꯇꯨꯅ ꯂꯩꯔꯤꯕꯗꯨ ꯎꯕꯅ ꯀꯤꯅ ꯌꯦꯡꯗꯨꯅ ꯂꯩꯔꯤꯉꯩ, ꯈꯪꯍꯧꯗꯅ ꯈꯥꯕꯅ ꯃꯊꯛꯇꯒꯤ ꯇꯥꯔꯛꯄꯗꯨꯗ ꯑꯉꯥꯡꯁꯤꯡ ꯑꯗꯨꯗꯤ ꯄꯥꯈꯠꯇꯨꯅ ꯈꯥꯕꯒꯤ ꯃꯅꯥꯛ ꯇꯝꯅ ꯆꯦꯟꯁꯤꯜꯂꯤ꯫ ꯑꯗꯨꯕꯨ ꯄꯥꯔꯤꯗꯤ ꯃꯊꯛꯇ ꯌꯦꯡꯗꯨꯅ ꯂꯩ꯫ ꯑꯗꯨꯒ ꯃꯃꯣꯟ ꯅꯣꯛꯂꯝꯂꯒ ꯃꯍꯥꯛ ꯈꯥꯕꯅ ꯁꯤꯗꯨꯅ ꯇꯥꯔꯤꯕꯗꯨ ꯍꯟꯅ ꯐꯥꯎꯕ ꯌꯦꯡꯉꯝꯗꯅ ꯆꯠꯈꯤ꯫ ꯃꯌꯨꯝ ꯌꯧꯔꯕꯗ ꯄꯥꯔꯤ ꯀꯅꯥꯁꯨ ꯂꯩꯇ꯭ꯔꯕ ꯏꯆꯤꯛ ꯆꯤꯛꯂꯕ ꯌꯨꯝꯗꯨꯗ ꯆꯪꯉꯛꯏ꯫ ꯑꯗꯨꯒ ꯃꯥꯡꯒꯣꯜꯒꯤ ꯐꯛꯂꯥꯡꯗ ꯊꯦꯠꯇꯨꯅ ꯂꯩꯔꯤꯕ ꯃꯄꯨ ꯃꯕꯣꯛ ꯑꯃꯗꯤ ꯃꯃꯥ ꯃꯄꯥꯒꯤ ꯂꯩ ꯄꯔꯦꯡ ꯑꯃꯃꯝ ꯁꯤꯔꯤꯕ ꯐꯣꯇꯣꯁꯤꯡ ꯑꯗꯨꯗ ꯌꯦꯡꯗꯨꯅ ꯃꯃꯤꯠꯇ ꯃꯄꯤ ꯏꯔꯥ ꯆꯦꯟꯗꯨꯅ ꯂꯩ꯫ ꯑꯗꯨꯒ ꯑꯃꯨꯛ ꯃꯄꯥ ꯄ꯭ꯔꯀꯥꯁꯀꯤ ꯐꯣꯇꯣꯗꯨꯗ ꯃꯈꯨꯠꯅ ꯅꯨꯡꯁꯤꯅ ꯅꯥꯟꯗꯨꯅ ꯄꯦꯟꯗꯅ ꯀꯞꯂꯒ ꯍꯥꯏꯖꯔꯛꯏ, "ꯕꯕꯥ, ꯅꯪꯗꯤ ꯊꯧꯅꯥ ꯐꯕ, ꯅꯆꯥ ꯑꯩꯕꯨ ꯅꯣꯡꯃꯇ ꯑꯋꯥꯕ ꯃꯆꯦꯠ ꯑꯃꯠꯇ ꯎꯠꯇꯅ ꯏꯃꯥ ꯂꯩꯇꯕꯒꯤ ꯑꯋꯥꯕ ꯈꯪꯍꯟꯗ ꯌꯣꯛꯄꯤꯔꯛꯄ ꯑꯩꯒꯤ ꯕꯕꯥꯕꯨ ꯑꯩꯉꯣꯟꯗꯒꯤ ꯁꯦꯠꯇꯨꯅ ꯄꯨꯈꯤꯕ ꯃꯤꯁꯛꯇꯣ ꯂꯃꯟ ꯈꯨꯝꯕꯗ ꯅꯆꯥꯅ ꯕꯕꯥꯒꯤ ꯃꯇꯦꯡ ꯈꯖꯤꯛꯇꯪ ꯑꯣꯏꯔꯕꯁꯨ ꯄꯥꯡꯕ ꯉꯝꯕꯁꯤꯅ ꯕꯕꯥꯒꯤ ꯊꯋꯥꯏꯅ ꯄꯦꯟꯕꯤꯗꯨꯅ ꯉꯁꯤꯗꯒꯤꯗꯤ ꯏꯃꯥꯒ ꯄꯨꯟꯅ ꯂꯥꯏꯔꯝꯂꯦꯟꯗ ꯅꯨꯡꯉꯥꯏꯅ ꯂꯩꯔꯣꯀꯣ ꯕꯕꯥ꯫" ꯃꯇꯥꯡ ꯑꯁꯤꯗ ꯑꯩꯒꯤ ꯕꯕꯥ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫